ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯣꯏꯔꯝꯖꯔꯤ꯫ ꯉꯁꯤꯁꯨ ꯃꯍꯧꯁꯥꯒꯨꯝꯅ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯦ꯫ ꯋꯥꯔꯤ ꯑꯁꯤꯕꯨ ꯊꯥꯕꯤꯔꯛꯄꯅ ꯇꯤꯅꯥ ꯊꯣꯛꯆꯣꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯃꯇꯝ ꯑꯃꯒꯤ ꯋꯥꯔꯤꯅꯤ꯫ ꯑꯉꯟꯕ ꯑꯌꯨꯛꯀꯤ ꯃꯇꯝꯅꯤ꯫ ꯊꯔꯣ ꯃꯆꯤꯟꯗ ꯏꯁꯧ ꯀꯟꯅ ꯇꯧꯅ ꯇꯧꯅ ꯇꯨꯜꯁꯤꯕꯣꯡ ꯑꯀꯣꯏꯕꯗꯨ ꯋꯥꯏ ꯇꯩꯔꯤ꯫ ꯊꯔꯣ ꯑꯩꯅꯕꯨ ꯇꯧꯔꯗꯤ ꯑꯗꯨꯝ ꯊꯕꯛ ꯈꯨꯗꯤꯡꯃꯛꯁꯦ ꯑꯔꯦꯝꯕ ꯇꯥꯔꯗꯝꯅꯦ꯫ ꯑꯃ ꯇꯧ ꯌꯥꯔꯣꯏ, ꯑꯃ ꯇꯧ ꯌꯥꯔꯣꯏ꯫ ꯏꯃꯥ ꯐꯪꯉꯤ, ꯊꯕꯛꯁꯦ ꯀꯅꯥꯝꯇ ꯇꯧꯅꯤꯡꯗꯦ꯫ ꯏꯄꯥ ꯐꯪꯉꯤ, ꯏꯕꯨꯡ ꯐꯪꯉꯤ, ꯂꯣꯏꯅ ꯆꯞ ꯃꯥꯟꯅꯩ꯫ ꯑꯃꯅ ꯍꯦꯟꯗꯦ, ꯑꯃꯅ ꯇꯥꯗꯦ, ꯂꯣꯏꯅ ꯆꯞ ꯃꯥꯟꯅꯩ ꯍꯥꯏꯁꯤꯅꯦ ꯑꯩꯅ꯫ ꯄꯨꯔꯥ ꯅꯨꯃꯤꯠꯅ ꯋꯥꯇꯣꯟ ꯌꯧꯗ꯭ꯔꯤꯐꯥꯎ, ꯍꯧꯖꯤꯛ ꯐꯥꯎꯕꯗ ꯑꯩꯈꯣꯏ ꯏꯃꯨꯡꯒꯤ ꯃꯤꯁꯤꯡꯁꯤꯗꯤꯅꯦ, ꯑꯍꯤꯡ ꯑꯃꯒꯨꯝ ꯂꯣꯏꯅ ꯇꯨꯡꯈꯨꯟ ꯇꯥꯟꯗꯅ ꯂꯦꯜꯂꯤꯕ꯫ ꯀꯅꯥꯝꯇ ꯍꯧꯒꯠꯇ꯭ꯔꯤꯕ ꯌꯦꯡꯉꯣ ꯍꯥꯏꯕꯅꯤꯗ꯫ ꯂꯣꯏ ꯁꯤꯔꯕ ꯈꯪꯗꯦꯕ꯫ ꯃꯣꯏꯁꯤꯡꯁꯦ ꯂꯣꯏꯅ ꯁꯤꯔꯝꯃꯗꯤ ꯊꯔꯣ ꯑꯩꯁꯦ ꯏꯅꯤꯡ ꯇꯝꯅ ꯅꯨꯡꯉꯥꯏꯔꯅꯤꯗ꯫ ꯑꯩ ꯍꯥꯏꯔꯤꯁꯤꯅꯤ꯫ ꯂꯩꯁꯥꯕꯤ ꯑꯣꯏꯅ ꯍꯅꯨꯕꯤ ꯑꯣꯏꯔꯣ ꯇꯝꯃ ꯃꯥꯜꯂꯦ꯫ ꯄꯦꯜꯂꯕꯅꯦ ꯍꯥꯏꯔꯤꯁꯤꯅꯤ꯫ ꯑꯩꯗꯤꯅꯦ, ꯄꯨꯡ ꯄꯦꯟ ꯍꯦꯛ ꯄꯦꯜꯂꯦ꯫ ꯑꯩ ꯍꯩ ꯆꯥꯕꯒꯨꯝ ꯄꯦꯜꯂꯦ ꯍꯥꯏꯁꯤꯅꯤꯀꯣ ꯑꯩ꯫ ꯊꯔꯣ ꯃꯈꯅꯥꯎꯗꯨ ꯀꯪꯕ ꯃꯈꯩ ꯄꯦꯟꯅ ꯏꯁꯧ ꯂꯥꯡꯂꯤ꯫ ꯃꯇꯥꯡꯗꯨꯗ ꯊꯔꯣꯒꯤ ꯃꯃꯥ ꯇꯥꯊꯣꯠꯄꯤ ꯊꯣꯛꯂꯛꯂꯒ, "ꯍꯥꯏ ꯊꯔꯣ, ꯑꯌꯨꯛ ꯌꯦꯟꯗꯥ ꯑꯉꯟꯕꯁꯤꯗ ꯅꯨꯡꯁꯤꯔꯕ ꯁꯨꯔ ꯀꯌꯥꯒ ꯂꯣꯏꯅꯅ ꯇꯥꯅꯤꯡꯗ꯭ꯔꯕ ꯈꯨꯅꯨꯡ ꯏꯁꯩ ꯁꯛꯂꯝꯂꯤꯕꯁꯤꯕꯨ ꯀꯔꯤꯒꯤꯅꯣ?" "ꯏꯃꯥ, ꯍꯧꯖꯤꯛꯇ ꯍꯧꯒꯠꯂꯛꯂꯒ ꯑꯩꯉꯣꯟꯗ ꯋꯥ ꯌꯥꯝꯅ ꯉꯥꯡꯂꯛꯀꯅꯨꯀꯣ꯫ ꯑꯩ ꯈꯣꯏꯗꯧꯅ ꯈꯣꯏꯗꯧ ꯁꯥꯎꯒꯠꯄꯅꯦ꯫ ꯏꯃꯥꯗ ꯂꯣꯏꯅ ꯇꯥꯏꯅꯖꯔꯛꯀꯅꯤꯀꯣ꯫ ꯇꯨꯃꯤꯟ ꯂꯩꯖꯧ꯫" "ꯃꯁꯤꯒꯤ ꯂꯩꯁꯥꯕꯤꯁꯤꯗꯤ ꯄꯨꯔꯥ ꯃꯇꯥ ꯑꯃꯅꯤꯅ꯫ ꯑꯩꯅ ꯍꯥꯏꯗꯤ, ꯅꯪꯅ ꯁꯛꯂꯝꯂꯤꯕ ꯏꯁꯩꯗꯣ ꯁꯨꯔ ꯇꯥꯏ, ꯐꯖꯩ ꯍꯥꯏꯕꯅꯦ꯫ ꯑꯗ ꯁꯥꯎꯔꯤꯕ ꯅꯪꯁꯤ ꯏꯕꯦꯝꯃ ꯑꯉꯛꯄꯅꯤꯍꯦ, ꯑꯉꯛꯄ꯫" "ꯌꯥꯔꯦꯗ ꯏꯃꯥꯅ, ꯇꯨꯃꯤꯟꯅ ꯂꯩꯍꯧꯔꯣꯗ꯫ ꯍꯧꯖꯤꯛꯇ ꯍꯧꯒꯠꯂꯛꯂꯒ ꯋꯥ ꯑꯣꯟꯊꯣꯛꯅ ꯌꯥꯝ ꯉꯥꯡꯂꯛꯀꯅꯨꯕ꯫ ꯑꯩ ꯋꯥ ꯃꯌꯥꯝ ꯑꯃ ꯉꯥꯡꯅꯕꯁꯦ ꯑꯩ ꯍꯩꯅꯗꯦꯕ꯫" "ꯑꯣ, ꯑꯩꯅ ꯍꯦꯟꯅ ꯇꯟꯖꯈ꯭ꯔꯦ꯫ ꯂꯩꯁꯥꯕꯤ ꯆꯤꯟꯒꯟꯕꯤ ꯅꯪꯒꯅꯦ ꯉꯥꯡꯅꯗꯣꯏꯁꯦ ꯏꯕꯦꯝꯃ꯫ ꯂꯩꯁꯥꯕꯤ ꯆꯤꯟꯒꯟꯕꯤ ꯑꯩꯅꯅꯦ ꯏꯃꯨꯡ ꯑꯁꯤ ꯄꯨꯔꯤꯁꯦ꯫ ꯀꯥꯎꯅꯨꯀꯣ ꯏꯃꯥꯅ꯫ ꯍꯧꯖꯤꯛꯇ ꯏꯔꯦꯟꯅ ꯍꯧꯒꯠꯂꯛꯂꯦ ꯍꯥꯏꯔꯒ ꯃꯅꯦꯝ ꯑꯐꯕꯤ, ꯈꯣꯡꯒꯨꯜ ꯇꯥꯕꯤ, ꯑꯔꯦꯝꯕꯤ ꯁꯥꯗꯅ ꯋꯥ ꯌꯥꯝ ꯉꯥꯡꯂꯛꯀꯅꯨꯀꯣ꯫ ꯉꯥꯡꯂꯛꯀꯅꯨ ꯍꯥꯏꯔꯤꯁꯤꯅꯦ ꯑꯩ, ꯑꯩ ꯇꯥꯅꯤꯡꯗꯦꯕ꯫" "ꯍꯣ, ꯑꯩ ꯉꯥꯡꯖꯔꯔꯣꯏ꯫ ꯉꯥꯡꯖꯔꯔꯣꯏꯌꯦꯕ ꯑꯩ ꯇꯨꯃꯤꯟꯅ ꯑꯗꯨꯝ ꯂꯩꯖꯔꯒꯦ꯫ ꯀꯤꯕꯨ ꯀꯤ, ꯂꯩꯁꯥꯕꯤꯅꯤ ꯑꯁꯤꯕꯨ꯫ ꯃꯆꯤꯟ ꯑꯁꯨꯛ ꯀꯟꯕꯁꯤꯕꯨ꯫ ꯏꯃꯥꯅ ꯄꯣꯛꯄꯗꯒꯤ ꯍꯦꯛ ꯊꯦꯡꯅꯖꯔꯛꯇ꯭ꯔꯤ ꯍꯥꯏꯕꯅꯤꯗ꯫ ꯀꯔꯤ? ꯑꯩꯕꯨ ꯆꯤꯟ ꯀꯜꯂꯦ ꯀꯥꯏꯅ ꯁꯥꯎꯅꯤꯡꯂꯤꯕ? ꯍꯥ? ꯁꯥꯎꯅꯤꯡꯂꯤꯅꯦꯕ ꯅꯣꯏꯒꯤꯁꯦ? ꯆꯤꯟ ꯀꯟꯅꯕ ꯅꯣꯏ ꯃꯌꯥꯝꯅ ꯑꯩꯉꯣꯟꯗ ꯕꯥꯔꯇꯣꯟ ꯇꯧꯔꯤꯕ ꯅꯠꯇ꯭ꯔꯣ? ꯑꯗꯨꯒ ꯂꯩꯁꯥꯕꯤ ꯆꯤꯟꯒꯟꯕꯤ ꯀꯥꯏꯅ꯫ ꯃꯀꯣꯛꯁꯤꯡꯁꯤꯗ ꯀꯔꯤꯃꯠꯇ ꯈꯟꯊꯗꯕꯅꯦ ꯃꯣꯏꯗꯤ꯫ ꯃꯣꯏꯅ ꯇꯧꯒꯦ ꯇꯧꯍꯜꯂꯒ ꯊꯕꯛꯁꯨ ꯑꯩꯅ ꯂꯣꯏꯅ ꯇꯧꯕ, ꯑꯗꯨꯒ ꯃꯅꯥ ꯊꯥꯕꯤꯕꯒꯤ ꯃꯍꯨꯠꯇ ꯑꯩꯉꯣꯟꯗ ꯂꯩꯁꯥꯕꯤ ꯆꯤꯟꯒꯟꯕꯤꯁꯨ ꯑꯃꯨꯛ ꯇꯥꯍꯟꯕ꯫ ꯗꯥ ꯊꯣꯠꯄꯤ ꯃꯥꯅ ꯋꯥ ꯑꯃ ꯉꯥꯡꯕꯗ ꯃꯆꯥꯅꯨꯄꯤꯅ ꯄꯥꯎꯈꯨꯝ ꯂꯤꯁꯤꯡ ꯂꯤꯁꯤꯡ ꯄꯤꯔꯛꯄꯗꯨꯗ, "ꯍꯣ, ꯌꯥꯔꯦꯁꯦ, ꯌꯥꯔꯦꯁꯦ, ꯑꯩꯅ ꯂꯥꯟꯕꯅꯤꯁꯦ꯫ ꯏꯃꯥꯅ ꯂꯥꯟꯕ꯫ ꯃꯆꯤꯟ ꯑꯁꯨꯛ ꯀꯟꯕꯁꯤꯕꯨ꯫ ꯑꯩ ꯃꯥꯒꯤ ꯃꯆꯤꯟ ꯑꯁꯦ ꯃꯤꯅ ꯁꯅꯥ ꯂꯨꯄꯥ ꯈꯧꯖꯥꯎ ꯈꯧꯖꯥꯎ ꯄꯤꯒꯦ ꯍꯥꯏꯔꯁꯨꯅꯦ, ꯑꯩꯅ ꯄꯥꯟꯅꯕ ꯉꯝꯖꯔꯣꯏ, ꯁꯨꯛꯉꯝ ꯍꯦꯛ ꯉꯝꯖꯔꯔꯣꯏꯕ ꯑꯩ꯫" ꯊꯔꯣ ꯃꯃꯥꯒꯤ ꯀꯔꯦꯝꯅꯕ ꯎꯁꯤꯠꯇꯕ ꯃꯥꯟꯕ ꯋꯥꯉꯥꯡ ꯑꯗꯨꯗ ꯁꯥꯎꯅ ꯁꯞꯇ꯭ꯔ ꯑꯃꯒ ꯂꯣꯏꯅꯅ, "ꯏꯃꯥ, ꯈꯨꯠꯇ ꯄꯥꯏꯔꯤꯕ ꯅꯨꯔꯥꯁꯤꯅ ꯊꯣꯝꯂꯛꯀꯅꯤ꯫ ꯌꯥꯝ ꯊꯨꯅ ꯆꯪꯂꯒ ꯅꯁꯥꯗꯣ ꯁꯦꯡꯗꯣꯛꯎꯔꯣ ꯆꯠꯂꯣ꯫ ꯅꯁꯛꯇꯣ ꯌꯥꯝ ꯌꯦꯡꯅꯤꯡꯗ꯭ꯔꯦ꯫ ꯁꯨꯖꯥ ꯃꯅꯝ ꯅꯝꯕꯤꯁꯤꯡꯁꯤꯗꯤ꯫" ꯗꯥ ꯊꯣꯠꯄꯤ ꯃꯆꯥꯅꯨꯄꯤꯅ ꯑꯁꯨꯝꯅ ꯉꯥꯡꯂꯛꯄ ꯑꯁꯤꯗ ꯃꯥꯅ ꯊꯣꯛꯄ ꯑꯃ ꯉꯥꯡ ꯉꯥꯡꯗꯨꯅ ꯆꯪꯈ꯭ꯔꯦ꯫ ꯊꯔꯣꯁꯨ ꯃꯥꯅ ꯊꯣꯛꯄ ꯑꯃ ꯏꯁꯧ ꯂꯥꯡꯗꯨꯅ ꯂꯩꯍꯧꯏ꯫ ꯇꯥꯟꯖꯥꯗꯨꯗ ꯃꯄꯥ ꯕꯣꯔꯖꯥꯎ ꯊꯣꯛꯂꯛꯇꯨꯅ ꯃꯆꯥꯅꯨꯄꯤꯗ, "ꯑꯣ ꯏꯄꯥꯒꯤ ꯏꯕꯦꯝꯃ!" ꯊꯔꯣ ꯃꯃꯥꯒ ꯏꯁꯧ ꯂꯥꯡꯅꯕꯒꯤ ꯁꯥꯎꯅꯤꯡ ꯁꯥꯎꯅꯤꯡ ꯂꯩꯔꯝꯕꯒ ꯃꯄꯥꯅ ꯑꯃꯨꯛ ꯀꯧꯔꯛꯄ ꯑꯗꯨꯗ ꯊꯔꯣ ꯁꯥꯎꯅꯤꯡꯅ ꯃꯁꯥ ꯃꯊꯟꯇ ꯄ꯭ꯔꯣꯛ ꯄ꯭ꯔꯣꯛ ꯆꯥꯛꯅ, "ꯑꯩꯗꯤꯕꯀꯣ ꯑꯃꯨꯛ ꯀꯧꯔꯛꯑꯦꯕꯁꯦ꯫ ꯑꯩ ꯈꯣꯏꯗꯧꯁꯦ ꯁꯥꯎꯒꯠꯂꯛꯄꯅꯤ ꯌꯦꯡꯉꯨꯀꯣ ꯁꯨꯝ꯫" ꯑꯁꯨꯝꯅ ꯃꯁꯥ ꯃꯊꯟꯇ ꯁꯣꯟꯖꯗꯨꯅ ꯃꯄꯥꯅ ꯀꯧꯔꯤꯕꯗꯨ ꯈꯨꯝꯃꯤ꯫ "ꯄꯥꯕ, ꯀꯩꯗꯧꯔꯦ ꯑꯃꯨꯛ? ꯈꯣꯟꯗꯥꯁꯤꯗꯤ꯫" "ꯀꯩꯅꯣ ꯄꯥꯕ? ꯍꯥꯏꯗꯧꯗꯣ ꯍꯥꯏꯔꯣ꯫ ꯑꯩ ꯊꯕꯛ ꯌꯥꯝ ꯂꯩꯕꯖꯥꯠꯅꯤ꯫ ꯏꯃꯨꯡꯒꯤ ꯃꯤꯔꯦꯝꯁꯤꯡꯁꯦ ꯑꯁꯤꯒꯨꯝꯕ ꯅꯠꯇꯦ ꯑꯩ꯫" "ꯍꯥꯏꯗꯧꯒ ꯇꯜꯂꯦ ꯑꯋꯣꯏꯕ꯫ ꯏꯆꯥꯅꯨꯄꯤꯅꯤ ꯑꯁꯤꯕꯨ꯫ ꯅꯣꯡꯉꯥꯟꯕꯗꯒꯤ ꯅꯨꯃꯤꯠ ꯇꯥꯕ ꯐꯥꯎ ꯏꯁꯧꯗ ꯑꯗꯨꯝ ꯇꯧ ꯂꯩ ꯍꯥꯏꯕꯅꯤꯗ꯫ ꯋꯥ ꯑꯃꯇ ꯍꯥꯏꯔꯨꯕ ꯌꯥꯕ ꯅꯠꯇꯦ꯫ ꯁꯪ ꯁꯪꯗꯅ ꯃꯊꯤ ꯆꯤꯇꯤꯗ ꯈꯥꯛꯏ꯫" "ꯄꯥꯕ, ꯅꯪ ꯀꯩꯗꯧꯔꯒꯦ? ꯍꯥꯏꯗꯨꯗꯣ ꯀꯣꯛ ꯍꯥꯏꯔꯛꯑꯣ ꯍꯥꯏꯕꯅꯦ꯫ ꯍꯥꯏꯅꯕ ꯂꯩꯇ꯭ꯔꯗꯤꯅꯦ, ꯄꯪꯀꯧ ꯀꯧꯔꯛꯀꯅꯨ꯫ ꯑꯩ ꯋꯥꯈꯜꯁꯦ ꯁꯥꯟꯇꯤꯗ ꯑꯝꯇ ꯋꯥꯏ ꯁꯪꯅ ꯂꯩꯒꯦ꯫" ꯑꯁꯨꯝꯅ ꯍꯥꯏꯗꯨꯅ ꯊꯔꯣ ꯋꯥꯏ ꯇꯩꯔꯤꯕ ꯑꯗꯨ ꯂꯣꯏꯁꯤꯟꯗꯨꯅ ꯃꯅꯤꯡꯗ ꯆꯠꯈꯤꯒꯦ ꯍꯥꯏꯅ ꯇꯧꯏ꯫ ꯃꯇꯧꯗꯨꯗ ꯕꯣꯔꯖꯥꯎꯅ, "ꯉꯥꯏꯈꯣꯅꯦ ꯅꯪꯕꯨ ꯏꯕꯦꯝꯃ, ꯏꯄꯥ ꯅꯪꯉꯣꯟꯗ ꯀꯩꯅꯣꯝꯇ ꯍꯥꯏꯒꯦꯅꯦ꯫" "ꯋꯥꯗꯤ ꯁꯨꯛꯍꯥꯏ ꯍꯥꯏꯗꯦ, ꯉꯁꯥꯏꯗꯒꯤ ꯅꯨꯄꯤ ꯁꯥꯗꯅ ꯄꯩꯗꯅ ꯃꯨꯔꯨꯝ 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 ꯁꯣꯟꯗꯅ ꯂꯩ ꯅꯠꯇ꯭ꯔꯣ? ꯅꯣꯏ ꯑꯗꯨꯃꯥꯏꯅ ꯇꯧꯕꯗꯣ, ꯅꯣꯏꯗꯤ ꯃꯤꯔꯦꯝꯅꯤꯅ ꯐꯩꯌꯦꯕ꯫ ꯑꯩꯗꯤ ꯊꯕꯛꯅꯅꯦ, ꯉꯥꯏꯍꯥꯛꯇꯐꯥꯎ ꯐꯝꯒꯦ ꯍꯥꯏꯕꯁꯦ ꯁꯪꯗ꯭ꯔꯦ ꯍꯥꯏꯕ, ꯈꯪꯉꯕ? ꯃꯤꯔꯦꯝ ꯅꯣꯏ ꯃꯌꯥꯝꯒꯤ ꯍꯣꯠꯅꯕꯗ꯫ ꯑꯩꯅ ꯍꯥꯏꯗꯧꯔꯤꯕ ꯋꯥꯁꯤꯒ ꯈꯨꯝꯗꯣꯔꯛꯂꯤꯕꯁꯤꯒ ꯑꯩꯗꯤ ꯑꯣꯟꯊꯣꯛ ꯇꯟꯈ꯭ꯔꯦꯗ꯫ ꯏꯆꯥꯅꯤ ꯍꯥꯏꯕꯩ ꯋꯥꯅꯤ, ꯑꯆꯨꯝ ꯑꯆꯨꯝꯕ ꯗꯣꯡ ꯗꯣꯡ ꯉꯥꯡꯕꯅꯤ, ꯊꯃꯣꯏꯁꯤꯗ ꯗꯤꯡ ꯗꯤꯡ ꯍꯦꯛꯇ ꯄꯥꯜꯂꯦꯕ꯫ ꯑꯁꯨꯝꯅ ꯕꯣꯔꯖꯥꯎ ꯃꯨꯔꯨꯝ ꯃꯨꯔꯨꯝ ꯁꯣꯜꯂꯒ ꯂꯠ ꯂꯠ ꯇꯧꯅ ꯃꯆꯥꯅꯨꯄꯤꯗ, "ꯏꯕꯦꯝꯃ, ꯑꯩ ꯏꯄꯥꯁꯤ ꯈꯨꯠꯇ ꯁꯤꯀꯤ ꯑꯃꯐꯥꯎ ꯌꯥꯎꯗ꯭ꯔꯦꯅꯦ꯫" ꯕꯣꯔꯖꯥꯎ ꯋꯥꯒ ꯍꯥꯏꯕ ꯂꯣꯏꯕ ꯅꯪꯗꯦ꯫ "ꯄꯥꯕ, ꯊꯕꯛꯇꯤ ꯃꯅꯥ ꯑꯃꯠꯇ ꯁꯨꯗꯅ ꯂꯥꯏꯔꯩꯄꯥꯛꯇ ꯏꯕꯣꯛꯀ ꯏꯄꯨꯒꯅ ꯁꯅꯥ ꯈꯥꯎꯖꯥꯎ, ꯁꯦꯜ, ꯁꯅꯥ ꯂꯨꯄꯥ ꯃꯌꯥꯝ ꯑꯃ ꯗꯨꯞ ꯗꯨꯞ ꯊꯥꯗꯔꯛꯎꯌꯦ꯫ ꯊꯕꯛ ꯁꯨꯗ꯭ꯔꯕꯅꯤꯅ ꯁꯦꯜꯗꯤ ꯂꯩꯇ ꯇꯥꯕ꯫ ꯑꯔꯦꯝꯕꯗ ꯀꯅꯥ ꯑꯃꯠꯇꯅ ꯅꯪꯉꯣꯟꯗ ꯁꯦꯜ ꯁꯤꯀꯤ ꯑꯃꯐꯥꯎ ꯄꯤꯔꯛꯂꯣꯏ, ꯈꯪꯉꯕ?" "ꯏꯄꯥꯒꯤ ꯏꯕꯦꯝꯃ ꯅꯨꯡꯁꯤꯕꯤ, ꯅꯪꯕꯨ ꯅꯪꯒꯤ ꯄꯥꯕꯨꯡꯅ ꯍꯥꯏꯔꯤꯕ ꯋꯥꯁꯤ ꯑꯃꯨꯛꯇꯗꯤ ꯂꯣꯏꯐꯥꯎ ꯇꯥꯈꯣ ꯀꯩꯗꯧꯒꯦ? ꯑꯗꯨꯒ ꯉꯥꯡꯒꯦ ꯍꯥꯏꯔꯁꯨ ꯉꯥꯡꯉꯣꯕ꯫" "ꯄꯥꯕ, ꯅꯨꯡꯗꯤ ꯅꯨꯡꯁꯤꯗꯅ ꯌꯥꯔꯦ, ꯑꯝꯇ ꯅꯨꯡꯁꯤꯕ ꯁꯥꯔꯅꯨ꯫ ꯑꯩ ꯂꯣꯏ ꯈꯪꯕꯖꯥꯠꯅꯤ꯫ ꯅꯣꯏ ꯅꯊꯤꯕ ꯑꯣꯏꯅ ꯈꯪꯉꯦꯕ ꯅꯣꯏ꯫" "ꯌꯥꯔꯦꯗ ꯏꯕꯦꯝꯃ, ꯂꯦꯞꯄꯨ꯫ ꯑꯩ ꯏꯄꯥ ꯇꯥꯕ ꯉꯝꯗ꯭ꯔꯦ꯫ ꯑꯩ ꯅꯪꯉꯣꯟꯗ ꯁꯦꯜ ꯈꯔ ꯍꯪꯒꯦ ꯇꯧꯕꯅꯤ꯫ ꯑꯩ ꯌꯥꯔꯦ, ꯌꯥꯔꯦ, ꯌꯥꯔꯦ꯫ ꯁꯦꯜꯒ ꯑꯃꯠꯇ ꯄꯥꯝꯖꯗ꯭ꯔꯦ, ꯑꯣꯛꯂꯦ꯫" ꯑꯁꯨꯝꯅ ꯍꯥꯏꯗꯨꯅ ꯕꯣꯔꯖꯥꯎ ꯃꯃꯥꯏꯗꯨ ꯂꯩꯊꯣꯛꯇꯨꯅ ꯈꯔ ꯈꯖꯤꯛ ꯅꯨꯡꯉꯥꯏꯇꯕꯒꯤ ꯁꯛꯐꯝꯗ ꯆꯠꯈꯤꯒꯦ ꯇꯧꯏ꯫ ꯃꯇꯧꯗꯨ ꯊꯔꯣ ꯅꯨꯡꯉꯥꯏꯇ꯭ꯔꯗꯨꯅ, "ꯄꯥꯕ, ꯁꯦꯜꯕꯨ ꯀꯌꯥꯅꯣ?" ꯊꯔꯣꯅ ꯁꯦꯜ ꯄꯜꯂꯛꯄ ꯑꯗꯨꯗ ꯃꯄꯨꯛꯅꯤꯡꯗꯗꯤ ꯍꯔꯥꯎꯔꯕꯅꯤ ꯕꯣꯔꯖꯥꯎ꯫ ꯑꯗꯨꯕꯨ ꯂꯣꯠꯁꯤꯟꯗꯨꯅ ꯊꯝꯃꯤ꯫ ꯃꯄꯥꯜ ꯊꯣꯡꯗ ꯎꯠꯊꯣꯛꯇ ꯁꯛꯐꯝ ꯍꯣꯡꯗ ꯃꯆꯥꯅꯨꯄꯤꯗ ꯑꯁꯨꯝꯅ ꯍꯥꯏꯔꯛꯏ, "ꯌꯥꯔꯅꯤꯗ꯫" "ꯑꯁ, ꯌꯥꯔꯦꯕ ꯄꯥꯕ, ꯀꯣꯛ ꯍꯥꯏꯔꯛꯑꯣ꯫ ꯅꯨꯄꯤ ꯁꯥꯗꯨꯅ ꯑꯃꯨꯛ ꯄꯩꯗꯅ ꯂꯩ ꯍꯅꯨꯊꯪꯁꯤꯗ꯫" "ꯌꯥꯝꯕ ꯅꯠꯇꯦꯗ, ꯂꯨꯄꯥ 4-5 ꯈꯛꯅꯤ꯫" "ꯑꯣ, ꯌꯥꯝꯗꯦꯅ ꯑꯗꯨꯗꯤ꯫ ꯌꯥꯝ ꯌꯥꯝꯗꯕ ꯄꯩꯁꯥꯅꯤꯅꯦ꯫ ꯍꯣꯏ, ꯍꯣꯏ, ꯍꯣꯏ꯫ ꯍꯣꯔꯦꯟ ꯄꯥꯕꯅ ꯊꯕꯛ ꯆꯠꯂꯝꯗꯥꯏꯗ ꯍꯥꯏꯔꯛꯑꯣ꯫ ꯅꯠꯇ꯭ꯔꯒ ꯍꯣꯔꯦꯟ ꯏꯃꯥꯗ ꯄꯤꯔꯝꯂꯒꯦ꯫" ꯑꯁꯨꯝꯅ ꯍꯥꯏꯗꯨꯅ ꯊꯔꯣ ꯅꯨꯔꯥ ꯀꯣꯟꯗꯨ ꯄꯥꯏꯗꯨꯅ ꯌꯦꯅꯈꯥꯔꯣꯝꯗ ꯆꯠꯈ꯭ꯔꯦ꯫ ꯕꯣꯔꯖꯥꯎ ꯃꯆꯥꯅꯨꯄꯤꯅ ꯆꯠꯈꯤꯕꯗꯨ ꯌꯦꯡꯗꯨꯅ ꯑꯁꯨꯝꯅ ꯁꯣꯟꯖꯍꯧꯏ, "ꯑꯩꯒꯤ ꯏꯆꯥꯅꯨꯄꯤꯁꯤ ꯐꯗꯤ ꯐꯈ꯭ꯔꯕ꯫ ꯂꯩꯀꯥꯏ ꯑꯁꯤꯗ ꯃꯥꯒꯨꯝꯅ ꯐꯕꯤ ꯃꯔꯦꯡꯒ ꯍꯧꯃꯤꯟ ꯀꯥꯃꯤꯟꯅꯔꯛꯄ ꯑꯃꯠꯇ ꯌꯥꯎꯗꯦ꯫ ꯑꯩ ꯁꯧꯇꯕꯨ ꯈꯔ ꯂꯥꯡꯖꯕꯩ ꯋꯥꯅꯤ꯫ ꯃꯥꯅ ꯐꯅ ꯄꯤꯅꯤꯡꯗ꯭ꯔꯁꯨ ꯈꯤꯇꯪ ꯅꯨꯡꯉꯥꯏꯇꯕꯒꯤ ꯁꯛꯐꯝ ꯎꯠꯄꯗ ꯑꯗꯨꯝ ꯄꯤꯔꯛꯂꯅꯤ꯫ ꯃꯄꯥ ꯃꯃꯥ ꯑꯣꯏꯅ ꯑꯩꯈꯣꯏꯁꯤ ꯃꯆꯤꯟꯗ ꯄꯉꯥꯡꯗ ꯉꯥꯡ ꯁꯛꯂꯕꯁꯨ ꯅꯨꯡꯗꯤ ꯁꯥꯊꯤꯅ ꯅꯨꯡꯁꯤꯖꯕꯖꯥꯠꯅꯤ꯫" ꯊꯔꯣ ꯇꯥꯊꯣꯠꯄꯤ ꯑꯃꯗꯤ ꯕꯣꯔꯥꯖꯥꯎ ꯃꯈꯣꯏꯒꯤ ꯃꯆꯥ ꯄꯨꯟꯅ ꯑꯅꯤꯅꯤ, ꯅꯨꯄꯥ ꯑꯃ ꯑꯗꯨꯒ ꯃꯆꯥꯅꯨꯄꯤ ꯑꯃꯒ꯫ ꯃꯆꯥꯅꯨꯄꯥ ꯑꯍꯜ ꯁꯅꯥꯖꯥꯎꯕ ꯊꯕꯛ ꯁꯨ ꯅꯣꯝꯅꯤꯡꯗꯦ꯫ ꯃꯥꯒ ꯃꯥꯟꯅꯖꯕ ꯂꯩꯀꯥꯏꯒꯤ ꯃꯃꯥꯟꯅꯕꯁꯤꯡꯒ ꯀꯣꯏꯕ ꯂꯥꯡꯕ, ꯌꯨ ꯊꯛꯄ ꯁꯤꯈꯛꯅꯤ꯫ ꯑꯗꯨꯒ ꯃꯃꯥ ꯇꯥꯊꯣꯠꯄꯤꯁꯨ ꯊꯕꯛ ꯁꯨꯕ ꯅꯣꯝꯕ ꯆꯠꯄꯗꯤ ꯂꯥꯏꯔꯗꯅ ꯏꯃꯨꯡꯒꯤ ꯃꯀꯨꯞ ꯃꯇꯥ ꯑꯃ ꯐꯥꯎꯕ ꯌꯥꯎꯕ ꯅꯠꯇꯦ꯫ ꯕꯣꯔꯥꯖꯥꯎꯁꯨ ꯑꯗꯨ ꯃꯉꯥꯏ꯫ ꯂꯩꯕꯨꯡ ꯐꯝꯗꯨꯅ ꯃꯤꯋꯥ ꯉꯥꯡꯅꯕ, ꯖꯨꯋꯥꯔ ꯁꯥꯟꯅꯕ, ꯌꯨ ꯊꯛꯄ ꯑꯁꯤꯅꯤ꯫ ꯃꯈꯣꯏꯒꯤ ꯏꯃꯨꯡ ꯑꯁꯤ ꯊꯔꯣꯅ ꯑꯅꯝꯕ ꯍꯣꯠꯅꯗꯨꯅ ꯌꯥꯝꯅ ꯅꯨꯡꯉꯥꯏꯅ ꯍꯤꯡꯕꯃꯛ ꯅꯠꯇ꯭ꯔꯒꯁꯨ ꯃꯤꯌꯥꯝꯒ ꯃꯥꯟꯅꯅꯗꯤ ꯍꯤꯡꯂꯤ꯫ ꯊꯔꯣ ꯂꯩꯁꯥꯕꯤ ꯑꯣꯏꯔꯁꯨ ꯊꯕꯛ ꯁꯨꯕ ꯅꯣꯝꯕ ꯌꯥꯝꯅ ꯀꯟꯖꯩ꯫ ꯅꯣꯡꯇ ꯃꯃꯥꯟꯅꯕꯤꯁꯤꯡꯒꯐꯥꯎ ꯄꯨꯟꯖꯗꯦ꯫ ꯃꯥꯒꯤ ꯍꯥꯏꯕꯕꯨ ꯏꯁꯧ ꯈꯔ ꯂꯥꯡꯖꯕ ꯑꯁꯤꯅꯤ꯫ ꯃꯊꯪꯒꯤ ꯅꯨꯃꯤꯠꯅꯤ꯫ ꯊꯥꯖ ꯃꯥꯡꯒꯣꯜꯗ ꯈꯤꯜꯂꯤꯕ ꯃꯥꯒꯤ ꯐꯤꯁꯥꯈꯣꯜ ꯑꯗꯨꯗ ꯐꯝꯗꯨꯅ ꯐꯤ ꯁꯥꯔꯤ꯫ ꯃꯇꯥꯡꯗꯨꯗ ꯃꯇꯥ ꯊꯦꯝꯕꯤ ꯂꯥꯛꯇꯨꯅ ꯊꯔꯣꯕꯨ ꯀꯧꯔꯛꯂꯝꯃꯤ꯫ "ꯊꯔꯣ! ꯍꯥꯎ, ꯂꯥꯛꯑꯣ, ꯀꯥꯈꯠꯂꯛꯑꯣ꯫ ꯌꯥꯝ ꯊꯥꯖꯗꯦꯅ꯫ ꯃꯤ ꯃꯆꯥꯗꯤ ꯅꯣꯡꯇꯐꯥꯎ ꯑꯩꯈꯣꯏꯗꯒ ꯂꯥꯛꯇꯦꯕ꯫" "ꯑꯣ ꯏꯕꯦꯝꯃ, ꯑꯩꯅ ꯍꯦꯟꯅ ꯂꯥꯛꯅꯤꯡꯂꯤꯕꯅꯦ ꯈꯪꯉꯕ? ꯌꯥꯗ ꯇꯧꯔꯤꯅꯦ꯫" "ꯍꯣ, ꯑꯗꯨꯕꯨꯗꯤ ꯏꯇꯥ ꯊꯕꯛ ꯐꯕꯤꯅꯤ ꯍꯥꯏꯕꯁꯦ ꯑꯩ ꯈꯪꯖꯩꯀꯣ꯫ ꯑꯩꯈꯣꯏꯒꯨꯝꯅ ꯂꯦꯝꯅ ꯂꯩꯊꯣꯛꯄ ꯅꯠꯇꯦꯕ꯫" "ꯑꯁ, ꯌꯥꯔꯤꯕ, ꯅꯪ ꯁꯨꯕ꯫ ꯑꯗꯨ ꯅꯪ ꯂꯥꯛꯏꯁꯤꯕꯨ ꯀꯩ ꯂꯩꯒꯦ?" "ꯑꯣ ꯏꯕꯦꯝꯃ, ꯑꯩꯁꯦ ꯅꯪꯉꯣꯟꯗ ꯋꯥ ꯑꯃ ꯍꯥꯏꯒꯦꯅ ꯂꯥꯛꯏꯅꯦ꯫" "ꯀꯩ ꯋꯥꯅꯣ?" "ꯅꯪ ꯁꯥꯎꯗꯤ ꯁꯥꯎꯅꯤꯡꯂꯅꯤ꯫ ꯑꯩꯉꯣꯟꯗ ꯑꯃꯨꯛ ꯁꯥꯎꯔꯛꯂꯗꯤꯅ ꯑꯩꯁꯦ ꯇꯜꯂꯕ ꯑꯗꯨꯏꯅꯦ꯫" "ꯑꯩ ꯈꯪꯉꯦ ꯌꯥꯔꯦ, ꯅꯪ ꯍꯥꯏꯗꯣꯏ ꯋꯥꯗꯣ꯫" "ꯏꯇꯥ, ꯅꯪꯁꯨ ꯊꯃꯣꯏꯗꯣ ꯌꯥꯝ ꯀꯟꯒꯅꯨꯕ꯫" "ꯌꯥꯔꯦꯁꯦ ꯊꯦꯝꯕꯤ, ꯇꯣꯛꯑꯁꯦ ꯁꯤ ꯋꯥꯁꯦ꯫ ꯑꯗꯨꯏ ꯁꯔꯨꯛ ꯈꯣꯡꯅꯥꯡꯈꯣꯡꯗ ꯑꯕꯣꯛ ꯊꯔꯤꯛꯀꯤ ꯁꯤꯡꯖꯨ ꯆꯥꯔꯨꯁꯦ꯫ ꯀꯨꯏꯔꯦ ꯆꯥꯗꯕ꯫" "ꯍꯣꯏ, ꯆꯥꯔꯨꯁꯦ, ꯌꯥꯏꯌꯦ꯫ ꯉꯥꯏꯍꯥꯛꯅꯦ ꯁꯤꯗ ꯐꯝꯂꯝꯃꯨꯀꯣ꯫ ꯑꯩ ꯐꯅꯦꯛ ꯑꯃꯒ ꯐꯨꯔꯤꯠ ꯑꯃꯒ ꯍꯣꯡꯂꯛꯈꯤꯒꯦꯕ꯫ ꯊꯨꯅ ꯊꯣꯛꯂꯛꯀꯦ, ꯂꯩꯔꯝꯃꯣ꯫" ꯑꯁꯨꯝꯅ ꯍꯥꯏꯗꯨꯅ ꯊꯔꯣ ꯃꯅꯨꯡꯗ ꯐꯤ ꯍꯣꯡꯗꯨꯅ ꯁꯤꯡꯖꯨ ꯕꯣꯔꯥ ꯌꯣꯟꯐꯝ ꯑꯕꯣꯛ ꯊꯔꯤꯛꯀꯤ ꯄꯣꯠꯐꯝ ꯇꯝꯅ ꯂꯥꯛꯂꯤ꯫ ꯂꯝꯕꯤꯗ ꯆꯠꯅ ꯆꯠꯅ ꯊꯔꯣꯅ, "ꯏꯇꯥ ꯊꯦꯝꯕꯤ, ꯏꯇꯥ ꯂꯦꯝꯕꯤ ꯈꯣꯏꯁꯨ ꯍꯧꯈꯤꯁꯤꯔꯥ?" "ꯍꯣꯏ ꯏꯇꯥ, ꯍꯧꯈꯤꯁꯦ꯫ ꯑꯩꯁꯨ ꯍꯥꯏꯒꯦ ꯇꯧꯔꯝꯃꯤꯅꯦ, ꯀꯨꯏꯔꯦ ꯄꯨꯟꯗꯕꯁꯨ꯫" ꯑꯁꯨꯝꯅ ꯍꯥꯏꯗꯨꯅ ꯊꯦꯝꯕꯤ ꯑꯃꯗꯤ ꯊꯔꯣ ꯃꯇꯥ ꯂꯦꯝꯕꯤꯕꯨ ꯍꯧꯔꯒ ꯅꯣꯛ ꯅꯣꯛꯇꯅ ꯋꯥꯔꯤ ꯁꯥꯗꯨꯅ ꯂꯥꯛꯂꯤ꯫ ꯂꯦꯝꯕꯤꯅ, "ꯍꯣꯏ ꯏꯕꯦꯝꯃ, ꯀꯣꯏꯗꯕ ꯅꯣꯏꯅꯗꯤ ꯈꯪꯉꯔꯣꯏꯌꯦ꯫" ꯊꯦꯝꯕꯤꯅ, "ꯑꯗꯣ ꯅꯪꯕꯨ ꯃꯥꯒꯤ ꯃꯔꯝꯗꯗꯤ ꯐꯖꯅ ꯊꯤꯗꯣꯛꯂꯕ ꯅꯠꯇ꯭ꯔꯣ?" "ꯊꯤꯗꯣꯛꯑꯦ, ꯌꯥꯝ ꯐꯩ ꯍꯥꯏꯅ ꯇꯥꯏꯌꯦ꯫" ꯊꯔꯣꯅ, "ꯑꯩꯅ ꯍꯥꯏꯒꯗꯕꯗꯤ ꯊꯦꯡꯅꯕꯒ ꯍꯦꯛꯇ ꯂꯨꯞꯁꯤꯟꯗꯕ꯫ ꯅꯨꯄꯥ ꯃꯣꯏꯁꯦ ꯌꯣꯡꯇꯥꯠ ꯂꯣꯏꯅ ꯍꯩꯕꯅꯤꯀꯣ꯫" ꯃꯔꯨꯑꯣꯏꯅ ꯌꯥꯝ ꯏꯪꯖ ꯇꯞꯆꯕ ꯃꯤꯁꯤꯡꯁꯦ ꯃꯣꯏꯅ ꯈꯤꯠ ꯍꯦꯜꯂꯦ꯫ ꯑꯣꯏꯗ ꯄꯥꯗꯕꯅ ꯃꯔꯣꯜ ꯑꯃ ꯉꯥꯡꯂꯤꯕ꯫ ꯃꯣꯏꯗꯤꯅꯦ ꯀꯤꯍꯣꯝ ꯃꯃꯤꯠꯇꯒꯤ ꯍꯦꯟꯗꯣꯔꯛꯇꯅ ꯈꯪꯉꯕ ꯊꯝꯆꯦꯠ ꯑꯣꯜꯂꯦ꯫" ꯊꯔꯣꯒꯤ ꯋꯥꯍꯩꯗꯨꯗ ꯃꯈꯣꯏ ꯑꯍꯨꯝ ꯄꯨꯂꯞ ꯅꯣꯛꯏ꯫ ꯊꯦꯝꯕꯤꯅ, "ꯌꯥꯏꯌꯦ ꯅꯪꯁꯨ ꯋꯥꯔꯤꯗꯤ꯫ ꯑꯗꯣ ꯊꯔꯣ, ꯍꯥꯏꯁꯨ ꯍꯥꯏꯕꯅꯤ, ꯅꯪꯕꯨ ꯑꯝꯇꯗꯤ ꯀꯣꯏꯌꯨ ꯀꯩꯗꯧꯒꯦ? ꯇꯥ ꯄꯥꯔꯤ ꯅꯠꯇ꯭ꯔꯁꯨ꯫" "ꯑꯩ ꯄꯨꯡꯈꯤ ꯍꯦꯛ ꯈꯤꯔꯦ ꯍꯥꯏꯕ ꯊꯦꯝꯕꯤ ꯅꯪꯕꯣ꯫ ꯅꯨꯄꯥꯁꯤꯡꯁꯦ ꯂꯣꯏꯅ ꯃꯥꯟꯅꯩ ꯍꯥꯏꯕ꯫ ꯑꯍꯦꯟꯕ ꯑꯃ ꯂꯥꯛꯄꯗ ꯂꯣꯏꯅ ꯃꯥꯏ ꯂꯩꯗꯨꯅ ꯆꯠꯈ꯭ꯔꯗꯝꯅꯤ꯫ ꯑꯩ ꯑꯃꯨꯛ ꯍꯟꯅ ꯑꯩꯒꯤ ꯊꯃꯣꯏꯁꯦ ꯊꯨꯒꯥꯏꯗꯨꯅ ꯊꯦꯡꯂꯕ ꯑꯆꯤꯛꯄ ꯑꯍꯤꯡꯒ ꯃꯔꯨꯞ ꯑꯣꯏꯅꯤꯡꯗ꯭ꯔꯦ꯫" ꯂꯦꯝꯕꯤꯅ, "ꯌꯥꯏꯍꯦ ꯊꯔꯣ ꯏꯕꯦꯝꯃ, ꯁꯩꯇ꯭ꯌꯗꯤ ꯃꯩꯗ ꯅꯦꯠꯂꯦꯀꯣ ꯅ꯫" ꯊꯦꯝꯕꯤꯅ, "ꯕꯁꯟꯇ ꯂꯩꯇ꯭ꯔꯕ ꯁꯩꯇ꯭ꯌ ꯂꯩꯇ꯭ꯔꯦ꯫ ꯑꯅꯧꯕ ꯌꯦꯅꯤꯡ ꯍꯨꯜꯂꯔꯣꯏ꯫ ꯑꯅꯧꯕ ꯍꯥꯏꯕ ꯑꯅꯧꯕꯗꯣ ꯑꯃ ꯑꯃꯨꯛ ꯂꯥꯛꯄꯗꯤ ꯃꯗꯨ ꯑꯣꯏꯔꯕ ꯄꯨꯟꯁꯤꯒꯤ ꯃꯃꯜ ꯈꯪꯕ ꯃꯔꯦꯛ ꯃꯍꯥꯎ ꯊꯣꯛꯄ ꯍꯥꯏꯕꯗꯨꯗꯤ ꯑꯣꯏꯔꯔꯣꯏ꯫ ꯍꯥꯏꯅꯕ ꯂꯩꯗꯅ, ꯁꯩꯇ꯭ꯌ ꯌꯥꯎꯗ꯭ꯔꯕꯗꯤ ꯃꯤꯗꯨꯒꯤ ꯄꯨꯟꯁꯤꯗꯣ ꯅꯨꯡꯁꯤꯕ ꯈꯛ ꯑꯣꯏꯗꯦ ꯍꯥꯏꯅ꯫" ꯊꯦꯝꯕꯤꯒꯤ ꯋꯥꯗꯨ ꯊꯔꯣ ꯅꯣꯛꯇꯨꯅ, "ꯀꯅꯥꯒꯤ ꯕꯁꯟꯇ? ꯌꯨꯔꯦꯝꯕꯝꯒꯤꯔꯥ, ꯈꯔꯤꯕꯝꯒꯤꯔꯥ, ꯁꯩꯇ꯭ꯌꯅ ꯇꯈꯦꯜꯂꯝꯕꯝꯒꯤꯔꯣ, ꯊꯣꯛꯆꯣꯝꯒꯤꯔꯣ, ꯅꯠꯇ꯭ꯔꯒ ꯂꯥꯏꯁ꯭ꯔꯝꯒꯤꯔꯣ? ꯃꯊꯨꯟꯗ ꯑꯩꯒꯤ ꯈꯣꯡꯄꯥꯛꯁꯤꯅ ꯀꯥꯎꯔ ꯀꯥꯎꯔ ꯇꯥꯟꯈꯤꯒꯦꯅꯦ꯫" ꯊꯦꯝꯕꯤꯅ, "ꯑꯗꯨꯗꯤ ꯑꯔꯤꯕꯤ ꯍꯦꯛ ꯑꯣꯏꯔꯦꯗꯅ, ꯂꯩꯁꯥꯕꯤ ꯑꯔꯤꯕꯤ ꯈꯨꯃꯨ ꯊꯣꯛꯄꯤ ꯍꯥꯏꯅ ꯃꯔꯥꯏꯅ ꯂꯛꯅꯖꯔꯅꯤ ꯑꯉꯥꯡ ꯃꯌꯥꯝꯅ꯫ ꯑꯗꯒꯤ ꯅꯪꯁꯨ ꯅꯨꯄꯥꯅ ꯄꯥꯝꯕꯤꯔꯔꯣꯏ꯫" "ꯑꯣ, ꯑꯔꯤꯕꯤ, ꯁꯦꯟꯗꯣꯏ ꯆꯥꯕꯤ ꯁꯥꯃꯨ ꯂꯣꯏꯕꯤꯅ ꯏꯃꯤꯡꯁꯦ ꯁꯅꯥ ꯂꯩꯕꯥꯛ ꯀꯪꯂꯩꯄꯥꯛ ꯑꯁꯤꯗ ꯁꯤꯔꯨꯏ ꯂꯤꯂꯤ ꯃꯃꯤꯡ ꯃꯥꯂꯦꯝ ꯁꯤꯟꯕ ꯊꯨꯡꯅ ꯁꯦꯒꯥꯛ ꯀꯥꯏꯅ ꯆꯠꯄꯒꯨꯝ ꯆꯠꯍꯟꯒꯦ꯫" ꯑꯁꯨꯝꯅ ꯅꯣꯛ ꯅꯣꯛꯇꯅ ꯁꯤꯡꯖꯨ ꯄꯣꯠꯐꯝꯗꯨ ꯌꯧꯁꯤꯜꯂꯛꯂꯦ꯫ ꯃꯈꯣꯏ ꯆꯪꯂꯛꯄ ꯎꯕꯗ ꯁꯤꯡꯖꯨ ꯕꯣꯔꯥ ꯌꯣꯟꯕꯤ ꯑꯍꯜ ꯑꯣꯏꯔꯕꯤ ꯅꯨꯄꯤ ꯑꯗꯨꯅ, "ꯂꯩꯁꯥꯕꯤ ꯑꯍꯨꯝ, ꯅꯣꯛ ꯅꯣꯛꯇꯅ ꯂꯥꯛꯏꯁꯤꯕꯨ ꯋꯥꯈꯜ ꯌꯥꯝ ꯅꯨꯡꯉꯥꯏꯕ ꯃꯥꯜꯂꯤꯗ, ꯏꯁꯨ ꯑꯍꯨꯝꯁꯦ꯫" ꯑꯍꯜꯗꯨꯅ ꯍꯥꯏꯔꯤꯕꯗꯨ ꯂꯦꯝꯕꯤꯅ ꯑꯣꯛꯇꯨꯅ ꯈꯨꯝꯃꯤ, "ꯑꯣ ꯑꯕꯣꯛ, ꯉꯁꯤꯗꯤ ꯋꯥꯈꯜꯁꯦ ꯈꯔ ꯅꯨꯡꯉꯥꯏ ꯑꯗꯨꯒꯤꯅꯦ꯫" ꯑꯍꯜ ꯑꯗꯨꯅ, "ꯑꯗꯨꯕꯣꯕ, ꯅꯣꯏ ꯑꯍꯨꯝꯅ ꯂꯝꯕꯤꯁꯤꯗ ꯅꯣꯛ ꯅꯣꯛꯇꯅ ꯂꯥꯛꯏꯗꯨꯕꯨ ꯂꯥꯛꯄꯗ ꯄꯥꯈꯪꯅ ꯅꯣꯏꯒꯤ ꯃꯤꯡ ꯍꯪꯂꯛꯄꯗ ꯅꯃꯣꯏ ꯆꯤꯛꯈ꯭ꯔꯤꯕ꯭ꯔꯥ ꯍꯥꯏꯕ?" ꯍꯅꯨꯕꯤ ꯑꯗꯨꯅ ꯑꯁꯨꯝꯅ ꯍꯥꯏꯔꯛꯄ ꯑꯗꯨꯗ ꯑꯍꯨꯝꯗꯨ ꯄꯨꯟꯅ ꯑꯍꯜ ꯅꯨꯄꯤꯗꯨꯒ ꯄꯨꯂꯞ ꯅꯣꯛꯃꯤꯟꯅꯩ꯫ ꯑꯗꯨꯒ ꯂꯦꯝꯕꯤꯅ, "ꯑꯣ, ꯏꯕꯣꯛ, ꯑꯗꯨꯗꯤ ꯈꯔ ꯍꯦꯟꯃꯟꯕ ꯃꯥꯜꯂꯦ꯫ ꯑꯣ, ꯑꯩꯈꯣꯏ ꯏꯇꯥ ꯊꯔꯣꯁꯦ ꯂꯩꯁꯥꯕꯤ ꯑꯔꯤꯕꯤ ꯑꯣꯏꯔ ꯂꯩꯅꯤꯌꯦ꯫ ꯑꯗꯨꯒꯤ ꯁꯨꯝ ꯅꯣꯛꯂꯒ ꯂꯥꯛꯄꯅꯤꯗ, ꯑꯕꯣꯛ꯫" "ꯑꯣ, ꯑꯣ, ꯑꯣ, ꯐꯩ, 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 ꯑꯣꯏꯒꯗꯕꯅꯤ, ꯑꯣꯏꯒꯗꯕꯅꯤ꯫ ꯑꯗꯣ ꯍꯌꯦꯡ ꯃꯤꯅ ꯌꯨꯝ ꯄꯥꯟꯕ ꯎꯔꯒ ꯄꯥꯅꯤꯡꯂꯗꯤ ꯑꯕꯣꯛꯇ ꯍꯥꯏꯔꯛꯑꯣ꯫ ꯑꯉꯥꯎꯕ ꯑꯃ ꯁꯤꯟꯕꯤꯒꯦꯀꯣ꯫ ꯅꯠꯇ꯭ꯔꯁꯨ ꯑꯔꯤꯕ ꯑꯃꯗ ꯑꯕꯣꯛꯅ ꯍꯦꯛꯇ ꯁꯤꯟꯕꯤꯒꯦ꯫" ꯂꯦꯝꯕꯤ ꯑꯍꯜꯗꯨꯒꯤ ꯋꯥꯗꯨꯗ ꯈꯨꯝꯒꯦ ꯍꯥꯏꯅ ꯇꯧꯏ꯫ ꯃꯗꯨꯗ ꯊꯦꯝꯕꯤꯅ ꯈꯨꯖꯤꯟꯅ ꯁꯤꯛꯏ꯫ "ꯌꯥꯔꯦꯍꯦ ꯅꯪꯁꯨ꯫ ꯈꯗꯥꯡꯗꯤ ꯊꯥꯗꯕ ꯍꯧꯈ꯭ꯔꯗꯤ ꯂꯦꯞꯇꯕꯤꯗꯣ ꯑꯃꯨꯛ ꯇꯧꯔꯅꯨ꯫ ꯑꯁꯤ ꯑꯍꯜꯁꯤꯁꯨꯅꯦ ꯑꯗꯨꯝ ꯌꯥꯕꯅꯦ꯫ ꯅꯪꯒ ꯆꯞ ꯃꯥꯟꯅꯩ꯫" "ꯍꯣꯏꯍꯦ, ꯑꯩꯁꯨ ꯈꯪꯉꯤ꯫ ꯑꯗꯣ ꯊꯥꯗꯕ ꯍꯧꯈ꯭ꯔꯗꯤ ꯄꯥꯛ ꯍꯦꯛ ꯂꯦꯞꯄꯨ ꯌꯥꯗ ꯇꯧꯕꯅꯦ꯫" ꯍꯅꯨꯕꯤ ꯑꯗꯨꯅ, "ꯀꯩꯗꯧꯔꯒꯦ ꯏꯁꯨꯁꯥ? ꯑꯕꯣꯛꯅ ꯍꯥꯏꯁꯦ ꯅꯣꯏꯕꯨ ꯌꯥꯅꯤꯡꯗ꯭ꯔꯕ꯭ꯔꯣ? ꯅꯣꯛꯁꯨ ꯅꯣꯛꯇꯦ, ꯃꯨꯔꯨꯝ ꯃꯨꯔꯨꯝ ꯁꯣꯟꯅꯔꯤꯗꯨꯕꯨ ꯀꯩꯒꯤꯅꯣ? ꯑꯕꯣꯛꯀꯤ ꯐꯥꯒꯤꯁꯤꯕꯨ ꯅꯣꯛꯅꯤꯡꯗ꯭ꯔꯕ꯭ꯔꯣ ꯍꯥꯏꯕ?" ꯊꯦꯝꯕꯤꯅ, "ꯑꯍꯥꯎ ꯑꯕꯣꯛ, ꯌꯥꯝ ꯅꯣꯛꯅꯤꯡꯉꯦ꯫" ꯑꯁꯨꯝꯅ ꯍꯥꯏꯗꯨꯅ ꯑꯍꯨꯝꯗꯨ ꯅꯣꯛꯏ꯫ ꯃꯇꯧꯗꯨꯗ ꯑꯍꯟꯗꯨꯅ, "ꯀꯩꯅꯦꯒꯦ, ꯃꯁꯤꯒꯤ ꯂꯩꯁꯥꯕꯤ ꯑꯍꯨꯝꯁꯤꯗꯤ ꯄꯨꯔꯥ ꯃꯇꯥ ꯑꯃꯅꯤꯅ꯫ ꯍꯣꯏ, ꯌꯥꯔꯦ, ꯌꯥꯔꯦ, ꯅꯣꯛꯂꯅꯨ, ꯑꯕꯣꯛ ꯀꯤꯔꯦ꯫ ꯂꯩꯁꯥꯕꯤ ꯅꯣꯏꯅ ꯑꯗꯨꯝꯅ ꯅꯣꯛꯂꯗꯤ ꯍꯤꯡꯆꯥꯕꯤ ꯂꯩꯔꯕꯣꯏ ꯅꯤꯡꯗꯅ ꯑꯩꯒꯤ ꯁꯤꯡꯖꯨ ꯕꯣꯔꯥꯒꯤ ꯄꯣꯠꯐꯝ ꯑꯁꯤꯗ ꯂꯩꯁꯥꯕꯤ, ꯀꯅꯥꯒꯤ ꯑꯉꯥꯡ ꯑꯍꯜ ꯍꯅꯨ ꯍꯟꯊꯤ ꯑꯃꯠꯇ ꯂꯥꯛꯂꯔꯣꯏ꯫ ꯑꯗꯨꯅ ꯇꯣꯛꯂꯣ, ꯇꯣꯛꯂꯣ, ꯅꯣꯛꯂꯅꯨ꯫ ꯑꯗꯨ ꯅꯣꯏꯕꯨ ꯀꯩꯀꯩ ꯆꯥꯗꯣꯏꯅꯣ? ꯍꯥꯏꯔꯛꯑꯣ, ꯑꯕꯣꯛ ꯁꯦꯝꯂꯒꯦ꯫" ꯊꯦꯝꯕꯤꯅ ꯃꯇꯥ ꯑꯅꯤꯗ, "ꯁꯛꯇꯥꯁꯦ ꯍꯦꯛ ꯅꯨꯡꯁꯤꯔꯛꯇꯕ꯫ ꯑꯁꯨꯛ ꯔꯥꯁꯤ ꯀꯪꯂꯤꯁꯤ ꯀꯩꯒꯤꯅꯣ? ꯀꯔꯤ ꯊꯣꯛꯑꯦꯅ ꯇꯧꯔꯤꯅꯣ ꯈꯪꯗꯦ ꯋꯥꯅꯤ꯫ ꯑꯗꯣ ꯀꯩꯀꯩ ꯆꯥꯁꯦ ꯍꯥꯏꯅꯣ? ꯕꯣꯔꯥꯒ ꯁꯤꯡꯖꯨꯒꯇꯪ ꯆꯥꯁꯦ ꯍꯥꯏꯔꯣ?" ꯊꯔꯣꯅ, "ꯍꯥꯟꯅ ꯍꯪꯉꯣ, ꯀꯩꯀꯩ ꯌꯥꯎꯒꯦ ꯍꯥꯏꯅ?" ꯂꯦꯝꯕꯤꯅ, "ꯍꯣꯏ, ꯍꯣꯏ, ꯁꯦ, ꯑꯩ ꯍꯪꯒꯦꯁꯦ꯫" ꯑꯁꯨꯝꯅ ꯍꯥꯏꯗꯨꯅ ꯍꯪꯉꯤ, "ꯑꯕꯣꯛ, ꯁꯤꯡꯖꯨ ꯕꯣꯔꯥ ꯅꯠꯇꯕ ꯀꯩꯀꯩ ꯌꯥꯎꯒꯦ?" "ꯍꯣ, ꯄꯥꯛꯅꯝꯁꯨ ꯌꯥꯎꯋꯦ꯫" "ꯑꯣ, ꯑꯗꯨꯗꯤ ꯑꯕꯣꯛ, ꯕꯣꯔꯥꯅꯦ, ꯁꯤꯡꯖꯨꯅꯦ, ꯄꯥꯛꯅꯝꯅꯦ, ꯑꯗꯨꯝ ꯈꯔ ꯍꯥꯞꯄꯤꯔꯛꯑꯣ꯫ ꯆꯉꯥꯡ ꯌꯥꯎꯔꯗꯤ ꯑꯕꯣꯛ, ꯆꯉꯥꯡ ꯑꯃꯃꯝꯇꯪꯒ꯫ ꯑꯗꯣ ꯑꯕꯣꯛ, ꯁꯤꯡꯖꯨꯗꯤ ꯃꯣꯔꯣꯛ ꯈꯤꯇꯪ ꯁꯥꯍꯟꯕꯤꯔꯛꯎꯀꯣ꯫" "ꯍꯣ, ꯍꯣꯏ, ꯍꯣꯏ, ꯍꯣꯏ꯫ ꯁꯦ, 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 ꯁꯤꯡꯖꯨꯒ ꯕꯣꯔꯥꯒꯁꯦ ꯍꯥꯟꯅ ꯆꯥꯕ ꯍꯧꯔꯣꯁꯦ꯫ ꯑꯕꯣꯛ ꯁꯨꯝ ꯄꯤꯔꯛꯂꯒꯦ꯫" ꯑꯁꯨꯝꯅ ꯊꯔꯤꯛꯅ ꯄꯤꯔꯛꯇꯨꯅ ꯑꯍꯨꯝꯗꯨ ꯅꯣꯛ ꯅꯣꯛꯇꯨꯅ ꯆꯥꯃꯤꯟꯅꯔꯤ꯫ ꯃꯇꯝꯗꯨꯗ ꯊꯔꯣ ꯅꯣꯛꯂꯝꯕꯒ ꯁ꯭ꯋꯥꯏ ꯃꯥꯡꯈ꯭ꯔꯦ꯫ ꯇꯨꯃꯤꯟꯅ ꯂꯩ꯫ ꯃꯇꯧꯗꯨ ꯊꯦꯝꯕꯤꯅ, "ꯏꯇꯥ ꯊꯔꯣ, ꯀꯩꯗꯧꯔꯦ? ꯑꯔꯦꯝꯕꯤ ꯁꯥꯗꯅ ꯅꯣꯛꯂꯝꯕꯒ ꯇꯨꯃꯤꯟ ꯂꯩꯈ꯭ꯔꯤꯁꯤꯅ?" ꯊꯔꯣ ꯋꯥ ꯉꯥꯡꯗꯦ, ꯃꯉꯛꯇꯨꯅ ꯇꯨꯡꯂꯣꯝꯗ ꯌꯦꯡꯉꯨ ꯍꯥꯏꯅ ꯏꯪꯒꯤꯠ ꯇꯧꯏ꯫ ꯃꯇꯧꯗꯨꯗ ꯊꯦꯝꯕꯤ ꯇꯨꯡꯗ ꯀꯅꯥ ꯂꯥꯛꯀꯦ ꯍꯥꯏꯅ ꯌꯦꯡꯉꯤ꯫ ꯃꯗꯨꯗ ꯄꯥꯔꯤꯈꯣꯏ ꯑꯣꯏꯔꯝꯕꯗꯨꯗ, "ꯀꯅꯥ ꯑꯃꯨꯛ ꯂꯩꯔꯖꯥꯠꯅꯣ? ꯍꯩꯃꯥ, ꯇꯥ ꯄꯥꯔꯤ, ꯁꯤꯡꯖꯨ ꯆꯥꯕ ꯂꯥꯛꯏꯔꯣ?" "ꯅꯠꯇꯦꯗ ꯊꯦꯝꯕꯤ, ꯏꯃꯥꯅ ꯑꯕꯣꯛꯀꯤ ꯁꯤꯡꯖꯨ ꯃꯆꯜ ꯄꯤꯔꯝꯃꯣ ꯍꯥꯏꯅ ꯏꯇꯥꯎ ꯈꯣꯝꯕ ꯈꯣꯏꯗ ꯆꯠꯄꯗ ꯂꯝꯕꯤ ꯊꯣꯛꯑꯦꯅ ꯄꯥꯏꯔꯛꯄ꯫ ꯑꯗ ꯄꯤꯕ ꯆꯪꯂꯛꯑꯝꯕꯅꯤ꯫ ꯑꯗꯣ ꯅꯣꯏꯕꯨ ꯁꯤꯡꯖꯨ ꯆꯥꯔꯤꯔꯣ?" "ꯑꯧ ꯇꯥ ꯄꯥꯔꯤ꯫ ꯑꯗꯣ ꯇꯥ ꯄꯥꯔꯤꯁꯨ ꯆꯥꯁꯤ ꯂꯥꯛꯑꯣ, ꯌꯥꯝ ꯍꯥꯎꯋꯦ꯫" ꯊꯔꯣ ꯊꯦꯝꯕꯤꯗ ꯈꯨꯖꯤꯟꯅ ꯁꯤꯛꯏ꯫ ꯃꯇꯧꯗꯨ ꯊꯦꯝꯕꯤ ꯇꯨꯃꯤꯟꯅ, "ꯑꯁ, ꯀꯩꯅꯣꯃꯤ ꯅꯪꯕꯣ?" ꯄꯥꯔꯤꯁꯨ ꯈꯪꯂꯤꯕꯅꯤ ꯊꯔꯣꯅ ꯃꯥꯕꯨ ꯄꯥꯝꯗꯦ, ꯍꯩꯅꯗꯦ ꯍꯥꯏꯕꯁꯨ꯫ ꯃꯇꯧꯗꯨ ꯄꯥꯔꯤ ꯅꯣꯛꯁꯤꯟꯅꯗꯨꯅ, "ꯌꯥꯔꯅꯤꯗ, ꯅꯣꯏ ꯆꯥꯖꯔꯣ꯫ ꯅꯣꯡꯃ ꯃꯇꯥꯡ ꯆꯥꯕꯗ ꯆꯥꯁꯦ꯫ ꯑꯩ ꯀꯣꯡꯒꯦ꯫ ꯑꯗꯣ ꯅꯣꯏꯁꯨ ꯆꯥꯍꯧꯔꯣ꯫ ꯑꯩ ꯑꯃꯨꯛ ꯆꯠꯈ꯭ꯔꯒꯦꯀꯣ꯫" "ꯍꯣꯏ, ꯑꯗꯨꯗꯤ ꯆꯥꯁꯦꯁꯨ ꯌꯥꯗ꯭ꯔꯕꯅꯤꯅ ꯑꯩꯈꯣꯏ ꯆꯥꯍꯧꯔꯒꯦ꯫" ꯄꯥꯔꯤꯁꯨ ꯍꯥꯏꯐꯦꯠ ꯈꯖꯤꯛ ꯅꯣꯛꯂꯝꯂꯒ ꯆꯠꯈ꯭ꯔꯦ꯫ ꯉꯁꯥꯏ ꯃꯈꯩ ꯋꯥꯔꯤ ꯁꯥꯟꯅꯔꯤꯉꯩ ꯊꯦꯝꯕꯤꯗꯨ ꯆꯥꯅꯕꯗꯨ ꯌꯦꯡꯂꯨꯗꯕꯅꯤ꯫ ꯅꯣꯟꯊꯔꯛꯄꯗ ꯈꯤꯇꯪ ꯌꯥꯎꯔꯒ ꯂꯩꯔꯝꯕꯗꯨ ꯎꯕꯗ ꯈꯤꯇꯪ ꯈꯣꯟ ꯀꯜꯂꯞꯅ ꯉꯛꯂꯞ ꯇꯧꯅ, "ꯍꯩꯃꯥ, ꯑꯩꯕꯨ ꯂꯥꯁꯤꯗ ꯅꯠꯇ꯭ꯔꯣ ꯁꯤꯡꯖꯨ ꯕꯣꯔꯥ ꯄꯥꯛꯅꯝ ꯌꯥꯎꯍꯧꯕꯗꯨꯕꯣ? ꯑꯩꯕꯨ ꯑꯃꯨꯔꯛ ꯑꯅꯤꯔꯛꯇ ꯍꯨꯛꯄꯗ ꯉꯥꯏꯔꯤꯗ, ꯅꯣꯟꯊꯔꯛꯄꯗ ꯑꯃꯠꯇ ꯂꯩꯔꯝꯗ꯭ꯔꯦ ꯍꯥꯏꯕ꯫ ꯀꯤꯍꯦ ꯅꯣꯏꯁꯤꯗꯤ!" ꯊꯔꯣꯅ, "ꯀꯂꯛ ꯍꯦꯛ ꯄꯦꯜꯂꯤ꯫ ꯃꯤꯅ ꯆꯥꯔꯤꯉꯩ ꯅꯪꯅ ꯋꯥꯊꯤ ꯉꯥꯡ ꯂꯩꯕꯩ ꯅꯠꯇ꯭ꯔꯣ?" ꯂꯦꯝꯕꯤꯅ, "ꯑꯁ, ꯑꯃꯒ ꯑꯃꯨꯛ ꯀꯣꯛ ꯂꯧꯔꯒ ꯂꯣꯏꯔꯦ ꯀꯩꯅꯣ ꯅꯣꯏꯁꯤꯗꯤꯕ, ꯑꯁꯤꯒꯤꯕꯨ ꯋꯥ ꯑꯣꯏꯅ ꯍꯦꯛ ꯉꯥꯡꯅꯔꯗꯅ꯫" ꯑꯁꯨꯝꯅ ꯅꯨꯄꯤ ꯑꯍꯨꯝꯗꯣ ꯆꯥꯕ ꯂꯣꯏꯔꯕ ꯃꯇꯨꯡ ꯃꯌꯨꯝ ꯃꯌꯨꯝꯗ ꯍꯟꯖꯤꯟꯅꯔꯛꯂꯦ꯫ ꯊꯔꯣ ꯃꯌꯨꯝꯗ ꯍꯜꯂꯛꯂꯒ ꯃꯃꯥꯅ ꯀꯔꯤꯃꯠꯇ ꯏꯃꯨꯡ ꯃꯥꯡꯒꯣꯜ ꯂꯣꯏꯁꯤꯜꯂꯝꯗꯕꯤ ꯏꯆꯥꯏ ꯆꯥꯏꯅ ꯂꯩꯔꯝꯕꯗꯨ ꯎꯕꯗ ꯁꯥꯎꯅ ꯊꯣꯡꯒꯥꯜꯗꯒꯤ ꯃꯈꯣꯜ ꯊꯣꯛꯅ ꯆꯪꯂꯛꯂꯒ ꯁꯨꯃꯥꯡꯗꯒꯤ ꯂꯦꯞꯇꯨꯅ ꯍꯦꯛꯇ ꯂꯥꯛꯊꯔꯛꯂꯦ꯫ "ꯏꯃꯥ! ꯑꯣ ꯏꯃꯥ! ꯑꯣ ꯏꯃꯥ, ꯅꯪꯕꯨ ꯁꯤꯔꯕꯣ? ꯃꯤꯅ ꯀꯧꯕꯒ ꯑꯝꯇ ꯈꯨꯝꯗ꯭ꯔꯤꯁꯤꯕꯣ? ꯅꯅꯥꯗꯣ ꯄꯪꯉꯕꯣ ꯅꯠꯇ꯭ꯔꯒ? ꯌꯦꯡꯉꯨꯅꯦ, ꯇꯧꯔꯝꯂꯤꯕ ꯗ꯭ꯔꯤꯁ꯭ꯌ ꯃꯌꯥꯝꯁꯦ꯫ ꯑꯩꯗꯤ ꯄꯦꯜꯂꯕꯅꯤ ꯍꯥꯏꯔꯤꯁꯤꯅꯤꯀꯣ ꯑꯩ꯫" ꯇꯊꯣꯠꯄꯤ ꯃꯆꯥꯅ ꯀꯧꯔꯤꯕꯗꯨ ꯇꯥꯔꯗꯨꯅ ꯇꯨꯝꯂꯝꯕꯗꯒꯤ ꯐꯃꯨꯡꯗꯒꯤ ꯐꯜ ꯂꯥꯎꯅ ꯆꯣꯡꯊꯩ꯫ ꯑꯗꯨꯒ ꯃꯆꯤꯟꯗ ꯑꯁꯨꯝꯅ ꯁꯣꯟꯖꯩ, "ꯏꯃꯥ ꯏꯄꯦꯝꯃ, ꯑꯩꯒꯤ ꯏꯆꯥꯅꯨꯄꯤ ꯏꯁꯧ ꯂꯥꯡꯕꯤꯁꯤꯗꯤꯕꯀꯣ, ꯏꯃꯥ ꯁꯥꯕꯤ ꯑꯃꯒ ꯍꯦꯛ ꯂꯩꯃꯤꯟꯅꯔꯨꯗꯅ ꯁꯤꯐꯝ ꯅꯥꯐꯝ ꯈꯪꯗꯅ ꯁꯤꯕ ꯇꯥꯔꯦꯕ ꯑꯩ꯫ ꯏꯄꯥꯏ ꯊꯤꯕꯥꯏ ꯍꯧꯗꯅ ꯑꯩ ꯁꯣꯏꯗꯅ ꯁꯤꯔꯅꯤ ꯈꯪꯉꯦ, ꯈꯪꯉꯦꯕ ꯑꯩ꯫ ꯑꯩꯕꯨ ꯁꯨꯃꯥꯏꯅ ꯑꯃꯨꯛ ꯊꯣꯛꯂꯗꯤ ꯉꯥꯡꯕꯗ ꯉꯥꯡꯕ, ꯍꯣꯔꯦꯟ ꯇꯨꯝꯂꯝꯗꯥꯏ ꯐꯥꯎ ꯉꯥꯡꯕ ꯇꯥꯔꯦꯃꯤ꯫ ꯃꯅꯤꯡ ꯊꯣꯡꯁꯤꯗ ꯊꯣꯛꯂꯒ ꯕꯥꯇꯤꯜ ꯑꯃ ꯍꯦꯛ ꯄꯥꯏꯔꯒ ꯊꯣꯛꯂ ꯂꯣꯏꯔꯦꯗ꯫" ꯑꯁꯨꯝꯅ ꯈꯟꯗꯨꯅ ꯇꯊꯣꯠꯄꯤ ꯃꯅꯤꯡ ꯊꯣꯡꯂꯣꯝꯗ ꯊꯣꯛꯇꯨꯅ ꯏꯁꯤꯡ ꯕꯥꯇꯤꯜ ꯑꯃ ꯄꯥꯏꯗꯨꯅ ꯊꯣꯛꯂꯛꯏ꯫ ꯑꯗꯨꯒ ꯑꯁꯨꯝꯅ ꯈꯟꯖꯩ, "ꯃꯥꯅ ꯉꯥꯡꯕ ꯍꯧꯔꯛꯂꯗꯤ ꯍꯣꯔꯦꯟ ꯅꯨꯃꯤꯗꯥꯡꯒꯤ ꯆꯥꯛ ꯆꯥꯕꯗꯨꯅ ꯊꯤ ꯑꯣꯟꯗ꯭ꯔꯤꯐꯥꯎ ꯉꯥꯡꯕ ꯇꯥꯔꯦ꯫ ꯃꯁꯤꯗꯤ ꯑꯩꯅ ꯍꯥꯟꯅ ꯍꯦꯛꯇ ꯁꯥꯎꯖꯤꯟꯅꯔꯒ ꯉꯥꯡꯂꯒ ꯂꯣꯏꯔꯦ꯫" ꯇꯥꯊꯣꯠꯄꯤ ꯃꯆꯥꯅꯨꯄꯤꯗ ꯈꯔ ꯁꯥꯎꯅꯤꯡꯅ, "ꯀꯩꯗꯧꯔꯦ ꯏꯕꯦꯝꯃ? ꯊꯔꯣꯁꯪ, ꯅꯨꯡꯊꯤꯜ ꯄꯣꯕꯣꯞꯇꯒꯤ ꯊꯣꯛꯈꯤꯕꯗꯨꯅ ꯍꯧꯖꯤꯛꯇꯪ ꯅꯨꯃꯤꯠ ꯇꯥꯗꯧꯔꯀꯥꯟ ꯌꯥꯆꯪꯂꯛꯄ ꯃꯇꯝꯁꯤꯗꯀꯣ, ꯆꯨꯔꯤ ꯇꯥꯐꯝꯗꯨꯗ ꯂꯦꯞꯂꯒ ꯀ꯭ꯋꯥꯛ ꯁꯥꯗꯅ ꯂꯥꯛ ꯂꯥꯛꯇꯅ ꯀꯧꯔꯤꯗꯨꯕꯨ ꯀꯔꯤꯒꯤꯅꯣꯕ? ꯌꯦꯡꯅꯤꯡꯗꯦꯀꯣ꯫ ꯂꯩꯁꯥꯕꯤꯅ ꯆꯤꯟ ꯀꯟꯃꯜꯂꯁꯨ ꯑꯩ ꯄꯥꯝꯗꯦ, ꯏꯃꯥ ꯄꯥꯝꯗꯦ ꯍꯥꯏꯔꯤꯁꯤꯅꯤ꯫" "ꯏꯃꯥ, ꯅꯒꯨꯜ ꯈꯪꯉꯤꯀꯣ? ꯕꯥꯇꯤꯜ ꯑꯃꯒ ꯄꯥꯏꯔ ꯊꯣꯛꯂꯛꯑꯒ ꯑꯩꯁꯦ ꯌꯥꯝ ꯄꯪꯕꯗꯧꯅ ꯑꯄꯪꯕ ꯁꯤꯒꯦ ꯀꯥꯏꯅꯗꯤ ꯈꯟꯒꯅꯨ꯫ ꯏꯃꯥꯅ ꯇꯧꯔꯤꯕ ꯈꯗ꯭ꯔꯛꯇꯣ ꯑꯩ ꯂꯣꯏ ꯈꯪꯕꯖꯥꯠꯅꯤ꯫ ꯑꯩꯅ ꯍꯥꯏꯕꯗꯤ ꯏꯆꯥꯅꯨꯄꯤꯁꯤ ꯌꯨꯝꯁꯤꯗ ꯂꯩꯇꯦ ꯍꯥꯏꯅ ꯈꯪꯂꯗꯤ ꯌꯨꯝꯒꯤ ꯊꯕꯛ ꯏꯪꯈꯥꯡꯁꯨ ꯈꯖꯤꯛꯇ ꯑꯣꯏꯔꯁꯨ ꯃꯇꯦꯡ ꯄꯥꯡꯕ ꯑꯣꯏꯅ ꯇꯧꯕꯤꯔꯝꯕ ꯌꯥꯏ ꯍꯥꯏꯕꯅꯤꯗ꯫ ꯉꯁꯥꯏ ꯑꯩꯅ ꯆꯠꯇ꯭ꯔꯤꯉꯩ ꯇꯨꯝꯕꯗꯨꯅ ꯍꯧꯖꯤꯛꯐꯥꯎ ꯇꯨꯝꯃꯤ ꯑꯣꯏꯔꯝꯅꯤꯅꯦ꯫" "ꯍꯥꯏ ꯇꯥꯅꯤꯡꯗꯦ꯫ ꯉꯁꯥꯏꯗꯒꯤ ꯆꯠꯄ ꯌꯥꯕ, ꯀꯣꯏꯕ ꯌꯥꯕ ꯀꯣꯏꯔꯨꯔꯒ ꯃꯅꯦꯝ ꯐꯠꯇꯕꯤ ꯁꯥꯗꯅ ꯋꯥ ꯌꯥꯝ ꯉꯥꯡꯂꯛꯀꯅꯨꯀꯣ꯫ ꯑꯩꯅ ꯍꯧꯖꯤꯛꯇ ꯍꯧꯒꯠꯂꯛꯏ ꯀꯥꯏꯅ ꯀꯤꯠ ꯂꯥꯎꯅꯒ ꯅꯝꯃꯛꯀꯅꯨꯀꯣ꯫" "ꯑꯣ, ꯏꯃꯥ, ꯑꯩꯁꯤ ꯅꯪꯅ ꯍꯦꯛ ꯄꯣꯛꯂꯤꯕ ꯅꯆꯥ꯫ ꯏꯃꯥꯅ ꯇꯧꯔꯤꯕ ꯄꯨꯝꯅꯃꯛ ꯑꯩꯅ ꯈꯪꯂꯣꯏ ꯍꯥꯏꯅ ꯈꯟꯕ꯭ꯔꯣ? ꯏꯃꯥꯒꯤ ꯃꯤꯠꯇꯨ ꯄꯣꯝꯃꯤꯗꯨꯅ ꯀꯩꯒꯤꯅꯣ?" ꯇꯥꯊꯣꯠꯄꯤ ꯃꯆꯥꯅꯨꯄꯤꯅ ꯑꯗꯨꯝꯅ ꯍꯥꯏꯔꯛꯄꯗꯨꯗ ꯑꯁꯨꯝꯅ ꯈꯟꯖꯩ, "ꯑꯣꯟꯊꯣꯛꯅꯁꯨ ꯍꯩꯈ꯭ꯔꯦꯗ꯫ ꯃꯤꯒꯤ ꯆꯤꯇ꯭ꯔ ꯀꯨꯞꯇ꯭ꯔ ꯌꯦꯡꯕꯗꯤ ꯑꯣꯟꯊꯣꯛꯅ ꯍꯩꯕꯖꯥꯠꯅꯤ꯫ ꯉꯥꯅꯞꯅ ꯏꯁꯤꯡꯗ ꯃꯊꯤ ꯐꯥꯏꯕ ꯎꯔꯅꯤ, ꯈꯪꯉꯤ ꯑꯩ꯫" ꯑꯁꯨꯝꯅ ꯈꯟꯗꯨꯅ ꯇꯥꯊꯣꯠꯄꯤ ꯃꯆꯥꯅꯨꯄꯤꯅ ꯉꯝꯕ ꯌꯥꯗꯦ ꯈꯟꯅ ꯃꯥꯁꯨ ꯑꯗꯨꯃꯛ ꯈꯨꯝꯂꯛꯏ, ꯄꯥꯎꯈꯨꯝ ꯋꯥꯠꯇꯦ꯫ "ꯌꯥꯝ ꯌꯦꯡꯁꯤꯟꯅꯒꯨꯝꯁꯤꯗ ꯏꯆꯥꯅꯨꯄꯤ꯫ ꯑꯗꯨꯒꯅꯦ, ꯑꯩꯅ ꯃꯤꯠ ꯄꯣꯝꯂꯤꯕꯁꯤꯗꯤꯀꯣ, ꯏꯪꯈꯣꯜꯗ ꯃꯔꯣꯏ ꯏꯁꯤꯡ ꯆꯥꯏꯕꯗ ꯃꯤꯠꯁꯤꯗ ꯇꯤꯟ ꯑꯃ ꯆꯪꯈꯤꯕꯒꯤ ꯄꯤ ꯇꯥꯗꯅ ꯄꯣꯝꯂꯤꯕ꯫" "ꯏꯃꯥ, ꯅꯪꯒꯤ ꯋꯥꯗꯣ ꯆꯠꯂꯣ, ꯑꯩ ꯇꯥꯅꯤꯡꯗ꯭ꯔꯦ꯫ ꯀꯗꯥꯏꯗꯅꯣ ꯑꯉꯥꯡ ꯃꯆꯥ ꯃꯔꯣꯟ ꯊꯣꯛꯇ꯭ꯔꯤꯕ꯭ꯔꯥ, ꯅꯠꯇ꯭ꯔꯒ ꯂꯝꯕꯤꯗ ꯆꯠꯄ ꯑꯉꯥꯎꯕꯗꯨꯔ ꯀꯩꯅꯣ ꯍꯥꯏꯔꯨꯆꯣ꯫ ꯃꯤꯅ ꯊꯥꯖꯕ ꯌꯥꯕ ꯋꯥꯅꯤ ꯍꯥꯏꯕꯁꯨ ꯅꯠꯇꯦ꯫ ꯁꯤꯡꯈ꯭ꯔꯕ ꯊꯔꯣ ꯑꯩꯉꯣꯟꯗ ꯍꯥꯏꯔꯤꯕꯅꯤꯅꯦ꯫" "ꯍꯣ, ꯑꯩꯁꯦ ꯐꯔꯁꯨ ꯐꯠꯇ꯭ꯔꯁꯨ ꯑꯩꯁꯦ ꯅꯪꯕꯨ ꯏ ꯃꯇꯨꯝꯗꯒꯤ ꯆꯥꯎꯅꯕ ꯌꯣꯛꯂꯛꯂꯤꯕ ꯅꯃꯥꯅꯦ꯫ ꯋꯥ ꯉꯥꯡꯕꯗꯣ ꯈꯔ ꯈꯔ ꯌꯦꯡꯂ ꯉꯥꯡꯉꯨ꯫ ꯑꯗꯨꯛ ꯅꯆꯤꯜ ꯀꯟꯕ, ꯄꯥꯟꯅꯕ ꯉꯝꯖꯕ ꯅꯠꯇꯦ ꯑꯩꯈꯣꯏ꯫" "ꯆꯤꯟ ꯀꯟꯅꯕꯗꯤ, ꯏꯁꯧ ꯂꯥꯡꯅꯕꯗꯤ ꯅꯣꯏꯅ ꯑꯩꯉꯣꯟꯗ ꯁꯤꯟꯕ ꯅꯠꯇ꯭ꯔꯣ? ꯑꯩꯅ ꯍꯥꯏꯗꯤ ꯏꯃꯨꯡꯒꯤ ꯊꯕꯛꯁꯦ ꯈꯖꯤꯛꯇꯪ ꯑꯣꯏꯔꯁꯨ ꯂꯣꯏꯁꯤꯜꯂꯝꯕ ꯌꯥꯏ ꯍꯥꯏꯕꯅꯤꯗ꯫ ꯑꯩꯗꯤ ꯅꯣꯏꯁꯤꯡꯁꯦ ꯄꯦꯜꯂꯦ ꯈꯪꯉꯕ? ꯃꯤꯒꯤ ꯃꯤꯒꯤ ꯃꯄꯥ ꯃꯃꯥꯅ ꯃꯆꯥ ꯅꯤꯉꯣꯜꯁꯤꯡꯁꯦ ꯂꯨꯅ ꯆꯥꯟꯅ ꯇꯧꯔꯤꯕ꯫ ꯑꯩꯈꯣꯏꯒꯤꯅ ꯑꯩꯅ ꯍꯅꯨꯕꯤ ꯁꯥꯗꯅ ꯅꯣꯏ ꯃꯌꯥꯝꯁꯦ ꯑꯩꯅ ꯉꯥꯡꯗꯅ ꯁꯛꯇꯅ ꯋꯥꯔꯛꯇꯅ ꯂꯩꯔꯦ ꯈꯪꯉꯕ? ꯅꯣꯡꯇ ꯏꯁꯨꯡ ꯏꯃꯥꯟꯅꯕꯤꯒꯐꯥꯎ ꯄꯨꯟꯗꯨꯅ ꯆꯥꯛꯆꯥ ꯍꯩꯖꯥꯟꯅꯕꯗꯤ ꯂꯥꯏꯔꯗꯅ ꯋꯥꯔꯤ ꯁꯥꯟꯅꯕꯐꯥꯎ ꯐꯪꯗ꯭ꯔꯦ꯫ ꯑꯩꯈꯣꯏꯁꯨ ꯅꯣꯏ ꯆꯥꯎꯅꯕ ꯌꯣꯛꯂꯛꯄ ꯍꯥꯏꯁꯦ ꯈꯤꯈꯤꯒꯤ ꯊꯕꯛ ꯅꯠꯇꯦ, ꯈꯪꯉꯕ꯭ꯔꯥ? ꯅꯣꯏꯗꯤ ꯍꯧꯖꯤꯛꯁꯨ ꯆꯥꯎꯔꯦ, ꯅꯄꯥꯡꯒꯜ ꯃꯄꯨꯡ ꯐꯥꯔꯦ꯫ ꯑꯗꯨꯅ ꯑꯩꯈꯣꯏ ꯑꯃꯨꯛ ꯄꯣꯊꯥꯕ ꯌꯥꯔꯦ ꯈꯟꯅ ꯊꯕꯛ ꯁꯨꯗ꯭ꯔꯤꯕ, ꯈꯪꯂꯕ꯭ꯔꯥ? ꯌꯦꯡꯉꯨ, ꯃꯤꯒꯤ ꯃꯤꯒꯤ ꯃꯆꯥ ꯑꯃꯠꯇ ꯅꯣꯡꯇ ꯏꯁꯧ ꯂꯥꯡꯗꯦ꯫ ꯅꯪꯕꯨ ꯀꯅꯥ ꯂꯧꯗꯅ ꯑꯁꯨꯛ ꯃꯆꯤꯜ ꯀꯟꯕꯅꯣ ꯈꯪꯗꯦ꯫ ꯏꯃꯥꯁꯨꯅꯦ ꯑꯩ ꯈꯜꯂꯨꯕꯗ ꯃꯝꯃꯤꯀꯣ ꯑꯩ꯫ ꯑꯣ, ꯏꯃꯥ ꯂꯧꯕꯒꯤꯅꯦ ꯑꯩꯅ ꯆꯤꯟ ꯀꯜꯂꯤꯁꯦ, ꯏꯃꯥ ꯂꯧꯕꯒꯤ꯫ ꯌꯦꯡꯉꯨꯅꯦ ꯃꯆꯤꯜ ꯑꯁꯦ, ꯀꯕꯣꯛ ꯄꯣꯛꯄꯗꯩ ꯈꯔ ꯍꯦꯜꯂꯦ ꯍꯥꯏꯕꯅꯤꯗ꯫ ꯀꯥꯟꯅꯗꯦ, ꯃꯤꯔꯦꯝ ꯅꯣꯏꯒ ꯋꯥ ꯉꯥꯡꯅꯔꯒ ꯑꯩ ꯊꯕꯛ ꯁꯤꯠꯈꯤꯅꯕꯅꯦ꯫ ꯅꯣꯏꯅ ꯊꯕꯛ ꯃꯅꯥ ꯑꯝꯇ ꯃꯇꯦꯡ ꯄꯥꯡꯕꯤꯒꯗꯕꯁꯨ ꯅꯠꯇꯦ꯫ ꯍꯣꯔꯦꯟ ꯆꯥꯛꯁꯨ ꯑꯩꯅ ꯊꯣꯡꯗꯣꯏꯅꯤ, ꯃꯩꯔꯥꯁꯨ ꯑꯩꯅ ꯀꯠꯇꯣꯏꯅꯤ, ꯏꯃꯨꯡ ꯃꯥꯡꯒꯣꯜꯁꯨ ꯑꯩꯅ ꯋꯥꯏ ꯇꯥꯁꯤꯟꯗꯧꯔꯤꯕꯅꯦ꯫ ꯏꯃꯥ, ꯅꯪꯅ ꯕꯥꯇꯤꯟ ꯄꯥꯏꯔꯛꯂꯤꯕꯗꯣ ꯏꯁꯤꯡ ꯈꯔ ꯍꯣꯜꯂꯒ ꯄꯥꯇ꯭ꯔ ꯑꯆꯧꯕꯗ ꯍꯩꯖꯤꯜꯂꯝꯃꯨ꯫ ꯍꯣꯔꯦꯟ ꯅꯨꯃꯤꯗꯥꯡ ꯀꯣꯟ ꯐꯦꯡꯅꯕ꯫ ꯆꯥꯛꯈꯨꯝꯒꯤꯗꯤ ꯉꯔꯥꯡ ꯑꯩꯅ ꯁꯣꯛꯄꯒꯤ ꯂꯩꯔꯤ꯫ ꯇꯥꯊꯣꯠꯄꯤ ꯃꯆꯥꯅꯨꯄꯤꯅ ꯏꯁꯤꯡ ꯈꯔ ꯍꯣꯜꯂꯝꯃꯨ ꯍꯥꯏꯕꯗꯨꯗ, ꯏꯃꯥꯁꯦ ꯈ꯭ꯋꯥꯡꯁꯦ ꯅꯥꯏꯅꯦꯍꯦ, ꯑꯅꯤꯗꯒꯤ ꯍꯦꯟꯅ ꯁꯣꯛꯄ ꯉꯝꯂꯣꯏꯅꯦ꯫ ꯉꯁꯥꯏꯗꯒꯤ ꯈ꯭ꯋꯥꯡꯁꯦ ꯂꯦꯡꯖꯟꯗꯅ ꯂꯦꯡꯕ ꯌꯥꯗꯗꯅ ꯇꯧꯔꯤꯕꯅꯤ꯫ ꯑꯗꯨꯅ ꯅꯕꯨꯡ ꯂꯥꯛꯂꯒ ꯃꯔꯥꯏ ꯍꯣꯟꯖꯔꯅꯤ꯫ ꯏꯃꯥ, ꯈꯤꯠ ꯅꯇꯥ ꯇꯧꯔꯅꯨ, ꯑꯩ ꯈꯪꯉꯤ ꯀꯩꯗꯧꯔꯒꯦ꯫ ꯏꯃꯥꯅ ꯇꯧꯔꯤꯗꯣ ꯅꯣꯡꯉꯥꯟꯕꯗꯒꯤ ꯊꯕꯛ ꯃꯅꯥ ꯑꯃꯠꯇꯁꯨ ꯌꯥꯎꯕ ꯅꯠꯇꯦ꯫ ꯑꯗꯨꯒ ꯈ꯭ꯋꯥꯡ ꯅꯥꯏ ꯀꯥꯏꯅ꯫ ꯏꯃꯥꯕꯨ ꯀꯩ ꯊꯕꯛ ꯇꯧꯒꯦ? ꯏꯁꯤꯡ ꯕꯥꯇꯤꯜ ꯑꯃ ꯑꯅꯤ ꯂꯥꯈꯠꯄꯁꯤꯗꯤ ꯃꯇꯦꯡ ꯇꯧꯕ ꯌꯥꯏꯅ꯫ ꯏꯃꯥ ꯍꯦꯛ ꯄꯦꯝꯃ, ꯑꯩꯗꯅꯦ, ꯑꯩꯗ ꯁꯣꯛꯂꯒꯦꯍꯦ꯫ ꯈꯪꯗ꯭ꯔꯦ ꯍꯧꯖꯤꯛꯀꯥꯟ ꯑꯉꯥꯡꯁꯤꯡꯁꯦ ꯀꯃꯥꯏꯅ ꯇꯧꯔꯤꯅꯣ ꯃꯆꯤꯟꯁꯦ꯫ ꯁꯣ ꯂꯣꯟꯁꯤꯜꯂꯒ ꯍꯦꯛ ꯊꯝꯂꯗ꯭ꯔꯥ ꯈꯪꯗꯦ꯫ ꯑꯩꯕꯨ ꯑꯁꯤꯕꯨ ꯈꯤꯇ ꯊꯨꯅ ꯃꯌꯨꯝ ꯄꯥꯟꯈ꯭ꯔꯗꯤ ꯅꯨꯡꯉꯥꯏꯈ꯭ꯔꯅꯤꯗ꯫ ꯑꯁꯨꯝꯅ ꯃꯇꯝ ꯈꯔ ꯈꯠꯅ, ꯈꯔ ꯆꯩꯅ, ꯈꯔ ꯂꯥꯎꯅ ꯃꯇꯝ ꯈꯔ ꯍꯧꯈ꯭ꯔꯦ꯫ ꯊꯔꯣ ꯅꯨꯡꯊꯤꯜ ꯅꯨꯡꯁꯥ ꯈꯔ ꯂꯩꯊꯔꯛꯄ ꯃꯇꯝꯅꯤ꯫ ꯃꯗꯨꯗ ꯃꯣꯏ ꯂꯩꯁꯥꯕꯤ ꯑꯅꯤ ꯑꯍꯨꯝ ꯁꯅꯥꯕꯨꯜ ꯑꯃꯃꯝ ꯌꯦꯞꯇꯨꯅ ꯏꯁꯤꯡ ꯁꯣꯛꯄ ꯆꯠꯄꯗꯨ ꯎꯕꯗ ꯂꯥꯛꯄꯅ ꯃꯇꯥꯎ ꯊꯝꯕꯧꯗ, "ꯏꯇꯥꯎ ꯊꯝꯕꯧ, ꯀꯩꯗꯧꯔꯤꯗꯣ? ꯊꯔꯣꯁꯤ ꯍꯥꯟꯅꯗꯒꯤ ꯃꯁꯛꯁꯦ ꯍꯥꯏꯅꯤꯡꯉꯥꯏ ꯂꯩꯇꯅ ꯐꯖꯕ ꯍꯦꯜꯂꯗ꯭ꯔꯣ? ꯏꯇꯥꯎ, ꯍꯧꯖꯤꯛꯀꯥꯟꯁꯤ ꯀꯩ ꯆꯥꯕꯅꯣ ꯈꯪꯗꯦ, ꯁꯨꯝ ꯐꯖꯈꯠꯂꯛꯏ꯫ ꯀꯃꯥꯏꯅ ꯇꯧꯔꯤꯅꯣ? ꯃꯣꯏꯒꯤ ꯍꯦꯂꯣꯏ ꯑꯇꯣꯝꯕꯤ ꯀꯥꯏꯗꯣ, ꯑꯗꯨꯅ ꯊꯔꯣꯒꯤ ꯈꯖꯥꯏ ꯅꯥꯝꯃ ꯐꯥꯎ ꯌꯧꯔꯝꯒꯅꯤ ꯊꯥꯖꯗꯦ꯫ ꯇꯁꯦꯡꯅ ꯉꯥꯎꯔꯦ ꯑꯩꯗꯤ ꯃꯉꯣꯟꯗ ꯏꯇꯥꯎ꯫ ꯇꯉꯥꯡ ꯇꯉꯥꯡꯕꯤ ꯃꯥꯒꯤ ꯆꯤꯝꯕꯥꯜ, ꯁꯖꯤ ꯃꯤꯇꯥꯕꯨ ꯉꯝꯖꯕꯤ ꯃꯥꯒꯤ ꯃꯤꯠꯁꯅꯥ, ꯃꯥꯏꯊꯣꯡꯁꯤꯅ ꯏꯪ ꯏꯪ ꯂꯥꯎꯔꯒ ꯊꯥꯖꯕꯨ ꯉꯝꯖꯕꯤ꯫ ꯈꯪꯗ꯭ꯔꯦꯗ, ꯑꯩꯗꯤ ꯄꯨꯡꯉꯥꯎ ꯉꯥꯎꯔꯦ ꯃꯉꯣꯟꯗ꯫ ꯃꯥꯅ ꯑꯉꯥꯡꯕ ꯐꯤ ꯐꯅꯦꯛꯀ ꯁꯦꯠꯂꯒ ꯏꯅꯥꯛꯇꯒ ꯂꯩꯔꯗꯤ ꯑꯩ ꯃꯥꯒꯤ ꯃꯅꯥꯛꯇꯒꯤ ꯍꯦꯟꯗꯣꯛꯅꯤꯡꯒꯗꯕ ꯃꯥꯟꯗꯦ꯫" ꯁꯅꯥꯍꯜꯅ, "ꯄꯥꯝꯂꯗꯤ ꯅꯨꯡꯁꯤꯔꯗꯤ ꯗꯣꯡ ꯗꯣꯡ ꯍꯥꯏꯗꯧꯕ ꯏꯕꯣ꯫ ꯁ꯭ꯋꯥꯏꯗ ꯀꯕꯤ ꯁꯥꯗꯅ ꯂꯩꯔꯒ ꯐꯣꯡꯗꯤ ꯐꯣꯡꯗꯣꯛꯇꯅ ꯂꯩꯕꯅ ꯀꯔꯤꯝꯇ ꯀꯥꯟꯅꯒꯗꯕ ꯅꯠꯇꯦ꯫" ꯊꯝꯕꯧꯅ, "ꯍꯥꯏꯔꯒ ꯌꯦꯡꯁꯤ ꯏꯇꯥꯎ, ꯌꯥꯁꯨ ꯌꯥꯔꯛꯀꯅꯤ ꯀꯩꯅꯣ꯫ ꯑꯁꯨꯛ ꯁꯦꯜ ꯄꯥꯏꯕ, ꯂꯧ ꯌꯥꯝ ꯆꯥꯕ ꯏꯕꯣꯍꯜꯒꯤ ꯃꯆꯥꯅꯤ ꯀꯩꯅꯣ꯫ ꯍꯧꯖꯤꯛꯀꯥꯟ ꯅꯨꯄꯤꯁꯤꯡꯗꯤ ꯁꯦꯜ ꯄꯥꯏꯕꯗ ꯂꯣꯏ ꯉꯥꯎꯅꯔꯕꯅꯤ, ꯁꯣꯏꯗꯅ ꯌꯥꯔꯛꯀꯅꯤ꯫" "ꯑꯗꯨꯗꯤ ꯉꯁꯤ ꯍꯦꯛꯇ ꯍꯥꯏꯔꯁꯤꯔꯣ?" ꯁꯅꯥꯍꯜꯅ, "ꯍꯣꯏꯅꯦ, ꯉꯁꯤ ꯍꯦꯛꯇ ꯍꯥꯏꯔ ꯂꯣꯏꯔꯦ꯫ ꯊꯦꯡꯊꯈ꯭ꯔꯒ ꯃꯤꯅ ꯍꯥꯟꯈꯤꯅꯕꯅꯦ꯫ ꯑꯐꯕ ꯊꯕꯛꯇꯤ ꯁꯠ ꯁꯠ ꯄꯥꯡꯊꯣꯛꯄ, ꯊꯦꯡꯊꯕ ꯀꯥꯟꯗꯦ꯫" ꯊꯝꯕꯧꯅ, "ꯍꯥꯏꯅꯔꯤꯉꯩ ꯂꯥꯛꯄꯨ ꯂꯥꯛꯑꯦ, ꯌꯦꯡꯉꯨ ꯇꯨ ꯏꯇꯥꯎ꯫" ꯁꯣꯝꯗ ꯂꯩꯁꯥꯕꯤꯁꯤꯡꯗꯣ ꯅꯣꯛ ꯅꯣꯛꯇꯅ ꯂꯥꯛꯏ꯫ ꯊꯦꯝꯕꯤꯅ, "ꯍꯩꯃꯥ, ꯑꯗꯨꯕꯨ ꯀꯩꯗꯧꯏ ꯍꯥꯏꯅꯣ? ꯃꯤ ꯈꯥꯡꯕ ꯉꯝꯗ ꯃꯇꯣꯝꯇ ꯅꯥꯟꯊꯣꯔꯛꯄꯗꯨꯕꯣ? ꯑꯩꯅ ꯈꯥꯝꯂꯒ ꯐꯥꯖꯤꯜꯂꯒ ꯊꯝꯕ ꯉꯝꯕꯁꯨ ꯅꯠꯇꯦ꯫ ꯃꯥꯅ ꯑꯩ ꯊꯥꯗꯣꯛꯑꯒ ꯆꯠꯈꯤꯕꯗꯩ ꯑꯩꯁꯨ ꯑꯗꯨꯝ ꯋꯥꯏ ꯁꯪꯉꯦ ꯈꯪꯕ꯭ꯔꯥ?" ꯂꯦꯝꯕꯤꯅ, "ꯌꯥꯏꯍꯦ ꯏꯕꯦꯝꯃ ꯅꯪꯁꯨ꯫ ꯅꯠꯇꯦ, ꯅꯪꯕꯨ ꯅꯨꯄꯥ ꯎꯅꯕꯗꯣ ꯆꯠꯅꯤ ꯈꯪꯉꯗꯤ ꯍꯋꯥꯏꯗꯣ ꯈꯔ ꯆꯥꯗꯕ ꯌꯥꯗ꯭ꯔꯥ ꯍꯥꯏꯕ? ꯏꯀꯥꯏꯖꯗ꯭ꯔꯥ ꯍꯥꯏꯕꯅꯤꯗ꯫" "ꯀꯩꯅꯣꯍꯦ, ꯑꯩꯅ ꯈꯪꯕ꯭ꯔꯣ ꯑꯗꯨꯕꯣ? ꯈꯪꯗꯦꯗ, ꯑꯩꯁꯨ ꯉꯥꯛꯇꯪꯗꯤ ꯏꯀꯥꯏꯕ ꯐꯥꯎꯋꯦ, ꯑꯗꯣ ꯌꯥꯝ ꯀꯨꯏꯅꯗꯤ ꯅꯠꯇꯦꯗ꯫ ꯑꯗꯣ ꯑꯩꯅ ꯇꯧꯔꯤꯗꯣ ꯆꯨꯝꯗꯤ ꯆꯨꯝꯃꯤꯅꯤ ꯈꯪꯉꯕ ꯏꯕꯦꯝꯃ?" "ꯀꯃꯥꯏꯅ ꯆꯨꯝꯃꯤꯕ?" "ꯃꯤꯅ ꯃꯔꯥꯏꯅ ꯂꯩꯁꯥꯕꯤ ꯃꯥꯏꯊꯥꯕꯤ ꯍꯥꯏꯅ ꯍꯥꯏꯖꯔꯅꯤ꯫" "ꯑꯁ, ꯂꯣꯏꯔꯦꯍꯦ꯫ ꯑꯗꯨꯃꯥꯏꯅꯒ ꯍꯥꯏꯔꯕ ꯑꯩꯉꯣꯟꯗ? ꯃꯨꯔꯤꯕ ꯀꯨꯆꯨꯗꯣ ꯈꯣꯛꯇꯣꯛꯑꯦ ꯈꯪ꯫" ꯑꯁꯪꯕꯤꯅ, "ꯍꯩꯃꯥ, ꯏꯇꯥ ꯊꯦꯝꯕꯤꯁꯤꯗꯤ ꯀꯤꯖꯔꯦꯗ ꯑꯩꯗꯤ꯫" "ꯀꯤꯅꯨ, ꯀꯤꯅꯨ ꯏꯕꯦꯝꯃ꯫ ꯑꯩꯅ ꯍꯥꯏꯗꯤ ꯌꯦꯡꯉꯨꯅꯦ, ꯅꯣꯏꯁꯨ ꯑꯝꯇ ꯈꯜꯂꯒ ꯌꯦꯡꯉꯨꯕ꯫ ꯅꯨꯄꯥ ꯑꯃ ꯑꯣꯏꯅ ꯑꯩꯈꯣꯏꯕꯨ ꯅꯨꯡꯁꯤ ꯅꯨꯡꯁꯤ ꯍꯥꯏꯔꯤꯗꯣ ꯃꯣꯏ ꯃꯅꯝꯐꯥꯎ ꯈꯥꯡꯕ ꯉꯝꯗ꯭ꯔꯗꯤ ꯀꯩ ꯀꯥꯟꯅꯔꯤꯒꯦ ꯍꯥꯏꯕꯅꯤꯗ꯫ ꯑꯁꯨꯛ ꯀꯨꯏꯅ ꯑꯩꯈꯣꯏꯁꯦ ꯍꯅꯨꯔꯐꯥꯎ ꯂꯩꯃꯤꯟꯅꯕꯁꯤꯗ ꯌꯣꯡꯆꯥꯛ ꯃꯇꯝꯗ ꯌꯣꯡꯆꯥꯛ ꯆꯥꯗꯨꯅꯁꯨ ꯃꯣꯏ ꯊꯣꯛꯇꯣꯏꯅꯦꯕ꯫ ꯑꯗꯨꯅ ꯃꯇꯝꯗꯨꯗ ꯈꯥꯡꯕ ꯉꯝꯅꯕꯅꯦꯕ꯫ ꯑꯩꯒꯤ ꯃꯣꯏ ꯃꯅꯝꯐꯥꯎ, ꯑꯩꯈꯣꯏꯒꯤ ꯃꯣꯏ ꯃꯅꯝꯐꯥꯎ ꯈꯥꯡꯕ ꯉꯝꯗ꯭ꯔꯗꯤ ꯃꯣꯏꯅ ꯑꯩꯈꯣꯏꯒꯤꯗꯃꯛ ꯁꯤꯕ ꯐꯥꯎ ꯉꯝꯅꯤ ꯀꯥꯏꯅ ꯍꯥꯏꯔꯤꯗꯣ ꯑꯣꯏꯗ꯭ꯔ ꯋꯥꯅꯤ꯫ ꯃꯊꯨꯟ ꯃꯊꯨꯟꯗꯣ ꯀꯥꯎꯔ ꯀꯥꯎꯔ ꯇꯥꯟꯈꯤꯗꯧꯅꯤ꯫ ꯍꯦꯛꯇ ꯇꯧꯊꯣꯛꯅꯕ ꯈꯪꯂꯕ꯭ꯔꯥ?" ꯂꯦꯝꯕꯤꯅ, "ꯑꯗꯨꯗꯤ ꯅꯨꯄꯥ ꯎꯅꯕ ꯆꯠꯄꯗ ꯅꯨꯄꯥꯒꯤ ꯃꯒꯨꯟ ꯈꯪꯅꯕ ꯌꯣꯡꯆꯥꯛ ꯃꯔꯨ ꯑꯔꯤ ꯑꯔꯤꯕ ꯃꯌꯥꯝ ꯑꯃ ꯆꯥꯔꯒ ꯊꯣꯛꯄ ꯇꯥꯕꯅꯤꯅꯦ꯫" ꯊꯦꯝꯕꯤꯅ, "ꯃꯥꯅꯦ, ꯑꯗꯨꯗꯗ ꯃꯣꯏꯒꯤ ꯊꯧꯅꯥ ꯈꯪꯗꯧꯅꯤ꯫ ꯑꯩꯈꯣꯏ ꯅꯨꯡꯁꯤ ꯅꯨꯡꯁꯤꯗꯦ ꯍꯥꯏꯗꯣ꯫" ꯂꯩꯁꯥꯕꯤꯁꯤꯡꯗꯨ ꯊꯦꯝꯕꯤꯒꯤ ꯋꯥꯗꯨꯗ ꯄꯨꯂꯞ ꯅꯣꯛꯏ꯫ ꯂꯥꯛꯄꯅ, "ꯀꯩꯅꯣꯗ, ꯏꯆꯜꯁꯤꯡꯁꯦ ꯋꯥꯈꯜ ꯌꯥꯝ ꯅꯨꯡꯉꯥꯏꯕ ꯃꯥꯜꯂꯤꯗ꯫" ꯉꯁꯥꯏꯗꯒꯤ ꯀꯧꯔꯤꯁꯤ ꯇꯥꯗꯈꯩ ꯅꯣꯛ ꯅꯣꯛꯇꯨꯅ ꯆꯠꯂꯦ꯫ ꯃꯕꯨꯡ ꯑꯃꯅ ꯀꯧꯔꯤꯅꯤ ꯀꯥꯏꯁꯦ ꯏꯆꯜꯈꯩꯗꯤ ꯁꯛ ꯐꯖꯕꯤꯅꯤꯅ ꯃꯨꯛꯇꯅ ꯂꯝꯕꯤꯁꯤꯗ ꯐꯟꯗꯅ ꯆꯠꯂꯤꯅꯤꯅꯦ꯫" ꯂꯦꯝꯕꯤ ꯃꯆꯤꯟꯗꯣ ꯇꯥꯅꯤꯡꯗ꯭ꯔꯦ ꯍꯩꯅꯗ꯭ꯔꯦ ꯃꯇꯥꯒꯨꯝ ꯁꯨꯒꯠꯂꯤ꯫ ꯑꯗꯨꯒ ꯂꯥꯛꯄꯒꯤ ꯋꯥꯗꯨ ꯑꯣꯛꯇꯨꯅ ꯈꯨꯝꯂꯛꯏ꯫ "ꯍꯩꯃꯥ, ꯇꯥ ꯂꯥꯛꯄ, ꯑꯩꯈꯣꯏꯗꯤ ꯋꯥꯔꯤ ꯅꯨꯡꯉꯥꯏꯔꯤꯉꯩ ꯀꯥꯏꯗꯒꯤ ꯁꯥ ꯁꯟꯅ ꯈꯣꯡꯕꯒ ꯑꯃꯠꯇ ꯇꯥꯍꯧꯗ꯭ꯔꯦ, ꯁꯥꯎ ꯌꯥꯗꯦꯀꯣ꯫" ꯁꯅꯥꯍꯜꯅ, "ꯋꯥꯇꯥꯁꯤꯗꯤ ꯃꯨꯛꯏꯗ ꯂꯦꯝꯕꯤ꯫" "ꯍꯩꯃꯥ, ꯄꯥꯟꯕ ꯌꯥꯎꯔ ꯃꯥꯜꯂꯦ꯫ ꯁꯥꯎꯅꯨꯀꯣ, ꯁꯣꯏꯕꯅꯦ꯫ ꯑꯩꯗꯤ ꯆꯨꯝꯅ ꯂꯝꯄꯥꯛ ꯑꯁꯤꯗ ꯁꯖꯤꯛ ꯆꯥꯗꯨꯅ ꯂꯩꯔꯤꯕ ꯁꯟꯁꯤꯡꯁꯤꯗ ꯆꯨꯝꯅ ꯅꯆꯜꯅ ꯄꯨꯛꯇ ꯑꯔꯣꯠꯄ ꯋꯥ ꯑꯃꯠꯇ ꯂꯩꯇꯅ ꯁꯨꯝ ꯃꯌꯦꯛ ꯁꯦꯡꯅ ꯄꯥꯅꯕ ꯅꯥꯛꯆꯦꯞꯇ ꯌꯩꯔꯒ ꯉꯥꯡꯕꯗ ꯄꯥꯜꯂ ꯃꯥꯜꯂꯦ꯫ ꯁꯥꯎꯅꯨꯀꯣ꯫" ꯊꯔꯣ ꯃꯥꯅ ꯈ꯭ꯋꯥꯏꯗꯒꯤ ꯍꯩꯅꯖꯗꯕ ꯑꯁꯤ ꯂꯥꯛꯄꯅꯤ꯫ ꯊꯔꯣ ꯍꯩꯅꯗ꯭ꯔꯗꯨꯅ ꯃꯇꯥꯁꯤꯡꯗ, "ꯏꯇꯥꯁꯤꯡ, ꯂꯥꯛꯑꯣ, ꯊꯦꯡꯉꯦ꯫ ꯅꯨꯃꯤꯠꯁꯦ ꯃꯝꯈꯤꯕꯅ ꯍꯥꯟꯕ ꯇꯥꯔꯦ꯫ ꯏꯃꯨꯡ ꯃꯥꯡꯒꯣꯜꯁꯨ ꯋꯥꯏ ꯇꯥꯁꯤꯟꯒꯗꯕ, ꯐꯤ ꯂꯧꯁꯤꯟꯒꯗꯕ ꯂꯩꯕꯅꯤꯅ ꯆꯠꯅꯕ ꯇꯧꯔꯁꯦ꯫ ꯂꯦꯝꯕꯤ, ꯅꯪꯅ ꯑꯗ ꯈꯗꯥꯡ ꯅꯣꯝꯃꯤꯗꯣ ꯋꯥꯗ꯭ꯔꯣ? ꯂꯥꯛꯑꯣ, ꯆꯠꯂꯁꯦ꯫" "ꯑꯣ, ꯆꯥꯛ ꯆꯪꯅꯕ ꯅꯣꯝꯂꯤꯅꯦ꯫ ꯍꯣꯏ, ꯍꯣꯏ, ꯆꯠꯂꯁꯤꯁꯦ꯫ ꯃꯤꯗꯤ ꯃꯄꯨꯁꯤꯡꯅ ꯅꯨꯃꯤꯠ ꯇꯥꯔꯕ ꯀꯥꯟ ꯃꯄꯨꯁꯤꯡꯅ ꯂꯧꯁꯤꯟꯕ ꯂꯥꯛꯇꯣꯏꯅꯤ꯫ ꯑꯗꯨꯒ ꯙꯅꯥ ꯑꯃꯨꯛ ꯃꯕꯨꯛ ꯊꯟꯅ ꯄꯤꯖꯔꯒ ꯁꯪꯒꯣꯜꯗ ꯐꯝꯗꯨꯅ ꯎꯏꯔꯒ ꯁꯒꯨꯞ ꯆꯞ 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 ꯁꯥꯏꯔꯒ ꯂꯩꯗꯣꯏꯅꯤ꯫ ꯂꯥꯛꯑꯣ, ꯂꯥꯛꯑꯣ, ꯆꯠꯂꯁꯤ꯫ ꯇꯥ ꯂꯥꯛꯄ, ꯇꯣꯜꯂꯕꯤ ꯅꯆꯜ ꯑꯩꯈꯣꯏ ꯑꯃꯨꯛ ꯈꯣꯡꯗꯣꯏꯔꯨꯈꯤꯒꯦ꯫ ꯑꯔꯥꯟꯕ ꯈꯤꯕꯤꯛ ꯉꯥꯛꯄꯤꯌꯨ, ꯑꯄꯪꯕꯤ ꯅꯆꯜꯁꯤꯡꯅꯤ ꯈꯟꯅ꯫" ꯊꯔꯣꯅ ꯂꯦꯝꯕꯤꯕꯨ ꯆꯤꯡꯗꯨꯅ ꯆꯠꯄ ꯍꯧꯈ꯭ꯔꯦ꯫ ꯂꯥꯛꯄ ꯁꯥꯎꯅ, "ꯑꯁꯨꯛ ꯎꯁꯤꯠꯇꯕ, ꯃꯁꯤꯒꯤ ꯂꯦꯝꯕꯤ ꯍꯥꯏꯕꯤ ꯀꯣꯔꯐꯨ ꯃꯥꯟꯕꯤꯁꯦ꯫" ꯁꯅꯥꯍꯜꯅ, "ꯂꯥꯛꯑꯣꯁꯤ ꯏꯇꯥꯎ, ꯀꯥꯟꯗꯦ꯫ ꯑꯗꯨꯏ ꯁꯔꯨꯛ ꯍꯤꯗꯥꯛ ꯈꯔ ꯂꯩꯔꯒ ꯉꯥꯛꯇꯪ ꯄꯨꯜꯂꯨꯁꯤ꯫ ꯅꯨꯄꯤ ꯃꯆꯥ ꯊꯨꯠ ꯂꯥꯎꯕ ꯃꯣꯏꯅ ꯀꯩ ꯇꯧ ꯉꯝꯗꯣꯏꯅꯣ? ꯈꯔ ꯈꯖꯤꯛ ꯀꯦꯖꯔꯤꯅꯤ꯫" ꯂꯥꯛꯄ ꯀꯩꯁꯨ ꯈꯨꯝꯗ ꯇꯨꯃꯤꯟꯅ ꯃꯇꯥꯎ ꯑꯅꯤꯒ ꯆꯠꯈ꯭ꯔꯦ꯫ ꯄꯥꯔꯤꯗ ꯃꯇꯥꯎ ꯈꯣꯝꯕꯅ, "ꯏꯇꯥꯎ, ꯏꯕꯥꯅꯤꯁꯤ ꯁ꯭ꯋꯥꯏꯗ ꯁꯨꯝ ꯊꯕꯛ ꯇꯦꯛ ꯇꯦꯛ ꯇꯧꯕꯁꯤꯅꯗꯤ ꯀꯩꯝꯇ ꯀꯥꯟꯅꯔꯣꯏ꯫ ꯁꯦꯜꯁꯨ ꯌꯥꯝ ꯐꯪꯕ ꯅꯠꯇꯦ꯫ ꯑꯗꯨꯏ ꯁꯔꯨꯛ ꯂꯪꯐꯩꯗ ꯑꯣꯏꯅ ꯆꯠꯁꯤꯔꯣ? ꯑꯗꯨꯅ ꯍꯦꯟꯅꯁꯨ ꯁꯦꯜ ꯐꯪꯕ ꯍꯦꯜꯂꯦ꯫" "ꯑꯗꯨꯅꯤ ꯏꯇꯥꯎ, ꯑꯩꯁꯨ ꯈꯜꯂꯝꯃꯤꯅꯦ꯫ ꯑꯩꯈꯣꯏ ꯍꯧꯖꯤꯛ ꯑꯉꯥꯡ ꯃꯆꯥ ꯑꯝꯇꯁꯨ ꯅꯠꯇ꯭ꯔꯦ꯫ ꯑꯗꯣ ꯅꯣꯏ ꯄꯥꯕꯨꯡ ꯈꯣꯏ ꯆꯠꯇꯥꯏꯅꯦ? ꯑꯗꯨꯅ ꯅꯣꯏ ꯄꯥꯕꯨꯡꯒ ꯄꯥꯎ ꯐꯥꯎꯅꯔꯣ꯫ ꯑꯗꯨꯒ ꯅꯪꯅ ꯅꯨꯃꯤꯠꯇꯣ ꯍꯥꯏꯔꯛꯑꯒ ꯑꯗꯨꯝ ꯆꯠꯂꯁꯤ꯫" "ꯍꯣꯏ, ꯑꯗꯨꯕꯨꯗꯤ ꯑꯩꯅ ꯉꯔꯥꯡꯅ ꯄꯥꯕꯗ ꯍꯥꯏꯅꯈ꯭ꯔꯕꯅꯦ꯫ ꯍꯟꯗꯛ ꯑꯩꯈꯣꯏ ꯄꯥꯕꯒꯤ ꯑꯗꯨꯝ ꯃꯇꯨꯡ ꯏꯟꯈ꯭ꯔꯁꯤ꯫ ꯑꯗꯣ, ꯍꯣꯏ, ꯌꯥꯏ꯫ ꯑꯗꯨ ꯀꯩꯗꯧꯔꯒꯦ? ꯊꯔꯣꯗꯣ ꯀꯃꯥꯏ ꯇꯧꯔꯒꯦ?" "ꯀꯩꯅꯣ ꯀꯃꯥꯏ ꯇꯧꯔꯒꯦꯕꯣ?" ꯀꯩꯁꯨꯝ ꯇꯧꯗꯦ, ꯑꯗꯨꯝ ꯅꯨꯡꯉꯥꯏꯅ ꯂꯩꯔꯤ꯫ ꯑꯩꯅ ꯍꯥꯏꯗꯤ ꯅꯪꯅ ꯃꯥ ꯅꯨꯡꯁꯤ ꯄꯥꯝꯃꯗꯤ ꯀꯣꯛ ꯐꯣꯡꯗꯣꯛꯑꯣ꯫ ꯑꯩꯅ ꯍꯥꯏꯕꯤꯒꯦ ꯍꯥꯏꯁꯨ ꯌꯥꯗꯦ꯫ ꯑꯩꯕꯨ ꯍꯩꯅꯗꯕ ꯃꯥꯜꯂꯤꯗ꯫ ꯍꯟꯗꯛ ꯃꯔꯛ ꯑꯩ ꯎꯕꯗ ꯌꯥꯝꯅ ꯂꯣꯠꯂꯒ ꯍꯩꯅꯗꯕ ꯃꯇꯧ ꯌꯥꯝ ꯎꯠꯂꯛꯏ꯫ ꯑꯩꯅ ꯅꯪꯒꯤ ꯅꯇꯧ ꯌꯦꯡ ꯉꯝꯗꯗꯅ ꯊꯦꯝꯕꯤꯗꯗꯤ ꯍꯧꯗꯣꯛꯈ꯭ꯔꯕꯅꯦ꯫ ꯑꯗꯨꯗꯤ ꯊꯦꯝꯕꯤꯅ ꯄꯥꯎꯗꯣ ꯃꯉꯣꯟꯗ ꯌꯧꯔꯝꯃꯅꯤ꯫ ꯑꯗꯨꯅ ꯑꯣꯏꯕ ꯇꯥꯏ꯫ ꯍꯟꯗꯛ ꯃꯔꯛ ꯍꯥꯟꯅꯗꯒꯤ ꯈꯔ ꯍꯣꯡꯈ꯭ꯔꯦ꯫ ꯏꯇꯥꯎ, ꯃꯁꯛ ꯍꯥꯏꯔ ꯂꯥꯏ ꯃꯆꯥꯒꯨꯝ ꯐꯖꯁꯜꯂꯦ꯫ ꯑꯗꯨꯅ ꯂꯩꯀꯥꯏ ꯈꯨꯟꯁꯤꯗ ꯑꯇꯣꯞꯄ ꯈꯨꯟꯗꯒꯤ ꯐꯥꯎꯕ ꯂꯨꯝꯕ ꯌꯥꯝ ꯂꯥꯛꯄꯅꯤꯀꯣ꯫ ꯑꯗꯨꯗꯒꯤ ꯑꯃꯅ ꯃꯔꯥꯏ ꯁꯠꯂ ꯄꯨꯖꯈ꯭ꯔꯅꯤ꯫ ꯈꯪꯗꯦꯗ, ꯃꯥꯅꯕꯨ ꯄꯥꯝꯃꯗꯤ ꯆꯠꯆꯈꯤꯁꯅꯨꯗ꯫ ꯑꯩꯅ ꯃꯥꯕꯨ ꯄꯥꯝꯃꯤ ꯅꯨꯡꯁꯤ ꯍꯥꯏꯗꯨꯅ ꯃꯥꯅ ꯌꯥꯗ꯭ꯔꯗꯤ ꯀꯩ ꯀꯥꯟꯅꯔꯨꯅꯤ? ꯍꯣꯏꯅꯦ, ꯑꯗꯨꯁꯨ ꯆꯨꯝꯃꯦ꯫ ꯑꯗꯨꯕꯨ ꯑꯩꯒꯤ ꯋꯥꯈꯜꯗ ꯅꯪꯒ ꯑꯃꯨꯛꯇꯪ ꯊꯦꯡꯅꯔꯒ ꯍꯥꯏꯔꯒ ꯌꯦꯡꯍꯟꯅꯤꯡꯉꯤ꯫ ꯍꯥꯟꯅꯁꯨ ꯋꯥ ꯀꯥꯡꯂꯒ ꯈꯪꯈ꯭ꯔꯕꯅꯤꯅ ꯑꯩꯅ ꯑꯃꯨꯛꯀ ꯅꯨꯃꯤꯠ ꯑꯃ ꯃꯥꯅ ꯁꯪꯒꯗꯕ ꯌꯦꯡꯉꯨ ꯍꯥꯏꯅ ꯊꯦꯝꯕꯤꯗ ꯄꯥꯎ ꯆꯦꯜꯂꯒꯦ꯫ ꯑꯗꯨꯒ ꯅꯁꯥ ꯅꯁꯥ ꯎꯅꯔꯒ ꯐꯣꯡꯗꯣꯛꯑꯣ, ꯂꯪꯐꯩ ꯆꯠꯇ꯭ꯔꯤꯉꯩꯗ꯫ ꯍꯣꯏ, ꯑꯗꯨꯅ ꯐꯗꯧ ꯃꯥꯜꯂꯦ꯫ ꯐꯔꯦꯁꯦ꯫ ꯌꯥꯔꯦ ꯐꯔꯦ, ꯌꯥꯗ꯭ꯔꯦ ꯐꯔꯦ꯫ ꯅꯨꯃꯤꯗꯥꯡꯒꯤ ꯃꯇꯝꯅꯤ꯫ ꯊꯔꯣ ꯆꯥꯛ ꯆꯥꯅꯕ ꯁꯦꯝ ꯁꯥꯕ ꯂꯣꯏꯔꯦ, ꯏꯁꯧ ꯇꯧꯕ ꯍꯧꯔꯛꯏ꯫ ꯆꯥꯛ ꯂꯣꯏꯔꯁꯤꯐꯥꯎ ꯃꯁꯥ ꯃꯁꯥꯅ ꯈꯪꯅ ꯑꯃꯠꯇ ꯆꯪꯅꯔꯛꯇꯦ ꯍꯥꯏꯕꯅꯤꯗ꯫ ꯑꯃꯨꯛ ꯀꯧꯅ ꯂꯩꯗꯣꯏꯔꯕ ꯈꯪꯗꯦꯕꯁꯦ꯫ ꯃꯣꯏꯗꯤ ꯆꯥꯛ ꯆꯥꯕ ꯂꯣꯏꯔꯒ ꯃꯈꯨꯠ ꯍꯥꯝꯃ ꯊꯣꯛꯈꯤꯗꯧꯔꯤꯕ꯫ ꯑꯗꯨꯒ ꯑꯩꯅ ꯂꯩꯔꯤꯕ ꯃꯤꯔꯦꯝꯁꯤꯡꯁꯤꯅ ꯆꯥꯔꯝꯕꯁꯤꯡꯁꯦ ꯂꯣꯏꯁꯤꯜꯂꯒ ꯐꯦꯡ ꯆꯥꯝꯗꯅ ꯇꯧꯔꯒ ꯑꯃꯨꯛ ꯐꯤ ꯁꯥꯗꯣꯏꯕ꯫ ꯄꯦꯜꯂꯕꯅꯦ ꯑꯩꯗꯤ꯫ ꯄꯨꯡꯄꯦꯟ ꯄꯦꯜꯂꯦ ꯍꯥꯏꯁꯤꯅꯤ꯫ ꯉꯥꯏꯍꯥꯛꯇ ꯄꯣꯊꯥꯒꯦꯕ ꯐꯪꯗꯦꯕ ꯑꯩ꯫ ꯃꯇꯥꯡꯗꯨꯗ ꯇꯥꯊꯣꯠꯄꯤ ꯆꯪꯂꯛꯇꯨꯅ, "ꯏꯕꯦꯝꯃ, ꯅꯪꯕꯨ ꯏꯁꯧ ꯂꯥꯡꯗ꯭ꯔꯕꯁꯨ ꯆꯥꯛꯇꯣ ꯂꯣꯏꯔꯗꯤ ꯀꯧꯔꯛꯄ ꯌꯥꯗ꯭ꯔꯣ? ꯆꯥꯛꯅ ꯆꯥꯛ ꯂꯥꯝꯕꯅꯦ꯫ ꯅꯪꯒꯤ ꯏꯁꯧꯁꯤꯅ ꯆꯥꯛ ꯂꯥꯝꯕꯁꯦ ꯐꯗ꯭ꯔꯤꯉꯩ ꯑꯃꯨꯛꯇ ꯆꯥꯛꯁꯦ ꯀꯤꯠ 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 ꯅꯝꯗꯅ ꯆꯥꯍꯧꯒꯦꯁꯦ꯫" ꯃꯇꯥꯡꯗꯨꯗ ꯕꯣꯔꯖꯥꯎ ꯆꯪꯂꯛꯂꯒ, "ꯀꯔꯤꯅꯣꯅꯦ ꯅꯨꯄꯤ ꯅꯪꯕꯣ? ꯆꯥꯛ ꯂꯣꯏꯔꯕ꯭ꯔꯥ ꯌꯦꯡꯉꯨ ꯍꯥꯏꯅ ꯆꯪꯈ꯭ꯔꯒ ꯁ꯭ꯋꯥꯏꯗ ꯏꯁꯧ ꯂꯥꯡꯗꯅ ꯂꯩꯔꯝꯂꯤꯕꯗꯨꯕꯣ?" "ꯃꯣꯏ ꯄꯥꯕꯨꯡ, ꯇꯨꯃꯤꯟ ꯆꯪꯂꯛꯂꯒ ꯆꯥꯛꯁꯦ ꯍꯥꯟꯅ ꯑꯃꯨꯛꯇ ꯆꯥꯎ ꯀꯩꯗꯧꯒꯦ? ꯀꯣꯟꯅ ꯉꯥꯡꯉꯣ, ꯅꯆꯥꯅꯨꯄꯤꯒꯤ ꯏꯁꯧ ꯇꯥꯅꯤꯡꯂꯤꯕ꯭ꯔꯣ?" "ꯑꯩ ꯇꯥꯅꯤꯡꯗꯦ, ꯇꯥꯅꯤꯡꯗꯦ꯫" ꯑꯁꯨꯝꯅ ꯍꯥꯏꯗꯨꯅ ꯕꯣꯔꯖꯥꯎ ꯃꯥꯒꯤ ꯆꯥꯛꯂꯨꯛꯇ ꯐꯝꯗꯨꯅ ꯆꯥꯕ ꯍꯧꯈ꯭ꯔꯦ꯫ ꯇꯥꯊꯣꯠꯄꯤ ꯄꯨꯈꯝ ꯃꯆꯤꯗ ꯍꯥꯞꯂꯤꯕ ꯉꯥꯆꯤꯛ ꯑꯉꯧꯕꯗꯨ ꯌꯦꯡꯂꯒ, "ꯍꯩꯃꯥ, ꯁꯤꯗꯤ ꯉꯥꯆꯤꯛꯅꯤꯅ꯫ ꯑꯣꯟꯊꯣꯛꯅꯁꯨ ꯍꯥꯎꯔꯅꯤꯗ꯫ ꯏꯔꯣꯝꯕ ꯑꯃ, ꯉꯥꯆꯤꯛ ꯑꯉꯧꯕ ꯑꯃꯒ, ꯏꯁ, ꯁꯤꯗꯤ ꯑꯩꯅ ꯍꯦꯛ ꯄꯥꯝꯖꯕ ꯍꯥꯏꯕꯗꯨ ꯊꯣꯛꯂꯦ꯫ ꯏꯆꯥꯅꯨꯄꯤꯇꯅꯤ ꯃꯃꯥꯒꯤ ꯑꯄꯥꯝꯕ ꯈꯪꯕ꯫ ꯀꯥꯂꯦꯟꯒ ꯑꯣꯏꯕꯒ ꯁꯥꯒ ꯁꯥꯕꯒ ꯏꯟꯁꯥꯡ ꯍꯥꯎꯇ꯭ꯔꯕꯗꯤ ꯂꯧꯈꯠꯄ ꯌꯥꯗ꯭ꯔꯦ꯫ ꯑꯗꯣ ꯁꯨꯃꯥꯏꯅ ꯉꯥꯔꯨ ꯑꯃ ꯍꯥꯞꯂꯤꯁꯦ ꯐꯔꯦ ꯐꯔꯦ꯫ ꯑꯗꯣ ꯏꯕꯦꯝꯃ ꯅꯪꯕꯨ ꯑꯃꯠꯇꯒ ꯂꯩꯍꯧꯗ꯭ꯔꯕꯣ? ꯂꯩꯔꯗꯤ ꯑꯃꯠꯇꯒ ꯍꯥꯞꯂꯛꯎꯗꯅ꯫" ꯇꯥꯊꯣꯠꯄꯤ ꯃꯥꯒꯤ ꯅꯨꯄꯥꯗ ꯑꯣꯟꯁꯤꯟꯗꯨꯅ, "ꯑꯣ, ꯃꯣꯏ ꯄꯥꯕꯨꯡꯒꯤꯗꯤ ꯍꯥꯞꯍꯜꯂꯛꯈꯤꯗ꯭ꯔꯣ?" "ꯌꯥꯔꯅꯤ, ꯌꯥꯔꯅꯤ꯫ ꯑꯩꯒꯤꯗꯤ ꯁꯤꯅ ꯂꯦꯝ ꯄꯥꯅ ꯀꯣꯟꯅꯔꯦ, ꯃꯃꯥ꯫" ꯇꯥꯊꯣꯠꯄꯤ ꯃꯆꯥꯅꯨꯄꯤꯗ ꯑꯃꯨꯛ ꯑꯣꯟꯁꯤꯟꯗꯨꯅ, "ꯊꯔꯣ, ꯅꯪꯕꯨ ꯑꯃꯠꯇ ꯍꯥꯞꯂꯝꯃꯨꯕ ꯏꯃꯥꯗ ꯆꯥꯗ꯭ꯔꯤꯉꯩ꯫ ꯆꯥꯔꯗꯤ ꯅꯈꯨꯠ ꯑꯃꯨꯛ ꯍꯥꯝꯇꯣꯛꯅꯔꯅꯤ꯫ ꯅꯆꯥꯅ ꯏꯃꯥꯈꯣꯏ ꯄꯨꯛꯄꯦꯟꯅ ꯂꯦꯡꯕ ꯌꯥꯗꯕ ꯃꯈꯩ ꯍꯥꯕ ꯌꯥꯅꯕ ꯆꯥꯅꯕ ꯅꯆꯥꯅ ꯁꯤꯜꯂꯤꯕꯅꯤ꯫ ꯅꯣꯡꯉꯥꯟꯕꯗꯒꯤ ꯊꯕꯛ ꯃꯅꯥ ꯑꯃꯠꯇꯁꯨ ꯁꯨꯕ ꯅꯠꯇꯕ ꯐꯤ ꯀꯥꯞ ꯑꯃ ꯁꯥꯕꯗꯨꯅ ꯂꯣꯏꯔꯦ꯫ ꯑꯩꯅ ꯍꯥꯏꯗꯤ ꯏꯃꯨꯡꯒꯤ ꯊꯕꯛ ꯏꯪꯈꯥꯡꯁꯨ ꯂꯣꯏꯅ ꯑꯩꯅ ꯍꯣꯠꯅꯔꯤꯕ꯫ ꯆꯥꯛꯁꯤ ꯐꯥꯎꯗꯤ ꯊꯣꯡꯃꯤꯟꯅꯕ ꯌꯥꯏ ꯍꯥꯏꯕꯅꯤꯗ꯫ ꯑꯩꯁꯨ ꯋꯥꯏ ꯈꯪꯉꯕ? ꯑꯩꯁꯨ ꯃꯤꯅꯤ ꯃꯤ꯫ ꯂꯧꯕ ꯇꯜꯂꯗꯤ ꯇꯣꯛꯑꯣ, ꯆꯥꯔꯅꯨ꯫ ꯂꯧꯕ ꯐꯥꯎ ꯇꯜꯂꯦ ꯍꯥꯏꯕꯅꯤꯗ꯫ ꯑꯁꯨꯛ ꯌꯥꯝ ꯇꯧꯔꯁꯤ ꯐꯥꯎꯕꯗ ꯄꯦꯟꯗꯦꯕ꯫ ꯑꯃꯨꯛ ꯊꯧꯗꯥꯗꯅ ꯂꯩꯌꯦꯕ꯫ ꯍꯣ, ꯌꯥꯔꯦ, ꯌꯥꯔꯦ, ꯌꯥꯔꯦꯁꯦ, ꯆꯥꯔꯣ꯫ ꯑꯩ ꯑꯗꯨꯝ ꯂꯧꯖꯔꯒꯦꯁꯦ꯫" ꯑꯁꯨꯝꯅ ꯅꯨꯃꯤꯠꯁꯤꯃꯗꯤ ꯍꯧꯈ꯭ꯔꯦ꯫ ꯊꯔꯣ ꯃꯥꯁꯨ ꯃꯆꯤꯟ ꯈꯔ ꯀꯟꯖꯕꯩ ꯋꯥꯅꯤ꯫ ꯐꯅ ꯃꯆꯤꯟ ꯀꯜꯂꯁꯨ ꯃꯃꯥ ꯃꯄꯥ ꯑꯅꯤꯕꯨꯗꯤ ꯇꯁꯦꯡꯅ ꯅꯨꯡꯁꯤꯖꯩ꯫ ꯃꯃꯥ ꯃꯄꯥꯅ ꯇꯧꯔꯤꯕꯁꯤ ꯌꯥꯅꯤꯡꯗꯕꯒꯤ ꯑꯗꯨꯛ ꯄꯦꯟꯗꯗꯨꯅ ꯏꯁꯧ ꯂꯥꯡꯖꯕ ꯈꯛꯅꯤ꯫ ꯑꯁꯨꯝꯅ ꯃꯃꯥ ꯃꯆꯥ ꯃꯈꯣꯏ ꯑꯍꯨꯝꯗꯨ ꯆꯥꯛ ꯆꯥꯃꯤꯟꯅꯔꯤ꯫ ꯂꯣꯏꯔꯗꯨꯅ ꯊꯔꯣ ꯂꯨꯈꯥꯛ ꯆꯒꯨꯝ ꯂꯣꯏꯁꯤꯟꯗꯨꯅ ꯀꯣꯟ ꯐꯦꯡꯗꯣꯛꯂꯒ ꯑꯃꯨꯛ ꯃꯥꯒꯤ ꯐꯤꯁꯥ ꯈꯣꯜ ꯑꯗꯨꯗ ꯐꯝꯗꯨꯅ ꯐꯤ ꯁꯥꯔꯤ꯫ ꯑꯗꯨꯒ ꯃꯃꯥ ꯇꯥꯊꯣꯠꯄꯤꯅ ꯃꯆꯥꯅꯨꯄꯤꯕꯨ ꯁꯪꯂꯤꯅꯤ ꯍꯥꯏꯗꯨꯅ ꯐꯛ ꯑꯃ ꯊꯥꯗꯨꯅ ꯐꯥꯟ ꯑꯃ ꯄꯨꯊꯣꯛꯂꯒ ꯃꯣꯟ ꯑꯣꯏꯗꯨꯅ ꯇꯨꯝꯂꯤ꯫ ꯊꯔꯣ ꯃꯃꯥꯅ ꯇꯧꯔꯤꯗꯨ ꯎꯔꯒ ꯑꯁꯨꯝꯅ ꯁꯣꯟꯖꯩ, "ꯄꯨꯔꯥ ꯃꯇꯥ ꯑꯃꯒꯤ ꯃꯃꯥꯅꯤ ꯌꯦꯡꯉꯣꯕ꯫ ꯃꯆꯥꯅꯨꯄꯥ ꯌꯣꯡ ꯈꯨꯂꯥꯏ ꯆꯨꯕ ꯃꯥꯟꯕ ꯑꯃꯁꯨ ꯂꯥꯛꯇ꯭ꯔꯤꯕꯅꯦꯕ꯫ ꯑꯗꯨ ꯉꯥꯏꯒꯦꯗꯤ ꯂꯩꯇꯦ꯫ ꯈ꯭ꯔꯣ ꯈ꯭ꯔꯣ ꯍꯦꯛꯇ ꯅꯥꯈꯣꯛꯇꯅ ꯇꯨꯝꯃꯦ ꯍꯥꯏꯕꯅꯤꯗ꯫ ꯃꯤꯒꯤꯅ ꯃꯆꯥ ꯍꯜꯂꯛꯇꯕ, ꯑꯗꯨꯒ ꯐꯤ ꯁꯥꯕꯒꯁꯦ ꯉꯥꯏꯗꯅ ꯃꯐꯦꯟꯒ ꯆꯥꯛꯄꯤꯌꯦ꯫ ꯑꯩꯈꯣꯏꯒꯤꯗꯤ ꯍꯣꯔꯥꯏ ꯀꯟꯅ ꯈꯥꯏꯔꯒ ꯁꯦꯜ ꯀꯟꯅ ꯇꯥꯜꯂꯤ꯫ ꯀꯌꯥꯗ ꯊꯕꯛ ꯀꯟꯖꯈ꯭ꯔꯕ ꯏꯃꯥꯅꯣ ꯌꯦꯡꯉꯨꯕꯁꯦ꯫" ꯑꯁꯨꯝꯅ ꯊꯔꯣ ꯈꯟꯗꯨꯅ ꯃꯥꯒꯤ ꯐꯤ ꯁꯥꯐꯝ ꯊꯣꯛꯄꯗꯨ ꯁꯥꯔꯤ꯫ ꯃꯃꯥ ꯇꯥꯊꯣꯠꯄꯤ ꯃꯃꯤꯠ ꯄꯥꯡꯊꯣꯛꯇ ꯃꯃꯪꯗ ꯀꯟꯅ ꯅꯣꯛꯂꯛꯂꯝꯃꯤ꯫ ꯑꯗꯨꯒ ꯃꯔꯩ ꯀꯣꯜꯂꯞꯅ, "ꯍꯣ ꯇꯥꯗꯣ, ꯀꯩꯅꯣ ꯍꯥꯏꯅꯈꯤꯕ ꯃꯇꯝꯗꯒꯤ ꯑꯁꯨꯛ ꯊꯦꯡꯅ ꯂꯥꯛꯄꯤꯔꯤꯁꯤꯕꯨ? ꯅꯪꯒꯤꯁꯦ ꯑꯩ ꯅꯨꯡꯁꯤꯗꯕ ꯃꯥꯜꯂꯤꯀꯣ꯫ ꯅꯍꯥꯟꯇ ꯅꯠꯇ꯭ꯔꯣ ꯍꯥꯏꯕꯅꯤꯗ ꯑꯩꯅ ꯅꯉꯣꯟꯗ ꯍꯥꯏꯈꯤꯕꯗꯣ, ꯑꯗꯨꯒ ꯃꯇꯝ ꯆꯥꯅꯁꯨ ꯂꯥꯛꯇꯦꯕ꯫" "ꯄꯥꯏꯔꯛꯀꯅꯨꯁꯦ, ꯑꯩ ꯁꯥꯎꯔꯤꯕꯅꯤ꯫ ꯍꯩꯃꯥ, ꯃꯤꯅ ꯄꯥꯏꯔꯛꯀꯅꯨ ꯍꯥꯏꯔꯒ ꯑꯩ ꯅꯪꯁꯦ ꯌꯥꯝ ꯇꯜꯂꯤꯕꯣ꯫ ꯑꯗꯨꯝ ꯍꯪ ꯂꯩꯍꯦ ꯅꯪꯁꯤꯗꯤ꯫" "ꯍꯣ, ꯅꯨꯡꯁꯤꯌꯦ, ꯃꯌꯥꯝ ꯅꯨꯡꯁꯤꯌꯦ, ꯌꯥꯝ ꯅꯨꯡꯁꯤꯌꯦ ꯍꯥꯏꯕ꯫" ꯑꯁꯨꯝꯅ ꯍꯥꯏꯗꯨꯅ ꯈꯖꯤꯛꯀ ꯅꯣꯛꯏ꯫ ꯁꯣꯝꯗꯅ ꯊꯔꯣ ꯃꯃꯥꯒꯤ ꯃꯇꯧꯗ ꯐꯤ ꯁꯥꯔꯤꯕꯗꯨ ꯂꯦꯞꯇꯨꯅ ꯅꯣꯛꯇꯨꯅ ꯌꯦꯡꯂꯤ꯫ "ꯀꯩꯅꯣ ꯑꯩꯈꯣꯏ ꯃꯥꯅ ꯇꯧꯔꯤꯁꯤꯕꯣ? ꯍꯩꯃꯥ! ꯑꯁ, ꯌꯥꯝ ꯇꯨꯀꯠꯆꯩꯌꯦ! ꯀꯩꯅꯣ ꯑꯩꯈꯣꯏ ꯃꯥꯁꯤꯕꯣ? ꯑꯌꯥ!" ꯑꯁꯨꯝꯅ ꯍꯥꯏꯗꯨꯅ ꯊꯔꯣ ꯃꯃꯥ ꯇꯥꯊꯣꯠꯄꯤꯕꯨ ꯐꯤꯁꯥꯈꯣꯜ ꯑꯗꯨꯗꯒꯤ ꯀꯨꯝꯊꯗꯨꯅ ꯃꯁꯥ ꯅꯣꯝꯗꯨꯅ ꯍꯧꯗꯣꯛꯏ꯫ "ꯏꯃꯥ! ꯏꯃꯥ! ꯑꯣ ꯏꯃꯥ! ꯁꯦ, ꯍꯧꯒꯠꯂꯣ! ꯇꯥꯕ꯭ꯔꯣ ꯏꯃꯥ? ꯍꯥ? ꯀꯩꯗꯧꯔꯒꯦ? ꯅꯣꯡꯉꯥꯜꯂꯕꯣ? ꯑꯣ ꯍꯣꯏ, ꯅꯣꯡꯉꯥꯜꯂꯦꯁꯦ꯫ ꯑꯝꯇ ꯍꯧꯒꯠꯂꯣꯕ ꯏꯃꯥ꯫ ꯁꯦ, ꯆꯪꯉꯁꯤꯁꯦ, ꯑꯩ ꯌꯦꯡꯕ ꯉꯝꯗ꯭ꯔꯦꯕ꯫ ꯎꯁꯨ ꯌꯥꯝ ꯈꯥꯏꯔꯦ꯫ ꯀꯅꯥꯒꯕꯨ ꯅꯨꯡꯁꯤꯠ ꯁꯤꯂꯣꯛꯅꯔꯤꯅꯣ? ꯌꯥꯝꯅꯁꯨ ꯅꯣꯛꯈ꯭ꯔꯦ꯫ ꯀꯩꯗꯧꯔꯦ? ꯂꯥꯛꯑꯣ, ꯂꯥꯛꯑꯣ, ꯆꯪꯉꯁꯤ꯫ ꯑꯩ ꯇꯨꯝꯅꯤꯡꯕꯅ ꯌꯥꯗ꯭ꯔꯦ꯫ ꯑꯃꯨꯛ ꯉꯥꯡꯗꯅ ꯂꯩꯔꯅꯨ꯫" ꯑꯁꯨꯝꯅ ꯍꯥꯏꯗꯨꯅ ꯇꯥꯊꯣꯠꯄꯤ ꯆꯪꯈ꯭ꯔꯦ꯫ ꯑꯁꯨꯝꯅ ꯅꯨꯃꯤꯠ ꯑꯁꯤꯃꯗꯤ ꯍꯧꯈ꯭ꯔꯦ꯫ ꯑꯌꯨꯛꯀꯤ ꯃꯇꯝꯅꯤ, ꯊꯔꯣ ꯃꯥꯡꯒꯣꯜ ꯑꯗꯨꯗ ꯋꯥꯏ ꯁꯤꯠꯇꯨꯅ ꯂꯩꯔꯤ꯫ ꯃꯗꯨꯗ ꯃꯕꯨꯡ ꯊꯣꯛꯂꯛꯄ ꯎꯕꯗ ꯁꯝꯆꯦꯠꯇꯨ ꯇꯨꯡꯗ ꯂꯣꯠꯁꯤꯜꯂꯤ꯫ ꯃꯕꯨꯡꯅ ꯉꯟꯅ ꯍꯧꯒꯠꯂꯛꯄ ꯑꯗꯨꯗ, "ꯇꯥꯆꯧ, ꯃꯅꯤꯡ ꯆꯪꯅꯤꯡꯂꯕꯣ? ꯌꯥꯝ ꯉꯟꯅ ꯍꯧꯒꯠꯂꯛꯏꯗ꯫" "ꯀꯩꯅꯣꯗ ꯏꯆꯜ, ꯅꯪꯒꯤꯁꯤꯗꯤ ꯑꯩꯕꯨ ꯏꯀꯥꯏꯕ ꯄꯤ ꯃꯥꯜꯂꯤꯗ꯫" "ꯑꯩ ꯇꯥꯆꯧꯗ ꯏꯀꯥꯏꯕꯒ ꯄꯤꯖꯗꯦꯀꯣ꯫ ꯑꯩꯗꯤ ꯇꯥꯆꯧꯅ ꯁꯨꯝ ꯉꯟꯅ ꯍꯧꯒꯠꯂꯛꯄꯁꯤꯗ ꯀꯩꯒꯤꯅꯣ ꯍꯥꯏꯅ ꯍꯪꯕꯩ ꯋꯥꯅꯤ꯫" "ꯑꯣ, ꯆꯥꯛ ꯈꯔ ꯉꯜꯂꯧ꯫ ꯉꯁꯤꯗꯒꯤ ꯊꯕꯛ ꯈꯔ ꯆꯠꯀꯦ ꯇꯧꯅꯤ꯫" "ꯃꯥꯜꯂꯦꯗ, ꯇꯥꯆꯧ, ꯌꯥꯝ ꯃꯥꯜꯂꯦꯕ꯫" "ꯍꯩꯃꯥ, ꯃꯁꯤ ꯑꯉꯥꯡꯁꯤꯗꯤ ꯑꯩꯅ ꯈꯔ ꯊꯕꯛ ꯁꯨꯕ ꯆꯠꯇꯕꯁꯤꯗ ꯊꯥꯖꯗ꯭ꯔꯦꯅ ꯇꯧꯔꯤꯁꯦ꯫ ꯑꯗꯨꯕꯨꯗꯤ ꯑꯩꯒꯤ ꯏꯔꯥꯜ ꯇꯥꯔꯦꯗꯅ꯫" "ꯑꯁꯦꯡꯕꯩ ꯆꯠꯇꯣꯏꯔꯣ?" "ꯑꯁ, ꯂꯣꯏꯔꯦꯍꯦ꯫ ꯏꯆꯜ ꯅꯨꯄꯤꯅ ꯐꯥꯎ ꯊꯥꯖꯗ꯭ꯔꯦ ꯇꯧꯔꯤꯁꯦ꯫" "ꯍꯣꯏ, ꯑꯗꯣ ꯑꯩ ꯆꯥꯛ ꯊꯣꯡꯉꯒꯦ ꯑꯗꯨꯗꯤ ꯇꯥꯆꯧ꯫" "ꯂꯣꯏꯁꯤꯜꯂꯨ, ꯂꯣꯏꯁꯤꯜꯂꯨ꯫ ꯅꯪꯅ ꯇꯧꯒꯗꯕꯗꯣ, ꯑꯗꯨꯒ ꯊꯣꯡꯉꯨ꯫" ꯊꯔꯣ ꯃꯥꯅ ꯇꯧꯔꯤꯕꯗꯨ ꯂꯣꯏꯁꯤꯜꯂꯗꯨꯅ ꯏꯃꯨꯡꯗ ꯆꯪꯈ꯭ꯔꯦ, ꯑꯗꯨꯒ ꯃꯕꯨꯡꯕꯨꯁꯨ ꯆꯥꯛ ꯄꯤꯖꯊꯣꯛꯂꯒ ꯊꯕꯛ ꯆꯠꯍꯟꯈ꯭ꯔꯦ꯫ ꯅꯨꯡꯊꯤꯜꯒꯤ ꯃꯇꯝꯅꯤ꯫ ꯊꯔꯣ ꯃꯥꯒꯤ ꯐꯤꯁꯥ ꯈꯣꯜ ꯑꯗꯨꯗ ꯐꯝꯗꯨꯅ ꯐꯤ ꯁꯥꯔꯤ꯫ ꯃꯇꯥꯡꯗꯨ ꯊꯦꯝꯕꯤ ꯂꯥꯛꯂꯒ, "ꯏꯕꯦꯝꯃ, ꯐꯤ ꯁꯥꯔꯤꯔꯣ?" "ꯁꯥꯔꯤꯅꯦ꯫" "ꯏꯕꯦꯝꯃ, ꯅꯪꯅ ꯁꯨꯡꯄꯨ ꯍꯦꯛ ꯄꯣꯊꯥꯗ꯭ꯔꯕ꯭ꯔꯥ ꯈꯪꯗꯦ꯫" "ꯄꯣꯊꯥꯗ꯭ꯔꯗꯤ ꯀꯩꯅꯣ, ꯑꯩꯕꯨ ꯂꯥꯏꯔꯣ?" "ꯍꯣꯏꯅꯦ, ꯆꯨꯝꯃꯤꯅꯦ꯫ ꯑꯗꯣ ꯑꯩ ꯅꯉꯣꯟꯗ ꯀꯩꯅꯣꯝꯃ ꯍꯥꯏꯒꯦ ꯍꯥꯏꯅ ꯂꯥꯛꯏꯅꯦ꯫" "ꯀꯩ ꯋꯥꯅꯣ ꯍꯥꯏꯔꯣ?" "ꯍꯣꯔꯦꯟ ꯈꯨꯟꯒꯤ ꯄꯨꯈ꯭ꯔꯤ ꯑꯆꯧꯕꯗꯣ, ꯑꯗꯨꯗ ꯏꯁꯤꯡ ꯁꯣꯛꯄ ꯆꯠꯂꯨꯁꯦ꯫ ꯅꯣꯏꯒꯤ ꯏꯁꯤꯡꯕꯨ ꯂꯩꯔꯤꯕꯣ?" "ꯈꯔꯗꯤ ꯂꯩꯔꯝꯈꯤꯅꯤꯌꯦ꯫ ꯑꯗꯣ ꯉꯁꯤ ꯆꯠꯍꯧꯕꯅꯗꯤ ꯐꯩ, ꯅꯠꯇ꯭ꯔꯗꯤ ꯑꯌꯨꯛꯀꯤ ꯂꯩꯔꯔꯣꯏ꯫" "ꯑꯩ ꯍꯣꯔꯦꯟ ꯍꯧꯕ ꯂꯥꯛꯀꯦ, ꯑꯗꯨꯒ ꯆꯠꯂꯨꯔꯁꯦ꯫ ꯑꯗꯣ ꯅꯪꯅ ꯍꯥꯏꯅꯤ ꯍꯥꯏꯕ ꯋꯥꯗꯣ ꯁꯤꯁꯤꯔꯣ?" "ꯅꯠꯇꯦꯍꯦ, ꯑꯗꯨꯗꯤ ꯀꯩ ꯋꯥꯅꯣ? ꯀꯣꯛ ꯍꯥꯏꯔꯣ꯫ ꯏꯕꯦꯝꯃ, ꯅꯪ ꯑꯃ ꯃꯃꯜ ꯌꯥꯝ ꯀꯥꯍꯜꯂꯤꯌꯦ꯫ ꯅꯪꯁꯨ ꯑꯃꯨꯛꯇꯗꯤ ꯃꯨꯟꯅ ꯈꯜꯂꯣ꯫ ꯑꯗꯣ ꯍꯥꯏꯔꯛꯑꯣ꯫" "ꯉꯁꯥꯏ ꯇꯥ ꯈꯣꯝꯕꯒ ꯑꯩꯗꯣ ꯎꯅꯔꯨꯏꯌꯦ꯫ ꯑꯗ ꯇꯥ ꯄꯥꯔꯤꯈꯣꯏꯗꯣ ꯃꯣꯏꯁꯨ ꯂꯪꯐꯩ ꯆꯠꯂꯅꯤ ꯍꯥꯏꯌꯦ꯫ ꯑꯗꯣ ꯃꯣꯏꯅ ꯍꯌꯦꯡ ꯂꯪꯐꯩ ꯆꯠꯇ꯭ꯔꯤꯉꯩ ꯃꯃꯥꯡꯗꯨꯗ ꯅꯪꯗꯣ ꯑꯝꯇ ꯎꯅꯅꯤꯡꯉꯦ ꯍꯥꯏꯌꯦ꯫ ꯑꯗ ꯑꯩꯅ ꯍꯣꯔꯦꯟ ꯑꯩꯈꯣꯏ ꯏꯁꯤꯡ ꯁꯣꯛꯄ ꯂꯥꯛꯄꯗ ꯁꯣꯏꯗꯅ ꯄꯨꯊꯣꯔꯛꯑꯒꯦꯅ ꯍꯥꯏꯈꯤꯕꯅꯦ꯫" "ꯑꯁ, ꯑꯩ ꯇꯜꯂꯤꯗ꯫ ꯌꯥꯔꯣꯏ, ꯑꯩꯗꯤ ꯍꯣꯔꯦꯟ ꯊꯣꯛꯇꯕ꯫ ꯅꯨꯄꯤ ꯅꯪ ꯊꯃꯣꯏꯗꯣ ꯀꯟꯃꯜꯂꯤꯀꯣ꯫" "ꯑꯩꯁꯨ ꯈꯪꯗ꯭ꯔꯦ, ꯇꯥ ꯄꯥꯔꯤꯗꯣ ꯑꯩꯁꯨ ꯈꯜꯂꯦ꯫ ꯑꯗꯣ ꯑꯣꯏꯕ ꯌꯥꯔꯣꯏꯌꯦ꯫ ꯑꯩ ꯂꯣꯏꯅ ꯈꯤꯔꯦ ꯅꯨꯄꯥꯁꯤꯡꯁꯦ꯫ ꯃꯃꯥꯡꯒꯤ ꯋꯥꯁꯤꯡꯗꯣ ꯂꯣꯏꯅ ꯀꯥꯎꯈ꯭ꯔꯣ꯫ ꯃꯃꯥꯡꯅ ꯃꯃꯥꯡ, ꯍꯟꯗꯛꯅ ꯍꯟꯗꯛ, ꯈꯪꯉꯕ ꯏꯕꯦꯝꯃ?" "ꯍꯣꯏ, ꯌꯦꯡꯉꯁꯤ꯫" "ꯌꯦꯡꯕ ꯅꯠꯇꯤꯌꯦ, ꯍꯣꯔꯦꯟ ꯎꯅꯕꯗ ꯌꯥꯔꯦ ꯍꯥꯏꯈ꯭ꯔꯣ꯫" "ꯑꯗꯨꯗꯤ ꯇꯜꯂꯤꯍꯦ ꯅꯪꯁꯨ꯫ ꯃꯤꯅ ꯀꯩꯅꯣꯝ ꯈꯟꯈꯤꯅꯤ꯫" ꯊꯦꯝꯕꯤꯅ ꯊꯔꯣꯒꯤ ꯃꯀꯣꯛꯇꯒ ꯈꯨꯗꯣꯝꯕꯤꯗꯨꯅ ꯈꯖꯤꯛꯀ ꯏꯜꯂꯒ, "ꯑꯄꯪꯕꯤ, ꯅꯪ ꯇꯥ ꯄꯥꯔꯤꯃꯨꯛ ꯃꯁꯥ ꯃꯎ ꯐꯕ, ꯃꯁꯛ ꯐꯖꯕ, ꯃꯕꯨꯛ ꯐꯕꯗꯤꯅꯦ, ꯀꯣꯏꯅ ꯆꯠꯂꯒ ꯊꯤꯔꯁꯨ ꯐꯪꯉꯔꯣꯏ ꯏꯕꯦꯝꯃ꯫ ꯑꯗꯨ ꯄꯪꯉꯤꯗꯨ ꯀꯩꯒꯤꯅꯣ? ꯑꯩ ꯑꯣꯏꯔꯗꯤ ꯅꯍꯥꯟꯅ ꯃꯥꯅ ꯍꯥꯏꯔꯛꯇ꯭ꯔꯤꯉꯩ ꯑꯩꯅ ꯍꯥꯏꯔꯅꯤ, ꯅꯨꯡꯁꯤ ꯄꯥꯝꯃꯤ ꯍꯥꯏꯅ꯫" "ꯍꯣꯏꯁꯦ, ꯌꯥꯔꯦꯁꯦ꯫ ꯆꯠꯂꯣ, ꯑꯩ ꯀꯣꯟꯁꯤꯠ ꯑꯝꯇ ꯇꯥꯁꯤꯟꯒꯦ ꯐꯤꯁꯦ꯫ ꯅꯪ ꯂꯥꯛꯄꯁꯦ ꯑꯩ ꯊꯕꯛ ꯆꯤꯜꯂꯦꯕ꯫ ꯂꯥꯛꯏꯅꯦ ꯍꯥꯏꯅ ꯀꯥꯟꯅꯕ ꯄꯥꯎ ꯑꯝꯇꯁꯨ ꯄꯨꯔꯛꯇꯦ꯫" "ꯍꯣꯏꯁꯦ ꯏꯕꯦꯝꯃ, ꯑꯩ ꯆꯠꯇ ꯆꯠꯆꯔꯒꯦ꯫" ꯑꯁꯨꯝꯅ ꯂꯩꯁꯥꯕꯤꯁꯤꯡꯗꯣ ꯏꯁꯤꯡ ꯁꯣꯛꯂꯨꯔꯒ ꯂꯥꯛꯂꯝꯃꯤ꯫ ꯃꯗꯨꯗ ꯈꯣꯝꯕꯅ ꯊꯦꯝꯕꯤꯗꯨ ꯀꯧꯔꯛꯂꯝꯃꯤ꯫ "ꯊꯦꯝꯕꯤ!" ꯊꯦꯝꯕꯤ ꯈꯣꯝꯕꯅ ꯀꯧꯔꯛꯂꯤꯕꯗꯨꯒꯤ ꯃꯔꯝ ꯈꯪꯂꯗꯨꯅ ꯃꯇꯥ ꯊꯔꯣꯗ ꯑꯣꯟꯁꯤꯟꯗꯨꯅ, "ꯏꯇꯥ ꯊꯔꯣ, ꯉꯥꯏꯈꯣ꯫ ꯃꯤ ꯉꯁꯥꯏꯗꯒꯤ ꯉꯥꯏꯔꯤꯁꯦ ꯋꯥꯔꯤ ꯁꯥꯟꯅꯔꯝꯗꯅ ꯍꯟꯈ꯭ꯔꯗꯤ ꯅꯨꯡꯉꯥꯏꯔꯔꯣꯏ꯫ ꯑꯗꯨꯅ ꯁꯦ, ꯈꯔ ꯇꯞꯊꯧꯕ ꯆꯠꯂꯤꯗꯣ꯫" "ꯑꯁ, ꯑꯩ ꯇꯜꯂꯦ, ꯉꯝꯃꯔꯣꯏ꯫" "ꯀꯩꯅꯣ ꯉꯝꯃꯔꯣꯏꯕꯣ? ꯉꯁꯥꯏꯗꯒꯤ ꯑꯩꯅ ꯍꯥꯏꯗꯣ ꯐꯥꯒꯤꯔꯣ? ꯃꯤ ꯃꯃꯥꯡꯁꯤꯗ ꯍꯥꯠꯀꯦ ꯍꯥꯏꯔ ꯀꯩꯅꯣ ꯑꯩꯕꯨ? ꯑꯁ, ꯅꯪꯁꯤꯗꯤꯕ꯫ ꯁꯦ, ꯇꯞꯅ ꯇꯞꯅ ꯁꯥꯟꯅꯔꯒ ꯂꯥꯛꯑꯣ ꯋꯥꯔꯤꯗꯣ꯫ ꯑꯩ ꯈꯤꯇꯪ ꯍꯜꯂꯝꯃꯒꯦ꯫ ꯑꯗꯨꯒ ꯑꯁ꯭ꯋꯥꯏꯗ ꯉꯥꯏꯔꯝꯒꯦ ꯏꯇꯥ ꯂꯦꯝꯕꯤꯒ꯫" ꯂꯩꯁꯥꯕꯤ ꯃꯣꯏ ꯑꯅꯤ ꯑꯍꯨꯝꯗꯤ ꯍꯥꯟꯅ ꯆꯠꯈ꯭ꯔꯕꯅꯤ꯫ ꯑꯗꯨꯒ ꯊꯦꯝꯕꯤꯒ ꯂꯦꯝꯕꯤꯒꯗꯣ ꯈꯤꯇꯪ ꯈꯔ ꯈꯖꯤꯛ ꯊꯨꯅ ꯆꯠꯂꯒ ꯃꯁꯤ ꯑꯃꯗ ꯉꯥꯏꯗꯨꯅ ꯂꯩ꯫ ꯄꯥꯔꯤ ꯇꯞꯅ ꯆꯪꯁꯤꯜꯂꯛꯇꯨꯅ ꯊꯔꯣꯕꯨ ꯀꯧꯏ꯫ "ꯊꯔꯣ꯫" "ꯀꯩ ꯍꯥꯏꯒꯦ ꯇꯥ ꯄꯥꯔꯤ?" "ꯑꯩꯈꯣꯏꯁꯨ ꯉꯁꯤ ꯍꯌꯦꯡꯁꯤꯗ ꯊꯨꯅ ꯏꯇꯥꯎ ꯈꯣꯝꯕꯒ ꯂꯪꯐꯩ ꯆꯠꯂꯅꯤ꯫" "ꯑꯣ, ꯌꯥꯝ ꯐꯩꯌꯦ꯫ ꯑꯗꯨꯗꯤ ꯑꯐꯕ ꯊꯕꯛꯅꯦ꯫ ꯑꯗꯣ ꯅꯉꯣꯟꯗ ꯊꯦꯝꯕꯤꯅ ꯀꯩꯝ ꯍꯥꯏꯔꯛꯇ꯭ꯔꯣ?" ꯀꯩꯕꯨꯅꯣ? ꯊꯦꯝꯕꯤꯅ ꯍꯥꯏꯕ ꯍꯥꯏꯗꯕ ꯇꯣꯛꯂꯒ ꯑꯩ ꯅꯉꯣꯟꯗ ꯀꯩꯅꯣꯝ ꯍꯥꯏꯒꯦ꯫ ꯊꯦꯡꯂꯦ, ꯅꯨꯃꯤꯠ ꯇꯥꯗꯧꯔꯦ ꯇꯥ ꯄꯥꯔꯤ꯫ ꯑꯩꯁꯨ ꯏꯇꯥꯁꯤꯡꯅ ꯉꯥꯏꯗꯨꯅ ꯂꯩꯔꯦ꯫ ꯏꯃꯨꯡ ꯃꯥꯡꯒꯣꯜꯁꯨ ꯋꯥꯏ ꯇꯥꯁꯤꯟꯒꯗꯕꯁꯨ ꯂꯩꯍꯧꯏ꯫ ꯑꯁꯨꯝꯅ ꯊꯔꯣ ꯆꯠꯈꯤꯒꯦ ꯍꯥꯏꯅ ꯇꯧꯏ꯫ ꯃꯇꯧꯗ ꯄꯥꯔꯤꯅ ꯈꯥꯝꯂꯒ, "ꯉꯥꯏꯈꯣ, ꯆꯠꯈꯤꯅꯨ꯫ ꯑꯩ ꯋꯥ ꯑꯝꯇ ꯍꯥꯏꯍꯧꯒꯦ, ꯑꯗꯨꯒ ꯆꯠꯀꯦ ꯍꯥꯏꯔꯁꯨ ꯆꯠꯂꯣ꯫" "ꯀꯩ ꯋꯥꯅꯣ ꯍꯥꯏꯔꯣ?" "ꯊꯔꯣ, ꯑꯩ ꯅꯪ ꯅꯨꯡꯁꯤ꯫ ꯃꯇꯝ ꯀꯨꯏꯔꯕꯅꯦ ꯑꯩꯅ ꯅꯪꯕꯨ ꯅꯨꯡꯁꯤꯖꯔꯛꯄ, ꯈꯟꯖꯔꯛꯄ꯫ ꯅꯪꯅꯁꯨ ꯈꯪꯂꯝꯒꯅꯤ ꯍꯥꯏꯅ ꯈꯜꯂꯤ꯫ ꯑꯗꯣ ꯏꯕꯥꯅꯤ ꯈꯪꯅꯔꯁꯤ꯫ ꯑꯩ ꯀꯔꯝꯅ ꯅꯪꯕꯨ ꯅꯨꯡꯁꯤ ꯐꯣꯡꯗꯣꯛꯀꯅꯤ ꯍꯥꯏꯕꯗꯨꯗꯤ ꯈꯪꯗ꯭ꯔꯦ꯫ ꯋꯥ ꯉꯥꯡꯕꯁꯨ ꯑꯩꯗꯤ ꯍꯩꯇꯦ꯫" "ꯂꯣꯏꯔꯕ ꯇꯥ ꯄꯥꯔꯤ ꯍꯥꯏꯒꯗꯕ ꯋꯥ?" "ꯂꯣꯏꯔꯦ꯫ ꯑꯗꯣ ꯄꯥꯎꯈꯨꯝꯗꯤ?" "ꯄꯥꯎꯈꯨꯝꯗꯣ ꯑꯩ ꯍꯌꯦꯡ ꯈꯜꯂꯒ ꯍꯥꯏꯔꯛꯂꯒꯦ꯫ ꯅꯨꯡꯊꯤꯜ ꯅꯨꯃꯤꯗꯥꯡ ꯋꯥꯏ ꯁ꯭ꯋꯥꯏꯒꯤ ꯃꯇꯝꯗ ꯈꯣꯟꯖꯤꯟꯒꯤ ꯂꯝꯄꯥꯛꯇ ꯊꯦꯡꯅꯔꯁꯦ꯫ ꯇꯥ ꯄꯥꯔꯤ ꯍꯣꯏ ꯍꯌꯦꯡꯃꯛ ꯆꯠꯇꯣꯏꯔꯣ ꯂꯥꯡꯐꯩꯗꯣ?" "ꯍꯪꯆꯤꯠ꯫" "ꯑꯗꯨꯗꯤ ꯌꯥꯝ ꯐꯔꯦ꯫ ꯑꯗꯣ ꯏꯇꯥ ꯊꯦꯝꯕꯤꯒ ꯏꯇꯥ ꯂꯦꯝꯕꯤꯒꯁꯨ ꯉꯁꯥꯏꯗꯒꯤ ꯉꯥꯏꯗꯨꯅ ꯂꯩꯔꯦ꯫ ꯑꯩ ꯑꯃꯨꯛ ꯆꯠꯂꯨꯈꯤꯒꯦ꯫" ꯑꯁꯨꯝꯅ ꯊꯔꯣ ꯆꯠꯈ꯭ꯔꯦ꯫ ꯄꯥꯔꯤ ꯌꯦꯡꯗꯨꯅ ꯂꯩꯍꯧꯏ꯫ ꯃꯇꯝꯗꯨꯗ ꯃꯇꯥꯎ ꯈꯣꯝꯕ ꯆꯪꯁꯤꯜꯂꯛꯇꯨꯅ, "ꯏꯇꯥꯎ, ꯀꯩ ꯍꯥꯏꯔꯝꯃꯒꯦ? ꯌꯥꯔꯦ ꯍꯥꯏꯕ꯭ꯔꯣ?" "ꯀꯥꯏꯗꯩꯅꯣꯗ, ꯄꯥꯎꯈꯨꯝ ꯄꯤꯔꯝꯗ꯭ꯔꯤ꯫ ꯑꯗꯣ ꯃꯥꯅ ꯍꯌꯦꯡ ꯁꯨꯝ ꯀꯥꯟꯗ ꯈꯣꯟꯖꯤꯟꯒꯤ ꯂꯝꯄꯥꯛꯇ ꯎꯅꯔꯒ ꯄꯥꯎꯈꯨꯝ ꯄꯤꯒꯦ ꯍꯥꯏ꯫" "ꯌꯥꯔꯦ ꯀꯩꯅꯣ ꯑꯗꯨꯗꯤ, ꯃꯥꯒꯤꯁꯦ ꯌꯥꯅꯤꯡꯕ ꯃꯥꯜꯂꯦ꯫" ꯁꯣꯝꯗꯅ ꯊꯦꯝꯕꯤꯅ, "ꯀꯩꯀꯩ ꯍꯥꯏꯔꯝꯃꯒꯦ?" "ꯈꯜꯂꯛꯈꯤꯒꯦ ꯍꯥꯏꯔꯝꯕꯅꯦ꯫" "ꯑꯁ! ꯄꯪꯉꯤꯍꯦ ꯏꯕꯦꯝꯃ ꯅꯪꯁꯦ꯫ ꯅꯀꯣꯛꯇ ꯁꯟꯊꯤꯒ ꯍꯥꯟꯕ꯭ꯔꯥ ꯅꯪꯕꯣ? ꯀꯣꯛ ꯌꯥꯊꯣꯛꯑꯝꯃꯨ ꯌꯥꯗ꯭ꯔꯣ? ꯍꯧꯖꯤꯛꯀꯤ ꯃꯇꯝꯗ ꯁꯦꯜ ꯄꯥꯏꯕ, ꯃꯕꯨꯛ ꯃꯄꯥꯎ ꯐꯕ, ꯃꯁꯛ ꯐꯖꯕ ꯅꯨꯄꯥꯁꯤꯡꯁꯤꯗꯤ ꯌꯥꯝ ꯇꯥꯡꯉꯕꯅꯤ, ꯈꯪꯉꯕ? ꯏꯕꯦꯝꯃ ꯅꯪꯁꯤꯗꯤ ꯑꯣꯟꯊꯣꯛꯅꯁꯨ ꯄꯪꯈ꯭ꯔꯦ꯫" ꯊꯦꯝꯕꯤꯅ ꯑꯃꯨꯛ, "ꯑꯗꯣ ꯃꯔꯨꯞꯀꯁꯨ ꯈꯔ ꯈꯔ ꯌꯥꯎꯁꯤꯟꯕ, ꯅꯪꯅ ꯇꯥꯜꯂꯤꯕ ꯁꯦꯜꯒꯗꯣ ꯈꯔ ꯇꯨꯡꯁꯤꯜꯂꯨ꯫" "ꯑꯁ, ꯇꯥꯅꯤꯡꯗꯦꯕ, ꯅꯣꯏ ꯑꯅꯤꯅ ꯃꯔꯣꯜ ꯑꯃ꯫" ꯂꯦꯝꯕꯤꯅ, "ꯑꯗꯣ ꯍꯣꯔꯦꯟꯀꯣ, ꯅꯪ ꯋꯥꯈꯜ ꯈꯟꯕ ꯌꯥꯕ ꯈꯜꯂꯒꯅꯦ, ꯑꯃꯨꯛ ꯌꯥꯗꯦꯅ ꯄꯥꯎꯈꯨꯝ ꯄꯤꯈꯤꯅꯤ꯫ ꯑꯩꯅ ꯍꯥꯏꯗꯤ, ꯌꯥꯔꯦ ꯁꯤꯗ ꯍꯥꯏꯍꯧꯔꯣ ꯍꯥꯏꯔꯤꯁꯤꯅꯤ ꯏꯕꯦꯝꯃ꯫" ꯊꯔꯣ ꯅꯣꯛꯇꯨꯅ ꯃꯇꯥ ꯑꯅꯤꯗ, "ꯑꯗꯨꯗꯤ ꯅꯥꯃꯩ ꯄꯥꯏꯔꯒ ꯏꯟꯅꯈ꯭ꯔꯣꯔꯥ?" ꯂꯦꯝꯕꯤꯅ, "ꯑꯗꯨꯒ ꯀꯩꯅꯥ ꯍꯦꯛ ꯀꯠꯊꯣꯛꯑꯣ꯫" ꯑꯍꯨꯝꯗꯨ ꯄꯨꯂꯞ ꯅꯣꯛ ꯅꯣꯛꯇꯨꯅ ꯃꯌꯨꯝ ꯃꯌꯨꯝ ꯆꯪꯅꯈ꯭ꯔꯦ꯫ ꯁꯣꯝꯗꯅ ꯁꯅꯥꯍꯜ ꯃꯇꯥꯎ ꯂꯥꯛꯄꯒꯤ ꯃꯌꯨꯝꯗ ꯂꯥꯛꯂꯤ꯫ "ꯏꯇꯥꯎ ꯂꯥꯛꯄ, ꯀꯩꯗꯧꯔꯦ ꯉꯁꯤ ꯊꯣꯛꯂꯛꯇ꯭ꯔꯗꯤ? ꯕꯤꯠ ꯂꯩꯇ꯭ꯔꯕ?" ꯑꯗ ꯊꯣꯛꯂꯛꯇ꯭ꯔꯕꯅꯤ꯫ ꯅꯪꯅ ꯕꯤꯠ ꯂꯩꯇ꯭ꯔꯤꯉꯩ ꯃꯤꯗꯤ ꯅꯨꯡꯁꯤ ꯆꯤꯂꯣꯛꯅꯍꯧꯔꯦ꯫ ꯀꯩꯗꯧꯔꯒꯦ? ꯆꯤꯟꯒꯤꯁꯨ ꯆꯤꯂꯣꯛꯅꯁꯅꯨ, ꯀꯩꯗꯧꯒꯦ? ꯅꯪ ꯑꯗꯨꯛ ꯆꯥꯏꯗꯣ, ꯅꯪꯁꯨ ꯑꯃꯨꯕꯤ ꯀꯣꯛ ꯆꯤꯂꯣꯛꯅꯧꯗꯅ꯫ ꯑꯁ, ꯂꯣꯏꯔꯦꯍꯦ ꯏꯇꯥꯎ ꯅꯪꯁꯨ꯫ ꯃꯤ ꯊꯔꯣꯒ ꯄꯥꯔꯤꯒ ꯋꯥꯔꯤ ꯁꯥ ꯁꯥꯗꯅ ꯃꯤꯒꯁꯦ ꯑꯝꯇ ꯎꯕ ꯅꯠꯇꯦ ꯂꯝꯕꯤꯁꯤꯗ꯫ ꯊꯔꯣꯅ ꯏꯁꯤꯡ ꯁꯣꯛꯄ ꯂꯥꯛꯑꯒ ꯄꯥꯔꯤꯅꯒ ꯉꯥꯏꯔꯒ ꯋꯥꯔꯤ ꯁꯥ ꯁꯥꯗꯅ ꯆꯠꯂꯤꯅꯦ ꯉꯁꯥꯏ, ꯈꯪꯉꯕꯣ? ꯅꯪꯗꯤ ꯃꯃꯤꯗ ꯈꯧꯁꯥꯕ ꯑꯣꯜꯍꯧꯔꯣꯏꯕꯣ꯫ ꯗꯦꯕꯗꯥꯁ ꯇꯧꯅ ꯍꯤꯗꯥꯛ ꯄꯥꯏꯔ ꯆꯠꯄꯅ ꯍꯦꯟꯅ ꯄꯛꯆꯔꯅꯤ꯫ ꯑꯩꯅ ꯈꯜꯂꯤꯅꯦ, ꯃꯗꯨꯒꯤ ꯄꯥꯔꯤ ꯍꯥꯏꯕ ꯎꯆꯦꯛ ꯃꯃꯩ ꯇꯠꯄ ꯃꯥꯟꯕꯗꯣ ꯃꯤꯠꯌꯦꯡ ꯅꯥꯌꯦꯡ ꯃꯩꯇꯧ ꯇꯧꯋꯦꯅ꯫ ꯌꯦꯡꯕ ꯇꯥꯔꯦꯗꯅ꯫ ꯀꯣꯏꯕꯅ ꯃꯥꯅ ꯀꯣꯏꯔꯁꯨ ꯂꯧꯕꯗꯤ ꯑꯩꯅ ꯂꯧ ꯂꯣꯏꯔꯦ ꯀꯩꯅꯣ꯫ ꯑꯗꯣ ꯅꯨꯄꯤ ꯃꯁꯥꯗ ꯇꯛꯄꯗꯤ ꯐꯅ ꯇꯛꯑꯁꯨ ꯑꯣꯏꯗꯧ ꯃꯥꯟꯗꯦ ꯏꯇꯥꯎ꯫ ꯑꯗꯨꯗꯤ ꯀꯃꯥꯏꯅ ꯇꯧꯗꯣꯏꯕ? ꯏꯄꯜ ꯕꯣꯔꯖꯥꯎꯗ ꯑꯣꯏꯅ ꯍꯦꯛꯇ ꯍꯥꯏꯅꯔ ꯂꯣꯏꯔꯦ ꯀꯩꯅꯣ꯫ ꯍꯤꯗꯥꯛ ꯈꯔ ꯄꯤꯊꯛꯂꯒ ꯁꯦꯜ ꯈꯔ ꯄꯤꯁꯤꯜꯂꯒ꯫ ꯌꯥꯕꯨ ꯌꯥꯒꯗ꯭ꯔꯣ? ꯑꯃꯨꯛ ꯐꯨꯔꯛꯇꯅꯀꯣ꯫ ꯌꯥꯅꯤꯃꯦ, ꯑꯩ ꯈꯪꯉꯦꯃꯦ꯫ ꯏꯄꯜꯒꯤ ꯃꯒꯨꯟ ꯆꯞ ꯆꯥꯅ ꯈꯪꯉꯦ ꯑꯩ꯫ ꯑꯗꯨ ꯑꯣꯏꯔꯒꯅ ꯀꯣꯛ ꯇꯧꯔ ꯂꯣꯏꯔꯦꯗꯅ꯫ ꯑꯁꯨꯝꯅ ꯍꯥꯏꯗꯨꯅ ꯑꯅꯤꯗꯣ ꯁꯨꯝ ꯂꯝꯕꯤꯗ ꯂꯥꯛꯄꯅꯤ꯫ ꯃꯗꯨꯗ ꯕꯣꯔꯖꯥꯎ ꯂꯝꯕꯤꯗ ꯂꯥꯛꯄꯗꯨ ꯎꯕꯗ ꯂꯥꯛꯄꯅ ꯃꯇꯥꯎ ꯁꯅꯥꯍꯜꯗ, "ꯑꯗꯨꯗꯤ ꯅꯪ ꯍꯥꯏꯖꯤꯜꯂꯣ, ꯑꯩ ꯇꯧꯕ ꯌꯦꯡꯉꯨꯁꯤ꯫" ꯑꯁꯨꯝꯅ ꯍꯥꯏꯗꯨꯅ ꯁꯅꯥꯍꯜ ꯕꯣꯔꯖꯥꯎꯗ, "ꯏꯄꯜ, ꯀꯥꯏ ꯆꯠꯄꯤꯗꯣꯏꯅꯣ?" "ꯍꯥꯎꯅꯦ, ꯁꯨꯝ ꯌꯨꯝꯗ ꯂꯩꯕꯗ ꯅꯨꯡꯉꯥꯏꯇꯦ ꯍꯥꯏꯗꯅ ꯅꯨꯡꯗꯥꯡ ꯋꯥꯏꯔꯝꯒꯤ ꯅꯨꯡꯁꯤꯠ ꯆꯥꯕ ꯊꯣꯛꯂꯛꯏꯕꯅꯤꯅꯦ꯫" "ꯍꯣ, ꯑꯗꯣ ꯏꯄꯜꯕꯨ ꯍꯤꯗꯥꯛꯀ ꯃꯆꯥ ꯃꯆꯥ ꯄꯥꯏꯔꯤꯕꯣ?" "ꯄꯥꯏꯁꯦ ꯍꯥꯏꯔꯣ? ꯌꯥꯏꯅꯦ꯫ ꯑꯗꯣ ꯏꯄꯜꯗꯤ ꯐꯨꯔꯤꯠ ꯈꯥꯎꯒ ꯇꯦꯡꯂꯦꯍꯦ꯫ ꯄꯥꯏꯁꯦ ꯍꯥꯏꯔꯗꯤ ꯏꯄꯜꯗꯤ ꯁꯦꯜ ꯑꯝꯇ ꯌꯥꯎꯗꯦ, ꯅꯣꯏꯅ ꯄꯨꯊꯣꯛꯄ ꯇꯥꯕ꯫" "ꯌꯥꯏꯌꯦ ꯏꯄꯜ, ꯑꯩꯈꯣꯏ ꯍꯦꯛꯇ ꯄꯨꯊꯣꯛꯆꯒꯦ꯫" "ꯑꯗꯨ ꯑꯣꯏꯔꯗꯤ ꯂꯥꯛꯑꯣꯅꯦ, ꯊꯦꯡꯅ ꯆꯪꯂꯗꯤ ꯅꯆꯜ ꯅꯨꯄꯤꯅ ꯁꯥꯏꯗꯣꯛꯈꯤꯗꯅ ꯑꯝꯇ ꯌꯥꯎꯍꯧꯔꯔꯣꯏ꯫" ꯑꯁꯨꯝꯅ ꯍꯥꯏꯗꯨꯅ ꯑꯍꯨꯝꯗꯨ ꯌꯨ ꯌꯣꯟꯐꯝꯗ ꯆꯠꯇꯨꯅ ꯑꯍꯨꯝꯗꯨ ꯐꯝꯂꯤ꯫ ꯃꯊꯪꯒꯤ ꯅꯨꯃꯤꯠꯅꯤ꯫ ꯊꯔꯣ ꯄꯥꯔꯤꯒ ꯐꯝꯗꯨꯅ ꯋꯥꯔꯤ ꯁꯥꯟꯅꯔꯤ꯫ "ꯀꯩꯀꯩ ꯃꯊꯦꯜ ꯆꯥꯔꯛꯀꯦ ꯊꯔꯣ?" "ꯀꯥꯡ ꯃꯇꯝꯅꯤꯅ ꯎꯇꯤꯒ ꯄꯀꯧꯔꯥ ꯑꯃꯒ, ꯑꯗꯨꯒ ꯈꯦꯆꯤꯒ ꯊꯣꯡꯕ ꯆꯥꯏ꯫" "ꯅꯪꯅ ꯁꯦꯝꯃꯤꯔꯣ?" "ꯑꯩꯅ ꯅꯠꯇ꯭ꯔꯗꯤ ꯀꯅꯥ ꯇꯧꯕꯤꯗꯧꯔꯤ ꯑꯩꯈꯣꯏ ꯏꯃꯨꯡꯗꯕꯣ?" "ꯋꯥꯕ꯭ꯔꯣ?" "ꯀꯩꯒꯤ ꯋꯥꯗꯣꯏꯅꯣꯗ?" "ꯑꯗꯣ ꯉꯔꯥꯡꯒꯤ ꯋꯥꯐꯝꯗꯣ ꯀꯔꯤ ꯈꯜꯂꯤꯒꯦ ꯅꯪꯕꯣ?" "ꯌꯥꯕꯒꯤꯅꯦ ꯑꯩꯅ ꯉꯁꯤ ꯊꯣꯛꯂꯛꯑꯒ ꯅꯪꯒ ꯎꯅꯗꯨꯅ ꯋꯥꯔꯤ ꯁꯥꯟꯅꯔꯤꯁꯦ꯫ ꯅꯠꯇ꯭ꯔꯒꯕꯨ ꯑꯃꯨꯛ ꯊꯣꯛꯂꯛꯈꯤꯗ꯭ꯔꯣ ꯊꯕꯛ ꯂꯩꯇꯕ ꯃꯤꯗꯧꯅ?" "ꯑꯦ, ꯌꯥꯝ ꯍꯔꯥꯎꯋꯦ ꯉꯁꯤꯗꯤ ꯅꯪꯒꯤ ꯋꯥꯁꯦ ꯇꯥꯕꯗ꯫" "ꯏꯁ, ꯌꯥꯔꯦ ꯈꯤꯠ꯫ ꯑꯗꯣ ꯅꯣꯏ ꯅꯨꯄꯥꯁꯤꯡꯁꯦ ꯃꯄꯥꯜ ꯊꯣꯡꯗꯅ ꯑꯃ, ꯃꯅꯨꯡꯗꯅ ꯑꯃ, ꯃꯗꯨꯗꯤ ꯇꯧꯅꯒꯨꯝꯁꯤꯀꯣ꯫ ꯑꯗꯨꯃꯥꯏꯅꯒ ꯇꯧꯔꯗꯤ ꯑꯩꯗꯤ ꯁꯥꯞ ꯍꯦꯛꯇ ꯇꯧꯗꯧꯅꯦ꯫" "ꯑꯁ, ꯀꯤꯔꯦꯗ ꯑꯩꯗꯤ꯫" "ꯀꯩꯒꯤ ꯀꯤꯗꯣꯏꯕ? ꯅꯪꯅ ꯇꯧꯕꯤꯗ꯭ꯔ ꯂꯣꯏꯔꯦ꯫" "ꯍꯣꯏꯁꯦ, ꯁꯨꯝ ꯐꯥꯒꯤ ꯇꯧꯅꯦ꯫" ꯊꯔꯣ ꯃꯌꯣꯝ ꯑꯃ ꯄꯨꯊꯣꯔꯛꯇꯨꯅ ꯄꯥꯔꯤꯗ ꯄꯤ꯫ "ꯁꯦ ꯇꯥ ꯄꯥꯔꯤ, ꯌꯨꯝꯗ ꯆꯥꯎꯆꯣ, ꯍꯥꯎꯕ꯭ꯔꯥ ꯌꯦꯡꯉꯨ꯫" "ꯍꯣꯏ, ꯍꯣꯏ, ꯌꯦꯡꯒꯦ꯫ ꯑꯗꯣ ꯁꯤꯕꯨ ꯀꯩꯅꯣ, ꯈꯦꯆꯤꯔꯣ?" "ꯃꯥꯅꯦ꯫ ꯉꯁꯥꯏ ꯑꯩꯅ ꯑꯩꯈꯣꯏ ꯄꯨꯈ꯭ꯔꯤꯗꯒꯤ ꯊꯝꯅꯥꯒ ꯍꯦꯛꯂꯨꯏꯅꯦ꯫ ꯈꯦꯆꯤꯗꯨꯗꯤ ꯊꯝꯅꯥꯗ ꯍꯥꯞꯄꯁꯦ ꯃꯅꯝ ꯌꯥꯝ ꯅꯨꯡꯁꯤꯔꯒ ꯍꯥꯎꯕꯅꯦ꯫ ꯈꯔꯕꯨꯗꯤ ꯏꯪꯉꯝꯃꯅꯤ꯫ ꯉꯁꯥꯏ ꯄꯤꯒꯗꯕꯁꯨ ꯑꯩꯗꯣ ꯏꯀꯥꯏꯔꯕ꯫" "ꯀꯩꯒꯤ? ꯑꯉꯥꯡ ꯑꯃꯗ ꯄꯥꯎꯆꯦ ꯂꯧ ꯌꯥꯗ꯭ꯔꯣ?" "ꯀꯥꯏꯗꯦ, ꯀꯥꯏꯗꯦ꯫ ꯑꯗꯨꯃꯥꯏꯅ ꯇꯧꯔꯒ ꯏꯃꯥꯟꯅꯕꯤꯁꯤꯡꯅꯒ ꯑꯩꯅ ꯈꯦꯆꯤꯒ ꯄꯤ ꯈꯪꯈ꯭ꯔꯗꯤꯅꯦ, ꯃꯣꯏꯅ ꯑꯩ ꯅꯣꯛꯅꯕꯗ ꯅꯣꯛꯅꯕꯗ ꯂꯣꯏꯔꯅꯤ꯫" "ꯀꯩꯒꯤ ꯅꯣꯛꯅꯗꯣꯏꯅꯣ ꯍꯥꯏꯁꯦ?" "ꯑꯩꯅ ꯅꯪ ꯄꯥꯝꯗꯕ ꯁꯥꯕ, ꯅꯪꯒꯤ ꯋꯥ ꯄꯜꯂꯛꯄꯗ ꯑꯩꯅ ꯁꯥꯎꯁꯤꯟꯅꯕ ꯑꯗꯨꯒꯤ꯫ ꯑꯗꯣ ꯂꯪꯐꯩ ꯆꯠꯅꯦ ꯍꯥꯏꯗꯣ ꯑꯁꯦꯡꯕ ꯍꯌꯦꯡ ꯆꯠꯇꯣꯏꯔꯣ?" "ꯆꯠꯇꯣꯏꯅꯦ꯫" "ꯑꯃꯨꯛ ꯂꯝꯒꯤ ꯐꯖꯕꯤ ꯑꯃ ꯊꯦꯡꯅꯔꯒ ꯌꯨꯝꯗ ꯂꯥꯛꯄꯗ ꯑꯅꯧꯕ ꯑꯃꯨꯛ ꯄꯨꯔ ꯂꯥꯛꯀꯅꯤꯀꯣ?" "ꯀꯩꯒꯤ? ꯑꯩꯒꯤꯗꯤ ꯅꯪ ꯂꯩꯔꯤꯁꯤꯗꯤ꯫ ꯅꯪꯉꯣꯟꯗꯒꯤ ꯍꯦꯟꯕ ꯀꯅꯥꯁꯨ ꯂꯩꯇꯦꯀꯣ꯫ ꯑꯩꯅ ꯅꯪ ꯅꯨꯡꯁꯤꯔꯤꯁꯦ ꯉꯁꯤ ꯉꯔꯥꯡꯗꯒꯤ ꯅꯠꯇꯦꯀꯣ, ꯀꯨꯏꯔꯦꯀꯣ, ꯍꯥꯏꯗꯣꯛꯇꯕꯩ ꯋꯥꯅꯤ꯫" "ꯑꯩꯁꯨ ꯈꯜꯂꯤꯅꯦ, ꯌꯦꯡꯉꯤꯅꯦ, ꯅꯪꯅ ꯑꯩ ꯀꯌꯥꯝ ꯅꯨꯡꯁꯤꯒꯦ ꯍꯥꯏꯕꯗꯣ꯫" "ꯑꯩꯅ ꯆꯍꯤ ꯀꯌꯥ ꯅꯪꯕꯨ ꯅꯨꯡꯁꯤꯖꯔꯛꯄ, ꯇꯥꯟꯅꯖꯔꯛꯂꯒ ꯅꯪꯅ ꯌꯥꯔꯛꯄꯒꯤ ꯍꯔꯥꯎꯕ ꯅꯨꯡꯉꯥꯏꯕꯁꯤꯗꯤ ꯅꯨꯡꯁꯤꯕꯒꯤ ꯃꯒꯨꯟꯁꯤꯅ ꯍꯦꯜꯂꯦ꯫ ꯅꯪꯕꯨ ꯌꯥꯝ ꯅꯨꯡꯁꯤꯕꯁꯨ ꯐꯥꯎꯋꯦ꯫ ꯈꯪꯗꯦꯗ, ꯂꯪꯐꯩꯒ ꯆꯠꯂꯔꯣꯏꯁꯤꯔꯥ?" "ꯀꯩꯒꯤ ꯆꯠꯂꯣꯏꯗꯧꯔꯤꯕ?" "ꯅꯪꯁꯦ ꯑꯩꯅ ꯑꯃꯨꯛ ꯆꯠꯈ꯭ꯔꯀꯥꯟꯗ ꯀꯅꯥ ꯈꯪꯕꯅꯣ, ꯑꯇꯣꯞꯄ ꯑꯃꯨꯛ ꯌꯦꯡꯂꯝꯃꯗꯤ?" "ꯌꯥꯔꯦ, ꯈꯪꯉꯦ ꯅꯪ꯫" ꯊꯔꯣ ꯃꯆꯤꯟꯒ ꯈꯔ ꯄꯩꯊꯣꯛꯂꯒ ꯃꯃꯥꯏꯒ ꯂꯩꯊꯣꯛꯂꯒ ꯂꯩ꯫ ꯃꯇꯧꯗꯨ ꯄꯥꯔꯤꯅ, "ꯑꯦ, ꯁꯥꯎꯏꯔꯣ? ꯁꯥꯎꯕꯅꯕꯨ ꯍꯦꯟꯅ ꯐꯖꯕ꯭ꯔꯥ ꯀꯩꯅꯣꯝ ꯇꯧꯏꯅꯦ ꯏꯇꯨꯁꯦ꯫" "ꯏꯇꯨ ꯀꯥꯏ, ꯌꯥꯝ ꯅꯨꯡꯁꯤꯕ ꯁꯥꯔꯛꯀꯅꯨ, ꯌꯦꯡꯅꯤꯡꯗꯦ꯫" "ꯑꯁꯦꯡꯕ ꯌꯦꯡꯅꯤꯡꯗꯕ꯭ꯔꯣ?" "ꯍꯣꯏ, ꯌꯦꯡꯅꯤꯡꯗꯦ꯫ ꯀꯩꯅꯣ ꯈꯪꯗꯦꯕ꯫ ꯑꯗꯣ ꯍꯌꯦꯡ ꯐꯖꯅ ꯆꯠꯂꯨꯀꯣ꯫ ꯍꯜꯂꯛꯄꯒ ꯎꯅꯁꯦ ꯑꯃꯨꯛ꯫ ꯅꯪ ꯂꯥꯛꯄ ꯉꯥꯏꯔꯝꯗꯣꯏꯅꯦ꯫" "ꯑꯗꯣ ꯀꯩ ꯂꯩꯔꯛꯎꯒꯦ?" "ꯌꯥꯔꯅꯤ, ꯂꯩꯔꯛꯀꯅꯨ꯫" "ꯑꯩ ꯂꯥꯛꯄꯒ ꯂꯨꯍꯣꯡꯉꯁꯦ꯫" "ꯑꯩꯈꯣꯏ ꯗꯥꯆꯧ ꯂꯩꯔꯤꯌꯦ꯫" "ꯍꯣꯏꯁꯦ, ꯑꯗꯣ ꯑꯩꯅ ꯄꯥꯝꯕ ꯑꯃ ꯂꯩꯔꯛꯑꯒꯦ꯫" "ꯊꯦꯡꯉꯦ꯫ ꯑꯗꯣ ꯑꯩꯁꯨ ꯆꯪꯂꯒꯦꯀꯣ꯫" "ꯍꯣꯏ, ꯂꯥꯛꯑꯣ, ꯑꯩ ꯊꯤꯟꯕꯤꯔꯝꯃꯒꯦ꯫" ꯑꯁꯨꯝꯅ ꯍꯥꯏꯗꯨꯅ ꯄꯥꯔꯤꯅ ꯊꯔꯣꯕꯨ ꯊꯤꯟꯕꯤꯔꯝꯂꯒ ꯃꯥꯁꯨ ꯃꯌꯨꯝꯗ ꯂꯥꯛꯂꯦ꯫ ꯑꯁꯨꯝꯅ ꯃꯇꯝ ꯈꯔꯗꯤ ꯍꯧꯖꯤꯟꯈ꯭ꯔꯦ꯫ ꯕꯣꯔꯥꯖꯥꯎꯁꯨ ꯂꯥꯛꯄ ꯑꯃꯗꯤ ꯃꯥꯒꯤ ꯀꯥꯡꯕꯨꯅ ꯍꯤꯗꯥꯛ ꯄꯤꯊꯛꯇꯨꯅ, ꯁꯦꯜ ꯄꯤꯗꯨꯅ ꯊꯔꯣꯕꯨ ꯂꯧꯕ ꯌꯥꯅꯕ ꯇꯥꯠ ꯇꯧꯔꯤ꯫ ꯉꯁꯤꯁꯨ ꯃꯣꯏ ꯃꯔꯤꯗꯨ ꯄꯨꯟꯗꯨꯅ ꯍꯤꯗꯥꯛ ꯊꯛꯃꯤꯟꯅꯔꯤ꯫ ꯂꯥꯛꯄꯅ ꯉꯥꯎꯔꯤ ꯉꯥꯎꯔꯤ, "ꯏꯄꯜ, ꯃꯆꯥ ꯑꯝꯇꯒ ꯍꯥꯏꯔꯛꯎꯔꯥ? ꯁꯦ, ꯌꯥꯝꯗꯕꯤ ꯈꯖꯤꯛꯈꯛꯇꯪ ꯍꯥꯏꯔꯛꯑꯣ꯫ ꯏꯄꯜ, ꯅꯆꯥ ꯋꯥ ꯑꯝꯇ ꯍꯥꯏꯖꯒꯦ꯫" "ꯀꯩ ꯋꯥꯅꯣ ꯀꯣꯛ ꯍꯥꯏꯌꯨ, ꯀꯩꯗꯧꯒꯦ ꯅꯥꯄꯜꯗꯕꯣ?" "ꯏꯄꯜꯒꯤ ꯅꯆꯥꯅꯨꯄꯤ ꯊꯔꯣꯗꯣ ꯑꯩꯒꯤ ꯑꯣꯏꯍꯟꯕꯤꯔꯣꯕ꯫ ꯑꯩ ꯃꯥ ꯌꯥꯝ ꯅꯨꯡꯁꯤꯌꯦ꯫" ꯁꯅꯥꯍꯜꯅ, "ꯃꯥꯅꯦ ꯏꯄꯜ, ꯑꯁꯦꯡꯕꯅꯦ꯫ ꯏꯇꯥꯎ ꯂꯥꯛꯄꯅ ꯊꯔꯣꯕꯨ ꯌꯥꯝ ꯅꯨꯡꯁꯤꯖꯕꯅꯦ, ꯑꯗꯣ ꯅꯆꯥꯅꯨꯄꯤꯅ ꯃꯥꯕꯨ ꯎꯕ ꯌꯥꯗꯕ꯫ ꯍꯦꯛꯇ ꯈꯨ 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 ꯀꯥꯝꯕ꯫ ꯋꯥꯒꯁꯦ ꯃꯅꯥ ꯑꯝꯇ ꯍꯥꯏꯕꯤꯕ ꯅꯠꯇꯦ꯫ ꯅꯥꯕ ꯑꯩꯕꯨ ꯑꯁꯨꯛ ꯐꯈ꯭ꯔꯕ ꯏꯌꯥꯁꯤꯗ ꯃꯥꯅ ꯌꯥꯗꯕ꯫ ꯑꯦ, ꯁꯥꯎꯅꯨ, ꯁꯥꯎꯅꯨ꯫ ꯏꯌꯥꯁꯤꯗꯤꯀꯣ ꯃꯔꯥ ꯌꯥꯖꯔꯛꯀꯅꯤ꯫" ꯂꯥꯛꯄꯅ, "ꯌꯥꯗꯦꯗ ꯏꯄꯜ, ꯐꯅꯗꯤ ꯀꯨꯏꯔꯦ ꯑꯩꯅ ꯃꯉꯣꯟꯗ ꯍꯥꯏꯔꯤꯁꯦ꯫" "ꯑꯣ, ꯑꯗꯨꯕꯨꯗꯤ ꯏꯆꯥꯅꯨꯄꯤꯗꯣ ꯃꯆꯤꯟ ꯈꯔ ꯀꯟꯕꯅꯤ, ꯑꯗꯨꯅ ꯑꯣꯏꯔꯝ ꯇꯥꯏ꯫ ꯑꯗꯣ ꯏꯄꯜꯅ ꯌꯥꯔꯤ, ꯆꯥꯅꯕ ꯌꯦꯟ ꯑꯉꯧꯕꯗꯣ ꯈꯔ ꯀꯧꯅꯤ ꯅꯣꯏꯕꯣ꯫ ꯌꯥꯎꯗ꯭ꯔꯦꯕ꯫ ꯃꯍꯤ ꯈꯤꯇꯪ ꯇꯧꯕꯁꯤꯗꯤ ꯄꯥꯡꯕ ꯋꯥꯠꯂꯦꯕ꯫" "ꯍꯣꯏ, ꯍꯣꯏ, ꯏꯄꯜ, ꯅꯆꯥ ꯀꯧꯖꯒꯦ꯫ ꯏꯄꯜꯅ ꯄꯦꯟꯗ꯭ꯔꯤꯐꯥꯎ ꯑꯗꯨꯝ ꯊꯛꯄꯤꯌꯣ꯫ ꯏꯄꯜꯒꯤ ꯁꯦꯜ ꯆꯤꯟꯕ ꯂꯩꯔꯁꯨ ꯅꯆꯥꯗ ꯑꯗꯨꯝ ꯍꯥꯏꯕꯤꯔꯣ, ꯏꯄꯜ꯫" ꯑꯁꯨꯝꯅ ꯅꯨꯃꯤꯠꯁꯤꯃꯁꯨ ꯍꯧꯈ꯭ꯔꯦ꯫ ꯊꯔꯣ ꯁꯨꯃꯥꯡ ꯃꯆꯤꯗ ꯐꯤ ꯁꯨꯔꯤꯕꯗꯨ ꯃꯗꯨꯗ ꯃꯄꯥ ꯊꯣꯛꯂꯛꯄ ꯎꯕꯗ ꯉꯥꯡꯂꯛꯏ, "ꯄꯥꯕ, ꯅꯪ ꯑꯃꯨꯛ ꯀꯗꯥꯏꯗ ꯆꯠꯇꯣꯏꯅꯣ? ꯍꯥꯟꯅꯗꯒꯤ ꯌꯥꯝꯅ ꯍꯣꯡꯉꯦꯀꯣ꯫ ꯄꯥꯈꯪ ꯃꯆꯥ ꯁꯥꯗꯅ ꯊꯦꯡꯅ ꯊꯦꯡꯅꯒ ꯍꯤꯗꯥꯛꯀ ꯉꯥꯎꯔ ꯍꯜꯂꯛꯑꯗꯅ꯫ ꯑꯗꯨꯝꯅ ꯍꯣꯔꯦꯟꯒ ꯇꯧꯔꯗꯤ ꯆꯥꯛꯀ ꯑꯝꯇ ꯄꯤꯖꯔꯣꯏꯗꯕꯅꯤ꯫ ꯆꯥꯛꯀ ꯑꯝꯇ ꯍꯥꯞꯂꯣꯏꯀꯣ ꯑꯩꯗꯤ꯫" "ꯏꯆꯥꯅꯤꯅ ꯏꯃꯥꯗꯒꯤ ꯈꯔ ꯍꯦꯜꯂꯤ꯫ ꯑꯣ, ꯅꯔꯟꯅ ꯊꯛꯄ꯭ꯔꯣ?" "ꯊꯕꯛ ꯁꯨꯕꯁꯨ ꯅꯠꯇꯕ ꯄꯥꯕꯅ ꯑꯉꯥꯡ ꯃꯆꯥ ꯁꯥꯗꯅ ꯃꯤꯒꯤ ꯄꯥꯈꯪꯁꯤꯡꯒ ꯌꯨꯔꯦꯝ ꯊꯛꯂꯤꯗꯣ ꯆꯈꯥꯎꯗꯣ ꯕꯔꯥ ꯕꯔꯥ ꯃꯔꯥꯏꯅ ꯄꯠꯆꯅꯤ꯫ ꯑꯗꯨꯒ ꯆꯣꯞꯆꯔꯅꯤ ꯃꯤꯌꯥꯝ ꯃꯥꯡꯗ꯫ ꯑꯩꯗꯤ ꯍꯥꯏꯕꯤꯍꯧꯔꯤꯁꯤꯅꯤꯀꯣ꯫" ꯕꯣꯔꯥꯖꯥꯎ ꯃꯆꯥꯅꯨꯄꯤꯅ ꯉꯥꯡꯂꯤꯕꯗꯨ ꯈꯨꯝꯗ ꯃꯥꯅ ꯊꯣꯛꯄ ꯑꯃ ꯃꯨꯔꯨꯝ ꯃꯨꯔꯨꯝ ꯁꯣꯟꯗꯨꯅ ꯊꯣꯛꯈ꯭ꯔꯦ꯫ ꯕꯣꯔꯥꯖꯥꯎꯁꯨ ꯂꯥꯛꯄꯗꯒꯤ ꯁꯦꯜ ꯀꯌꯥ ꯑꯃ ꯂꯧꯗꯨꯅ ꯖ꯭ꯋꯥꯔꯗ ꯊꯥꯗꯣꯛꯂꯤ꯫ ꯍꯤꯗꯥꯛꯁꯨ ꯄꯨꯟ ꯄꯨꯟꯗꯨꯅ ꯊꯛꯂꯤ꯫ ꯊꯔꯣ ꯃꯄꯥ ꯆꯠꯈꯤꯕ ꯌꯦꯡꯂꯒ, "ꯏꯃꯥꯅꯦꯅ ꯑꯃ ꯂꯩꯔꯤꯁꯤꯅ ꯃꯋꯥꯁꯦ ꯄꯥꯟꯅꯒꯦ ꯍꯥꯏꯗꯤ ꯂꯩꯇꯦꯕ꯫ ꯉꯟꯕꯗꯒꯤ ꯊꯣꯛꯈꯤꯕꯗꯨꯅ ꯅꯨꯃꯤꯠ ꯇꯥꯔꯀꯥꯟꯗꯅꯦꯕ ꯍꯜꯂꯛꯇꯣꯏꯁꯦ꯫ ꯁꯛꯁꯤꯡꯁꯦ ꯎꯕꯗ ꯄꯦꯜꯂꯕꯅꯦ ꯑꯩꯗꯤ꯫ ꯇꯥꯆꯧ ꯈꯪꯉꯤ, ꯀꯩꯝꯇ ꯉꯥꯡꯉꯣꯏ꯫ ꯃꯥꯅ ꯊꯣꯛꯄ ꯑꯃ ꯑꯗꯨꯝ ꯇꯨꯃꯤꯟ ꯂꯩꯅꯦꯕ꯫ ꯑꯩꯅ ꯐꯅꯕꯁꯨ ꯉꯥꯡꯕ ꯋꯥꯈꯩ ꯂꯧꯁꯨ ꯂꯧꯕꯤꯗꯕ, ꯂꯩꯁꯥꯕꯤ ꯆꯤꯡꯒꯟꯕꯤꯁꯨ ꯇꯥꯕ꯫ ꯑꯩꯗꯤ ꯍꯥꯏꯔꯤꯁꯤꯅꯤꯀꯣ, ꯐꯨꯔꯤꯠꯁꯦ ꯑꯣꯟꯊꯣꯛꯅ ꯃꯣꯠꯈ꯭ꯔꯦ ꯇꯧꯔꯤꯁꯦ, ꯂꯤꯛꯀꯤ ꯂꯤꯛ ꯉꯥꯛꯇ꯫ ꯑꯋꯣꯏꯕ ꯇꯨꯀꯠꯆꯕ ꯑꯃ ꯌꯥꯎꯏ ꯑꯩꯗꯤ꯫ ꯑꯁꯨꯝꯅ ꯉꯥꯡ ꯉꯥꯡꯗꯨꯅ ꯐꯤ ꯁꯨꯔꯤꯕꯗꯨ ꯂꯣꯏꯁꯤꯜꯂꯤ꯫ ꯅꯨꯡꯊꯤꯜꯒꯤ ꯃꯇꯝꯅꯤ꯫ ꯍꯥꯟꯅꯒꯤ ꯃꯇꯧꯒꯨꯝ ꯅꯨꯄꯤ ꯑꯍꯨꯝꯗꯨ ꯂꯨꯛꯃꯥꯏ ꯄꯥꯟꯕꯤꯗꯒꯤ ꯅꯨꯃꯤꯗꯥꯡꯒꯤ ꯍꯦꯟꯖꯥꯡ ꯅꯥꯄꯤ ꯂꯩꯔꯨꯗꯨꯅ ꯂꯝꯕꯤꯗ ꯂꯥꯛꯂꯤ ꯂꯦꯝꯕꯤꯅ꯫ "ꯃꯤꯗꯤ ꯈꯦꯆ꯭ꯔꯤꯒ ꯄꯤ ꯍꯥꯏꯅ ꯄꯥꯎꯒ ꯌꯥꯝ ꯇꯥꯏꯗ꯫" ꯊꯦꯝꯕꯤꯅ, "ꯑꯗꯨꯅꯦ ꯍꯥꯏꯁꯦ, ꯑꯩꯈꯣꯏꯗꯅ ꯇꯥ ꯄꯥꯔꯤꯒꯤ ꯋꯥ ꯄꯟꯕꯗ ꯁꯥꯎꯖꯤꯟꯅꯗꯅꯒ꯫ ꯑꯁ, ꯌꯥꯔꯤꯕ ꯅꯣꯏꯁꯨ? ꯑꯩꯒꯤ ꯋꯥ ꯅꯠꯇ꯭ꯔꯗꯤ ꯉꯥꯡꯅꯅꯕ ꯑꯝꯇ ꯂꯩꯔꯝꯃꯔꯣꯏ꯫" ꯊꯦꯝꯕꯤꯅ, "ꯑꯁ, ꯃꯁꯤꯒꯤ ꯂꯥꯛꯄ ꯍꯥꯏꯕ ꯅꯨꯄꯥꯁꯦ ꯑꯃꯨꯛ ꯂꯩꯔꯝꯃꯦꯅꯦ ꯇꯧꯔꯤꯁꯦ꯫" ꯊꯔꯣꯅ, "ꯑꯁ, ꯑꯋꯣꯏꯕ, ꯑꯩꯗꯤ ꯄꯦꯜꯂꯕꯅꯦ꯫ ꯃꯁꯤ ꯅꯨꯄꯥꯁꯦ ꯁꯨꯛꯍꯩ ꯍꯩꯅꯗꯦ ꯑꯩꯗꯤ꯫ ꯃꯁꯛ ꯁꯛꯇꯥꯁꯤꯒ ꯁꯨꯛꯌꯦꯡ ꯌꯦꯡꯅꯤꯡꯗꯦꯍꯦ ꯑꯩꯗꯤ꯫" ꯂꯦꯝꯕꯤꯅ, "ꯃꯤ ꯃꯁꯛꯇꯤ ꯐꯖꯔꯤꯁꯤꯗꯤ, ꯋꯥꯡ ꯆꯥꯎꯔꯒ ꯀꯨꯆꯨꯒ ꯉꯧꯔꯒ꯫ ꯑꯣ, ꯐꯖꯔꯗꯤ ꯅꯪ ꯍꯦꯛ ꯀꯣꯏꯌꯨ ꯀꯩꯅꯣ꯫ ꯀꯩꯅꯣ ꯈꯪꯗꯦꯃꯤ꯫" "ꯐꯥꯒꯤ ꯇꯧꯅꯤꯁꯦ꯫ ꯉꯁꯤꯗꯤ ꯊꯔꯣ, ꯅꯪꯅ ꯐꯖꯅ ꯉꯥꯡꯂꯝꯃꯨ, ꯑꯃꯨꯛ ꯍꯟꯅ ꯁꯨꯛꯍꯦꯟ ꯍꯦꯛ ꯌꯦꯠꯂꯛꯇꯅꯕ꯫" ꯊꯦꯝꯕꯤꯅ, "ꯑꯗꯨꯅ ꯐꯔꯦ, ꯏꯇꯥ ꯂꯦꯝꯕꯤꯅ ꯍꯥꯏꯔꯤꯁꯤꯅ ꯐꯖꯅ ꯍꯥꯏꯔꯝꯃꯨ꯫" ꯃꯇꯥꯡꯗꯨꯗ ꯂꯥꯛꯄꯅ, "ꯊꯔꯣ, ꯋꯥꯔꯤ ꯑꯝꯇ ꯁꯥꯟꯅꯈꯤꯁꯤ꯫" ꯊꯔꯣ ꯃꯇꯥꯁꯤꯡꯗ ꯑꯣꯟꯁꯤꯟꯗꯨꯅ, "ꯅꯣꯏ ꯈꯔ ꯍꯥꯜꯂꯝꯃꯨ꯫" ꯊꯔꯣ ꯑꯁꯤ ꯍꯥꯏꯗꯨꯅ ꯂꯥꯛꯄꯗ ꯑꯣꯟꯁꯤꯟꯗꯨꯅ ꯈꯔ ꯀꯥꯛꯂꯞꯅ, "ꯀꯩ ꯂꯩꯔꯦ ꯇꯥ ꯂꯥꯛꯄ?" "ꯑꯩ ꯅꯪꯕꯨ ꯅꯨꯡꯁꯤ꯫ ꯅꯣꯏ ꯌꯨꯝꯗ ꯑꯍꯜ ꯂꯃꯟ ꯊꯥꯔꯛꯑꯒꯦ꯫" "ꯑꯦ, ꯀꯩꯒꯤ ꯊꯥꯔꯛꯇꯣꯏꯅꯣ ꯍꯥꯏꯁꯦ?" "ꯏꯕꯥꯅꯤ ꯂꯨꯍꯣꯡꯅꯕ ꯃꯇꯝ ꯂꯦꯞꯅꯕ꯫" "ꯀꯩꯅꯣ, ꯀꯩꯒꯤ ꯂꯦꯞꯇꯣꯏꯕ? ꯑꯩꯕꯨ ꯅꯉꯣꯟꯗ ꯑꯍꯜ ꯂꯃꯟ ꯊꯥꯔꯛꯑꯣ ꯀꯥꯏꯅ ꯍꯥꯏꯈ꯭ꯔꯕꯅꯦ?" "ꯍꯥꯏꯕ ꯍꯥꯏꯗꯕ ꯑꯩꯗꯤ ꯊꯥꯔꯛꯑꯅꯤ꯫ ꯅꯠꯇ꯭ꯔꯒ ꯆꯦꯟꯕ ꯄꯥꯝꯃꯤꯔꯣ ꯅꯪꯒꯤꯁꯦ?" "ꯌꯥꯝ ꯌꯦꯡꯅꯤꯡꯗꯦꯀꯣ ꯅꯁꯛꯇꯨꯒ꯫ ꯑꯩꯕꯨ ꯅꯪ ꯀꯔꯝ ꯀꯥꯟꯗ ꯀꯣꯏꯅꯈꯤꯒꯦ? ꯌꯥꯝꯅ ꯀꯥ ꯍꯦꯟꯖꯤꯜꯂꯛꯀꯅꯨ ꯇꯥ ꯂꯥꯛꯄ꯫ ꯅꯨꯄꯤꯅꯤ ꯀꯥꯏꯅ ꯎꯁꯤꯠꯇꯕ ꯇꯧꯅꯒꯨꯝꯁꯦ꯫ ꯌꯨꯝꯗ ꯃꯤ ꯊꯥꯔꯛꯀꯦ ꯀꯥꯏ꯫ ꯅꯪ ꯆꯣꯞꯅꯤꯡꯉꯗꯤ ꯊꯥꯔꯛꯑꯣ, ꯁꯨꯝꯁꯦ ꯁꯦꯠꯂ ꯇꯥꯜꯂꯛꯀꯦ꯫ ꯅꯁꯛ ꯁꯛꯇꯥꯗꯨꯒ ꯀꯔꯤ ꯊꯣꯛꯑꯦꯅ ꯇꯧꯖꯔꯤꯅꯣ? ꯑꯗꯨꯒ ꯃꯇꯨꯡ ꯃꯅꯥꯎ ꯆꯒꯠ ꯆꯒꯠ ꯇꯧꯔꯛꯀꯅꯨ꯫ ꯂꯩꯀꯥꯏ ꯄꯥꯜꯂꯤꯅꯤ꯫ ꯑꯗꯨꯒꯤꯁꯨ ꯃꯊꯛꯇ ꯑꯩꯒꯤ ꯈꯪꯅꯕ ꯃꯤ ꯂꯩꯔꯦ ꯈꯪꯉꯕ?" "ꯀꯅꯥ?" "ꯀꯩꯗꯧꯒꯦ ꯍꯥꯏꯅꯣ ꯑꯗꯨ ꯈꯪꯉꯒ? ꯁꯦ, ꯑꯩ ꯆꯠꯂꯒꯦ꯫ ꯃꯤꯅ ꯑꯃꯨꯛ ꯂꯥꯟꯅ ꯂꯧꯈꯤꯅꯤ꯫" "ꯆꯠꯄ ꯌꯥꯔꯣꯏ꯫" ꯑꯁꯨꯝꯅ ꯍꯥꯏꯗꯨꯅ ꯂꯥꯛꯄ ꯃꯃꯥꯡꯗ ꯊꯠꯆꯤꯜꯂꯤ, ꯑꯗꯨꯒ, "ꯅꯪꯅ ꯌꯥꯕ ꯌꯥꯗꯕ ꯅꯣꯏ ꯅꯄꯥꯗꯣ ꯑꯗꯨꯅ ꯅꯪꯕꯨ ꯑꯩꯉꯣꯟꯗ ꯁꯤꯟꯅꯔꯅꯤ ꯍꯥꯏꯅ ꯁꯦꯜ ꯀꯌꯥ ꯑꯃ ꯂꯧꯈ꯭ꯔꯕꯅꯤ꯫ ꯑꯗꯨꯅ ꯑꯍꯜ ꯊꯥꯔꯛꯂꯒ ꯋꯥ ꯂꯦꯞꯅꯕ ꯇꯥꯕꯅꯤ꯫ ꯃꯁꯤꯗ ꯌꯥꯗ꯭ꯔꯒ ꯐꯥꯅꯤ꯫ ꯈꯪꯉꯕ? ꯐꯥꯗꯣꯏꯕ꯫" ꯊꯔꯣ ꯁꯥꯎꯅ ꯂꯥꯛꯄꯒꯤ ꯃꯃꯥꯏꯗ ꯈꯨꯄꯥꯛꯅ ꯀꯟꯅ ꯊꯥꯖꯤꯜꯂꯤ꯫ "ꯈꯪꯕ꯭ꯔꯥ? ꯃꯤ ꯌꯥꯝ ꯎꯁꯤꯠꯇꯕ ꯇꯧꯒꯅꯨ, ꯈꯪꯉꯕ? ꯑꯩꯁꯦ ꯀꯩ ꯑꯣꯏꯅ ꯎꯒꯦ? ꯍꯟꯗꯣꯛꯑꯣ, ꯅꯁꯛꯇꯣ ꯌꯦꯡꯅꯤꯡꯗꯦ꯫ ꯁꯅꯥꯕꯨꯁꯤꯅ ꯊꯣꯝꯃꯛꯀꯅꯤ ꯅꯪ꯫" ꯊꯔꯣ ꯁꯥꯎꯅ ꯑꯁꯨꯝꯅ ꯍꯥꯏꯗꯨꯅ ꯊꯩꯗꯣꯛꯇꯨꯅ ꯆꯠꯈ꯭ꯔꯦ꯫ ꯒꯝ ꯒꯝ ꯆꯠꯈ꯭ꯔꯦ꯫ ꯃꯇꯥ ꯑꯅꯤꯗꯨ ꯀꯔꯤ ꯇꯧꯔꯕꯅꯣ ꯍꯥꯏꯅ ꯀꯧ ꯀꯧꯗꯨꯅ ꯇꯥꯟꯅꯈ꯭ꯔꯦ꯫ ꯂꯥꯛꯄ ꯁꯥꯎꯅ ꯇꯨꯃꯤꯟ ꯂꯦꯞꯇꯨꯅ ꯁꯤꯡꯅꯗꯨꯅ ꯂꯩꯍꯧꯏ꯫ ꯊꯔꯣ ꯁꯥꯎꯅ ꯏꯃꯨꯡ ꯃꯅꯨꯡ ꯋꯥꯏ ꯇꯥꯁꯤꯜꯂꯤ꯫ ꯃꯇꯥꯡꯗꯨꯗ ꯕꯣꯔꯣꯖꯥꯎ ꯍꯤꯗꯥꯛ ꯉꯥꯎꯗꯨꯅ ꯍꯥꯏ ꯍꯥꯏꯗꯨꯅ ꯂꯥꯛꯏ꯫ "ꯅꯨꯡꯉꯥꯏꯔꯦ꯫ ꯑꯣ, ꯅꯨꯡꯉꯥꯏꯔꯦ꯫ ꯁꯤ ꯃꯉꯥꯏ꯫ ꯁꯤꯗꯒꯤ ꯍꯦꯟꯅ ꯅꯨꯡꯉꯥꯏꯕ ꯑꯃ ꯂꯩꯔꯝꯒꯗ꯭ꯔꯣ? ꯍꯥ? ꯀꯣꯏꯅ ꯃꯐꯝ ꯃꯐꯝ ꯆꯠꯂꯒ ꯊꯤꯕ ꯃꯇꯝꯗ ꯁꯨꯛꯐꯪ ꯍꯦꯛ ꯐꯪꯂꯔꯣꯏ꯫ ꯑꯃꯥꯡꯁꯪꯗ ꯊꯤꯔꯁꯨ ꯐꯪꯂꯔꯣꯏ꯫ ꯏꯕꯦꯜꯂꯩꯒꯤ ꯍꯤꯗꯥꯛ ꯌꯣꯟꯐꯝꯗ ꯊꯤꯔꯁꯨ ꯐꯪꯂꯔꯣꯏ꯫ ꯑꯣ, ꯐꯪꯂꯔꯣꯏ ꯍꯥꯏꯔꯤꯁꯤꯅꯦ꯫ ꯏꯆꯥ ꯅꯨꯄꯤ ꯃꯁꯛ ꯐꯖꯕꯤ ꯄꯣꯛꯄꯒꯁꯦ ꯀꯥꯟꯅꯈ꯭ꯔꯕꯖꯥꯠꯅꯤ꯫ ꯁꯤ ꯌꯦꯡꯉꯣ, ꯑꯩꯒꯤ ꯅꯣꯡꯃꯒꯤ ꯍꯤꯗꯥꯛ ꯊꯛꯄꯒꯤ ꯁꯦꯜꯁꯨ ꯋꯥꯠꯇ꯭ꯔꯦ꯫ ꯑꯃꯗ ꯐꯪꯉꯤ ꯏꯀꯨꯕꯣꯛ, ꯏꯀꯨꯕꯣꯛ꯫ ꯑꯩꯕꯨ ꯌꯥꯗꯦ꯫ ꯃꯁꯤꯗꯩꯁꯤꯗ ꯍꯦꯛꯇ ꯄꯥꯛꯊꯅ ꯖꯣꯏ, ꯖꯣꯏ, ꯖꯣꯏ ꯍꯥꯏꯅ꯫ ꯅꯨꯡꯉꯥꯏꯔꯦ꯫ ꯁꯤ ꯃꯉꯥꯏ ꯏꯆꯥ ꯄꯣꯛꯄꯒꯤ ꯃꯍꯩ ꯌꯥꯜꯂꯦ꯫ ꯏꯁꯩꯕꯨ ꯁꯛꯇꯣꯛꯀꯦ꯫ ꯅꯨꯡꯉꯥꯏꯔꯦ, ꯑꯣ ꯅꯨꯡꯉꯥꯏꯔꯦ, ꯍꯔꯥꯎꯔꯦ, ꯑꯣ ꯍꯔꯥꯎꯔꯦ꯫ ꯁꯤꯗꯒꯤ ꯍꯦꯟꯅ ꯅꯨꯡꯉꯥꯏꯕ, ꯁꯤꯗꯒꯤ ꯍꯦꯟꯅ ꯅꯨꯡꯉꯥꯏꯕ ꯂꯩꯕꯔꯥ? ꯂꯩꯕꯅꯤꯗ꯫ ꯊꯔꯣ ꯃꯈ꯭ꯋꯥꯡ ꯃꯦꯠꯂꯒ ꯃꯄꯥꯗ ꯁꯥꯎꯅ ꯌꯦꯡꯂ ꯂꯩꯔꯝꯕꯗꯨ ꯎꯕꯗ ꯕꯣꯔꯣꯖꯥꯎ ꯏꯁꯩꯒ ꯆꯞ ꯂꯦꯞꯄꯤ꯫ ꯑꯗꯨꯒ ꯍꯥꯏꯔꯤ ꯍꯥꯏꯔꯤ, "ꯅꯤꯁꯥꯒ ꯍꯜꯂꯦ ꯁꯤꯗꯤ꯫ ꯑꯣ, ꯏꯄꯥꯒꯤ ꯏꯕꯦꯝꯃꯧ, ꯊꯔꯣ, ꯀꯩꯗꯧꯔꯤꯅꯣ ꯑꯗꯨꯛ ꯁꯥꯎꯅ ꯈ꯭ꯋꯥꯡ ꯃꯦꯠꯂ ꯂꯩꯔꯝꯃꯤꯁꯤꯕꯣ? ꯏꯆꯥꯕꯨ ꯏꯄꯥ ꯉꯥꯏꯔꯝꯂꯤꯔꯣ?" "ꯄꯥꯕ, ꯅꯪ ꯍꯤꯗꯥꯛ ꯀꯅꯥꯒ ꯊꯛꯂꯒ ꯂꯥꯛꯏꯅꯣ?" ꯀꯗꯥꯏꯗꯒꯤ ꯁꯦꯜꯅꯣ? ꯀꯅꯥꯅ ꯄꯤꯔꯛꯏꯕ? ꯍꯩ, ꯀꯩꯅꯣꯅꯦ? ꯁꯤꯗꯤ ꯑꯩꯒꯤ ꯄꯩꯁꯥꯗꯩ ꯉꯥꯎꯖꯕꯅꯤꯅꯦ꯫ ꯑꯩ ꯅꯪꯉꯣꯟꯗꯒꯤ ꯁꯦꯜꯒ ꯀꯨꯏꯔꯦꯀꯣ ꯂꯧꯗꯕ꯫ ꯅꯣꯏꯕꯨ ꯄꯤꯛꯂꯤꯉꯩꯗ ꯊꯥꯛꯂꯛꯄꯗꯨꯁꯨ ꯋꯥꯅ ꯁꯦꯜ ꯇꯥꯜꯂꯒ ꯑꯗꯨꯒꯤ ꯃꯍꯩ ꯑꯣꯏꯅ꯫ ꯋꯥꯗꯨ ꯍꯥꯏꯕ ꯂꯣꯏꯗꯦ ꯊꯔꯣ ꯁꯥꯎꯅ ꯈꯔ ꯅꯨꯡꯉꯥꯏꯇ꯫ ꯑꯗꯨꯒꯤ ꯃꯍꯩ ꯑꯣꯏꯅ ꯅꯆꯥꯕꯨ ꯅꯪꯒꯤ ꯖ꯭ꯋꯥꯔ ꯑꯃꯗꯤ ꯍꯤꯗꯥꯛ ꯊꯛꯅꯕꯒꯤꯗꯃꯛ ꯉꯔꯥꯡꯒꯤ ꯉꯥꯈꯥꯁꯤꯡꯗꯒꯤ ꯁꯦꯜ ꯂꯧꯊꯣꯛꯄ꯫ ꯅꯪꯕꯨ ꯀꯔꯝꯕ ꯃꯄꯥꯅꯣ? ꯍꯥ? ꯀꯔꯝꯕ ꯃꯄꯥꯅꯣꯕ? ꯑꯁꯨꯛ ꯀꯨꯏꯅ ꯑꯩꯅ ꯄꯥꯡꯒꯜ ꯃꯄꯨꯡ ꯐꯥꯔꯛꯄꯗꯒꯤ ꯑꯩꯅ ꯏꯃꯨꯡꯒꯤ ꯄꯨꯝꯅꯃꯛ ꯂꯣꯏꯅ ꯍꯣꯠꯅꯕ ꯅꯠꯇ꯭ꯔꯣ? ꯑꯦ, ꯌꯦꯡꯅꯤꯡꯗꯦ, ꯀꯞꯀꯅꯨ꯫ ꯉꯁꯤ ꯄꯥꯕꯅ ꯊꯛꯂꯛꯂꯤꯕ ꯍꯤꯗꯥꯛꯇꯨꯒꯤ ꯁꯦꯜꯁꯤꯡꯗꯣ ꯀꯥꯏꯗꯒꯤꯅꯣ? ꯑꯩꯒꯤꯅꯤꯍꯦ ꯁꯤꯗꯤ, ꯑꯩꯒꯤ ꯍꯨꯃꯥꯡ ꯃꯃꯜ ꯑꯁꯦꯡꯕ꯫ ꯁꯦꯡꯕꯕꯨ ꯁꯦꯡꯇ꯭ꯔꯦꯛ ꯍꯦꯛ ꯁꯦꯡꯉꯤ꯫ ꯄꯥꯕ, ꯅꯪꯗꯤ ꯑꯗꯨꯅ ꯍꯦꯟꯅ ꯄꯛꯆꯩ꯫ ꯌꯥꯝ ꯄꯛꯆꯩ꯫ ꯅꯆꯥꯁꯤꯡꯕꯨ ꯃꯤꯅ ꯀꯩꯁꯨ ꯂꯩꯇ ꯈꯜꯍꯟꯕ꯫ ꯃꯁꯤ ꯄꯨꯝꯅꯃꯛꯁꯦ ꯅꯪꯅꯅꯤ, ꯅꯪꯅ꯫ ꯅꯪꯅ ꯊꯕꯛ ꯁꯨꯅꯤꯡꯗꯕ, ꯑꯔꯦꯝꯕ ꯄꯥꯝꯕꯒꯤ꯫ ꯅꯣꯏ ꯆꯥꯎꯔꯦ ꯀꯩꯅꯣ? ꯍꯧꯖꯤꯛꯇꯤ ꯑꯩꯈꯣꯏ ꯅꯨꯡꯉꯥꯏ ꯌꯥꯔꯦ꯫ ꯅꯣꯏ ꯆꯥꯎꯅꯕ ꯌꯣꯛꯂꯛꯏꯁꯦ ꯊꯥꯊꯥꯔꯣ, ꯍꯥ? ꯑꯁꯨꯛ ꯋꯥꯈꯜ ꯌꯥꯎꯗꯕ꯫ ꯑꯗꯨ ꯑꯣꯏꯔꯕꯗꯤ ꯄꯥꯕ, ꯅꯆꯥ ꯅꯤꯉꯣꯜꯕꯨ ꯆꯥꯎꯅꯕ ꯌꯣꯛꯄꯤꯔꯛꯄꯒꯤ ꯃꯍꯩ ꯑꯣꯏꯅ ꯄꯤꯛꯂꯤꯉꯩ ꯄꯥꯕ ꯑꯩꯈꯣꯏꯅ ꯅꯆꯥ ꯑꯩꯈꯣꯏꯕꯨ ꯒ꯭ꯌꯥꯟ ꯇꯥꯅꯕ ꯋꯥꯔꯛꯄ ꯑꯗꯨꯝꯅ ꯅꯆꯥ ꯅꯤꯉꯣꯜ ꯃꯁꯛ ꯐꯖꯕꯤ, ꯃꯆꯤꯟ ꯀꯟꯕꯤ ꯊꯔꯣ ꯑꯩꯅ ꯃꯁꯤꯒꯤ ꯁꯝꯕꯜꯗ ꯌꯨꯡꯂꯤꯕ ꯆꯩ ꯑꯁꯤꯅ ꯋꯥꯔꯛꯆꯕ ꯇꯥꯔꯦꯗꯅ꯫ ꯑꯗꯨꯅ ꯋꯥꯔꯧꯅꯒꯨꯝꯁꯤ꯫ ꯏꯄꯥ ꯑꯣꯏꯔꯁꯨ ꯑꯁꯨꯛ ꯐꯠꯇꯕꯁꯤꯕꯨ ꯐꯨꯊꯕ ꯇꯥꯔꯦꯗꯅ꯫ ꯍꯦ, ꯇꯧꯅꯨꯀꯣ꯫ ꯑꯗꯨꯝꯅ ꯇꯧꯅꯨ, ꯅꯨꯄꯤ ꯃꯆꯥ꯫ ꯑꯩ ꯆꯦꯜꯍꯧꯕꯅ ꯐꯔꯅꯤ ꯁꯤꯗꯤ꯫ ꯑꯁꯨꯝꯅ ꯍꯥꯏꯗꯨꯅ ꯕꯣꯔꯖꯥꯎ ꯆꯦꯟꯒꯦ ꯇꯧꯏ꯫ ꯍꯤꯗꯥꯛ ꯉꯥꯎꯕ ꯍꯦꯟꯃꯟꯕꯅ ꯀꯟꯅ ꯆꯦꯟꯕꯁꯨ ꯉꯝꯗ꯭ꯔꯦ꯫ ꯊꯔꯣ ꯁꯥꯎꯅ ꯁꯝꯕꯜꯒꯤ ꯋꯥꯗꯨ ꯐꯨꯛꯇꯨꯅ ꯃꯄꯥꯕꯨ ꯐꯨꯊꯕ ꯍꯧꯏ꯫ ꯈꯪꯕ꯭ꯔꯥꯗꯣ? ꯄꯥꯕ ꯑꯣꯏꯔꯁꯨ ꯑꯗꯨꯛ ꯋꯥꯈꯜ ꯌꯥꯎꯗꯕ꯫ ꯑꯗꯨ ꯑꯣꯏꯔꯗꯤ ꯒ꯭ꯌꯥꯟ ꯇꯥꯅꯕ ꯅꯆꯥ ꯅꯤꯉꯣꯜ ꯑꯩꯅ ꯋꯥꯔꯛꯄ ꯇꯥꯔꯦꯗꯅ꯫ ꯈꯪꯕ꯭ꯔꯥꯗꯣ? ꯅꯪ ꯐꯔꯝꯃꯅꯤ꯫ ꯕꯣꯔꯖꯥꯎ ꯀꯞꯂꯒ ꯃꯥꯒꯤ ꯅꯨꯄꯤꯕꯨ ꯀꯧꯏ꯫ ꯑꯣ, ꯇꯥꯊꯣꯠꯄꯤ! ꯍꯥꯏ, ꯍꯥꯏ, ꯇꯥꯊꯣꯠꯄꯤ, ꯃꯁꯤꯒꯤ ꯅꯨꯄꯤꯁꯤꯁꯨ ꯀꯔꯣꯝꯗ ꯆꯠꯈ꯭ꯔꯕꯅꯣꯅꯦ? ꯑꯩ ꯅꯪꯕꯨ ꯇꯥꯊꯣꯠ! ꯍꯥꯏ, ꯇꯥꯊꯣꯠꯇꯅ ꯂꯩꯔꯕ꯭ꯔꯣ? ꯅꯆꯥꯅꯨꯄꯤ ꯃꯆꯤꯟ ꯀꯟꯕꯤ ꯑꯐꯥꯎꯕꯤꯁꯤꯅ ꯑꯩꯕꯨ ꯐꯨꯔꯤꯁꯤ꯫ ꯅꯪꯕꯨ ꯑꯃꯨꯛꯇ ꯈꯥꯝꯃꯨ ꯂꯥꯎꯅꯦ꯫ ꯑꯩꯕꯨ ꯁꯤꯕ ꯇꯥꯔꯦꯅꯦ꯫ ꯑꯁ, ꯈꯨꯠꯁꯤꯁꯨ ꯍꯟꯕ ꯉꯝꯗ꯭ꯔꯦ꯫ ꯇꯥꯊꯣꯠꯄꯤ ꯊꯣꯛꯂꯛꯇꯨꯅ ꯈꯥꯝꯒꯦ ꯍꯥꯏꯅ ꯇꯧꯏ꯫ ꯃꯗꯨꯗ ꯊꯔꯣꯅ, "ꯏꯃꯥ, ꯅꯋꯥꯁꯦ ꯈꯥꯝꯕꯗ ꯏꯃꯥꯁꯨ ꯌꯥꯎꯔꯦ꯫ ꯅꯋꯥꯁꯦ ꯈꯔ ꯍꯦꯟꯃꯜꯂꯦ꯫ ꯏꯃꯥꯅ ꯋꯥꯔꯛꯄ꯭ꯔꯥ ꯍꯥꯏꯁꯨ ꯋꯥꯔꯛꯇ꯭ꯔꯕꯅꯤꯅ ꯑꯩꯅ ꯋꯥꯔꯛꯄ ꯇꯥꯔꯦꯗꯅ꯫" "ꯅꯨꯄꯤ ꯅꯪꯕꯨ ꯌꯦꯡꯗꯅ ꯂꯩꯔꯅꯨꯅꯦ꯫" "ꯃꯣꯏ ꯄꯥꯕꯨꯡ, ꯌꯦꯡꯕ ꯅꯠꯇ ꯎꯄꯥꯏ ꯀꯔꯤꯝ ꯂꯩꯇꯦ꯫ ꯑꯩꯅ ꯍꯦꯛ ꯈꯥꯝꯂꯨꯕꯗ ꯑꯩꯕꯨꯁꯨ ꯌꯥꯎꯔꯛꯇꯧꯔꯤꯕꯅꯤ꯫ ꯑꯗꯨꯅ ꯑꯩ ꯌꯦꯡꯕ ꯉꯝꯗ꯭ꯔꯦ, ꯆꯪꯂꯦꯀꯣ꯫" ꯊꯔꯣ ꯃꯄꯥꯕꯨ ꯊꯧꯔꯤ ꯑꯃ ꯄꯨꯊꯣꯔꯛꯇꯨꯅ ꯄꯨꯟꯗꯨꯅ ꯊꯝꯂꯒ ꯆꯪꯈ꯭ꯔꯦ꯫ "ꯏꯆꯥ ꯇꯣꯝꯕꯤ, ꯑꯣ, ꯏꯄꯥꯒꯤ ꯊꯔꯣ, ꯏꯄꯥ ꯂꯥꯜꯂꯦ, ꯑꯃꯨꯛꯇ ꯊꯥꯗꯣꯛꯎ ꯂꯥꯎꯅꯦ꯫" ꯊꯔꯣ ꯇꯥꯁꯤꯟꯅꯗ ꯆꯪꯈ꯭ꯔꯦ꯫ ꯅꯨꯃꯤꯠ ꯑꯁꯤꯗꯒꯤ ꯍꯧꯅ ꯕꯣꯔꯖꯥꯎ ꯃꯆꯥꯅꯨꯄꯤꯅ ꯐꯨꯕꯗꯒꯤ ꯒ꯭ꯌꯥꯟ ꯇꯥꯈ꯭ꯔꯦ꯫ ꯊꯕꯛ ꯁꯨꯕ ꯅꯣꯝꯕ ꯆꯠꯇꯨꯅ ꯏꯃꯨꯡ ꯃꯅꯨꯡꯕꯨ ꯏꯖꯠ ꯂꯩꯅ ꯄꯥꯟꯈꯤꯔꯝꯃꯤ꯫ ꯑꯗꯨꯒ ꯃꯥꯅ ꯒ꯭ꯌꯥꯟ ꯇꯥꯔꯕꯅꯤꯅ ꯃꯥꯒꯤ ꯅꯨꯄꯤ ꯇꯥꯊꯣꯠꯄꯨꯁꯨ ꯂꯩꯀꯥꯏ ꯀꯣꯏꯍꯟꯈꯤꯗ꯭ꯔꯦ꯫ ꯐꯖꯅ ꯋꯥꯔꯛ ꯋꯥꯇꯦꯝꯗꯨꯅ ꯄꯥꯟꯈ꯭ꯔꯦ꯫ ꯑꯗꯨꯒ ꯊꯔꯣꯒꯤ ꯃꯕꯨꯡꯕꯨꯁꯨ ꯅꯨꯄꯤ ꯆꯦꯜꯂꯛꯇꯨꯅ ꯂꯨꯍꯣꯡꯈ꯭ꯔꯕ ꯃꯇꯨꯡ, ꯊꯔꯣ ꯑꯃꯗꯤ ꯄꯥꯔꯤꯁꯨ ꯑꯋꯣꯡ ꯑꯋꯣꯟ ꯆꯥꯎꯅ ꯇꯝꯕꯤꯗꯨꯅ, ꯃꯤꯌꯥꯝ ꯈꯪꯅ ꯆꯥꯎꯅ ꯂꯨꯍꯣꯡꯗꯨꯅ ꯅꯨꯡꯉꯥꯏ ꯌꯥꯏꯐꯅ ꯄꯥꯟꯈꯤꯔꯝꯃꯤ꯫